ꯑꯦꯅꯥꯂꯥꯏꯁꯤꯁ ꯄ꯭ꯔꯣꯒ꯭ꯔꯥꯝꯗ ꯊꯣꯛꯆꯣꯝ ꯃꯉꯥꯡꯁꯥꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯅꯔꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎ ꯈꯔ ꯈꯟꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ, ꯃꯤꯡ ꯑꯣꯏꯅ ꯄꯟꯖꯔꯕꯗ ꯄꯥꯕꯨꯡ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ꯫ ꯑꯣꯖꯥꯕꯨ ꯇꯔꯥꯝꯅ ꯑꯣꯛꯆꯔꯤ ꯑꯣꯖꯥ꯫ ꯑꯣꯖꯥ, ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡ ꯊꯝꯕꯒꯤ ꯇꯥꯟꯖꯥꯗꯨ ꯂꯧꯖꯒꯦ꯫ ꯑꯍꯥꯟꯕꯗ ꯑꯩꯈꯣꯏ ꯄꯣꯛꯅꯐꯝꯗ ꯗꯣꯅꯔꯒꯤ ꯃꯈꯥꯗ ꯄꯥꯏꯈꯠꯂꯤꯕ ꯄ꯭ꯔꯣꯖꯦꯛꯁꯤꯡ ꯌꯦꯡꯁꯤꯟꯅꯕ ꯒꯕꯔꯅꯔꯅ ꯑꯣꯐꯤꯁꯤꯌꯦꯜꯁꯤꯡꯗ ꯈꯪꯍꯟꯈ꯭ꯔꯦ꯫ ꯃꯅꯣꯔꯃꯥ ꯂꯩꯈꯤꯗꯕ 21ꯁꯨꯕ ꯅꯤꯡꯁꯤꯡ ꯀꯨꯝꯑꯣꯟ ꯄꯥꯡꯊꯣꯛꯈ꯭ꯔꯦ꯫ ꯂꯩꯕꯥꯛꯀꯤ ꯐꯝꯅꯥꯏꯕꯁꯤꯡ ꯑꯁꯄꯥ ꯃꯄꯨꯡ ꯐꯥꯅ ꯃꯨꯊꯠꯅꯕ ꯄꯣꯂꯤꯁꯤ ꯄꯥꯏꯈꯠꯄꯤꯌꯨ ꯍꯥꯏꯅ ꯐꯨꯂꯦꯟꯗ꯭ꯔꯣ ꯀꯣꯟꯁꯝꯅ ꯐꯣꯡꯗꯣꯛꯈꯤꯕ ꯋꯥꯐꯝ, ꯑꯗꯨꯒ ꯑꯩꯈꯣꯏꯒꯤ ꯁꯉꯥꯏ ꯑꯦꯛꯁꯄ꯭ꯔꯦꯁꯇ ꯆꯍꯤ 75 ꯁꯨꯔꯕꯗꯤ ꯄꯣꯊꯥꯅꯕ ꯃꯣꯍꯟ ꯚꯒꯋꯠꯀꯤ ꯋꯥꯐꯝꯗ ꯑꯣꯄꯣꯖꯤꯁꯟꯅ PMꯗ ꯈꯨꯠ ꯊꯤꯡꯖꯤꯜꯂꯤ ꯍꯥꯏꯕ ꯋꯥꯐꯝꯅꯤ ꯑꯣꯖꯥ꯫ ꯑꯗꯨꯒ ꯅꯍꯥꯔꯣꯜꯒꯤ ꯊꯧꯗꯥꯡꯗ ꯃꯅꯤꯄꯨꯔꯗ ꯏꯪ ꯇꯞꯄ ꯍꯟꯖꯤꯜꯂꯛꯅꯕ ꯄꯥꯟꯗꯝꯗ ꯁꯦꯟꯇ꯭ꯔꯦꯜ ꯒꯚꯔꯟꯃꯦꯟꯠꯅ ꯀꯨꯀꯤ ꯑꯃꯗꯤ ꯃꯩꯇꯩ ꯄꯨꯟꯅ ꯂꯥꯛꯂꯤꯕ ꯅꯕꯦꯝꯕꯔ ꯅꯠꯇ꯭ꯔꯒ ꯗꯤꯁꯦꯝꯕꯔꯗ ꯋꯥꯔꯤ ꯁꯥꯅꯕꯒꯤ ꯊꯕꯛ ꯄꯥꯏꯈꯠꯂꯛꯄ ꯌꯥꯅ ꯂꯩꯔꯦ ꯍꯥꯏꯕ ꯋꯥꯐꯝꯁꯤꯡꯅꯤ꯫ ꯑꯗꯨꯒ ꯂꯩꯉꯥꯛꯅ ꯆꯪꯕ ꯌꯥꯔꯦ ꯍꯥꯏꯕ ꯋꯥꯐꯝ ꯃꯐꯝꯁꯤꯡꯗ ꯆꯪꯂꯨꯕ ꯃꯇꯝꯗ ꯌꯨꯝꯕꯨꯁꯤꯡꯗ ꯈꯨꯗꯣꯡꯊꯤꯅꯤꯡꯉꯥꯏ ꯑꯣꯏ ꯍꯥꯏꯅ ꯁꯦꯀ꯭ꯌꯨꯔꯤꯇꯤ ꯐꯣꯔꯁꯁꯤꯡꯅ ꯆꯪꯍꯟꯈꯤꯗ꯭ꯔꯦ ꯍꯥꯏꯕ ꯋꯥꯐꯝꯗꯨꯅꯤ꯫ ꯑꯗꯨꯒ ꯍꯨꯌꯦꯟ ꯂꯥꯟꯄꯥꯎꯗ ꯑꯩꯈꯣꯏꯒꯤ ꯀꯟꯁꯇ꯭ꯔꯛꯁꯟ ꯋꯥꯔꯀꯔꯁꯤꯡꯒꯤ ꯐꯪꯐꯝ ꯊꯣꯛꯄꯁꯤꯡ ꯄꯤꯊꯣꯛꯇꯕꯒꯤ ꯃꯥꯌꯣꯛꯇ MBOCꯒꯤ WWBꯒꯤ ꯑꯣꯐꯤꯁ ꯁꯣ ꯂꯣꯟꯁꯤꯟꯈ꯭ꯔꯦ ꯍꯥꯏꯕ ꯄꯥꯎꯗꯨ ꯌꯥꯎꯔꯤ ꯑꯣꯖꯥ꯫ ꯑꯗꯨꯒ ꯑꯩꯈꯣꯏꯒꯤ ꯁꯅꯥ ꯂꯩꯕꯥꯛꯇ ꯏꯕꯝꯒꯤ 16ꯁꯨꯕ ꯃꯄꯣꯛ ꯀꯨꯝꯑꯣꯟ ꯄꯥꯡꯊꯣꯛꯈ꯭ꯔꯦ꯫ ꯑꯁꯄꯥꯒꯤ ꯆꯩꯊꯦꯡ ꯃꯥꯌꯣꯛꯅꯔꯤꯕꯁꯤꯡꯅ ꯉꯁꯤꯁꯨ ꯑꯆꯨꯝꯕ ꯋꯥꯌꯦꯜ ꯐꯪꯗ꯭ꯔꯤ ꯍꯥꯏꯕ ꯄꯥꯎꯗꯨꯅꯤ ꯑꯣꯖꯥ꯫ ꯑꯣꯖꯥ, ꯍꯥꯏꯔꯤꯕ ꯄꯥꯎꯁꯤꯡꯁꯤꯗꯒꯤ ꯑꯍꯥꯟꯕ ꯑꯣꯏꯅ ꯂꯥꯛꯆꯅꯤꯡꯉꯤꯁꯤ ꯑꯩꯈꯣꯏꯒꯤ ꯗꯣꯅꯔ ꯃꯤꯅꯤꯁꯇ꯭ꯔꯤꯒꯤ ꯃꯈꯥꯗ ꯄꯥꯏꯈꯠꯂꯤꯕ ꯊꯕꯛ ꯄ꯭ꯔꯣꯖꯦꯛꯁꯤꯡ ꯑꯁꯤ ꯂꯣꯏꯁꯤꯟꯅꯕꯒꯤ ꯃꯇꯥꯡꯗ ꯒꯕꯔꯅꯔꯅ ꯑꯣꯐꯤꯁꯤꯌꯦꯜꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫ ꯑꯗꯨꯕꯨ ꯍꯧꯖꯤꯛ ꯍꯧꯖꯤꯛ ꯄꯥꯏꯈꯠꯂꯤꯕ ꯊꯕꯛꯁꯤꯡ ꯑꯗꯨꯒ ꯒꯕꯔꯅꯔ ꯂꯧꯈꯠꯂꯛꯏ ꯈꯣꯡꯊꯥꯡꯁꯤꯗ ꯀꯃꯥꯏꯅ ꯌꯦꯡꯕ ꯌꯥꯏ? ꯑꯩ ꯀꯩꯅꯣꯒꯤ ꯃꯌꯥꯝ ꯇꯥꯕꯤꯔꯤꯕ ꯃꯌꯥꯝ ꯄꯨꯝꯅꯃꯛꯄꯨ ꯑꯩ ꯀꯣꯛ ꯅꯣꯟꯖꯔꯤ꯫ ꯆꯨꯝꯃꯦ, ꯑꯩꯈꯣꯏꯒꯤ ꯍꯧꯖꯤꯛ ꯃꯅꯤꯄꯨꯔꯁꯦ ꯑꯩꯈꯣꯏꯒꯤ PR ꯑꯩꯈꯣꯏꯒꯤ ꯁꯥꯁꯟ ꯂꯩꯉꯥꯛꯅꯤ꯫ ꯍꯣꯏ, ꯁꯥꯔ꯫ ꯑꯗꯨꯅ ꯂꯩꯉꯥꯛꯁꯨ ꯑꯣꯏꯔꯒ ꯑꯩꯈꯣꯏꯒꯤ ꯂꯩꯕꯥꯛꯁꯤꯒꯤ ꯑꯣꯏꯅ, ꯑꯩꯈꯣꯏꯒꯤ ꯁ꯭ꯇꯦꯠꯁꯤꯒꯤ ꯑꯣꯏꯅ ꯁꯦꯝꯒꯠ ꯁꯥꯒꯠꯄ ꯇꯣꯉꯥꯟ ꯇꯣꯉꯥꯟꯕ ꯍꯤꯔꯝꯁꯤꯡ ꯄꯨꯝꯅꯃꯛꯇ ꯑꯩꯈꯣꯏꯒꯤ ꯑꯗꯨꯒꯤ ꯗꯥꯏꯇ, ꯑꯩꯈꯣꯏ ꯔꯦꯁꯄꯣꯟꯁꯤꯕꯤꯂꯤꯇꯤꯁꯤꯗꯤ PR ꯂꯩꯉꯥꯛꯅ ꯂꯧꯒꯗꯕꯅꯤ꯫ ꯑꯗꯨ ꯃꯥꯅꯦ꯫ ꯃꯔꯨꯑꯣꯏꯅ ꯍꯧꯖꯤꯛ ꯑꯣꯏꯔꯤꯕꯁꯤ ꯑꯩꯈꯣꯏꯒꯤ Ministry of North East Region DoNERꯒꯤ ꯃꯈꯥꯗ ꯑꯩꯈꯣꯏꯒꯤ ꯄꯥꯏꯈꯠꯂꯛꯄ ꯊꯕꯛꯁꯤꯡꯒꯤ ꯃꯇꯥꯡꯗ ꯉꯔꯥꯡ ꯑꯩꯈꯣꯏꯒꯤ ꯃꯅꯤꯄꯨꯔꯒꯤ ꯒꯕꯔꯅꯔ ꯑꯖꯣꯏ ꯀꯨꯃꯥꯔ ꯑꯩꯈꯣꯏꯒꯤ ꯚꯜꯂꯥꯒ ꯑꯩꯈꯣꯏꯒꯤ DoNERꯒꯤ ꯑꯩꯈꯣꯏ ꯃꯤꯅꯤꯁꯇ꯭ꯔꯤ ꯑꯩꯈꯣꯏꯒꯤ ꯖꯣꯇꯤꯔꯥꯗꯤꯇ꯭ꯌ ꯑꯩꯈꯣꯏ M ꯁꯤꯟꯙꯤꯌꯥꯒ ꯂꯣꯏꯅꯅ ꯑꯩꯈꯣꯏ ꯚꯔꯆꯨꯋꯦꯜꯒꯤ ꯈꯨꯠꯊꯥꯡꯗ ꯑꯩꯈꯣꯏ ꯋꯥꯔꯤ ꯁꯥꯟꯅꯕꯅꯤ꯫ ꯋꯥꯔꯤ ꯁꯥꯟꯅꯕꯗꯤ ꯑꯩꯈꯣꯏ DoNERꯒꯤ ꯃꯈꯥꯗ ꯄꯥꯏꯈꯠꯂꯤꯕ ꯄ꯭ꯔꯣꯖꯦꯛꯁꯤꯡ ꯑꯁꯦ, ꯑꯁꯤ ꯑꯩꯈꯣꯏꯒꯤ ꯄ꯭ꯔꯣꯖꯦꯛ ꯑꯃ ꯄꯥꯏꯈꯠꯄ ꯍꯥꯏꯕꯁꯤ ꯃꯥꯒꯤ ꯍꯧꯕꯒꯤ ꯃꯇꯝ, ꯂꯣꯏꯁꯤꯟꯕꯒꯤ ꯃꯇꯝ, ꯑꯗꯒꯤ ꯊꯕꯛꯇꯨ ꯐꯖꯅ ꯃꯄꯨꯡ ꯐꯥꯅ ꯁꯨꯕ꯭ꯔꯥ, ꯑꯗꯩ ꯐꯖꯅ ꯇꯧꯕ꯭ꯔꯥ ꯍꯥꯏꯕꯁꯤ ꯑꯩꯈꯣꯏꯒꯤ ꯍꯧꯖꯤꯛꯇꯤ ꯑꯩꯈꯣꯏꯒꯤ ꯀꯩꯅꯣ ꯊꯕꯛ ꯑꯃ ꯑꯩꯈꯣꯏꯒꯤ ꯌꯦꯡꯁꯤꯟꯗ꯭ꯔꯒꯗꯤ ꯊꯕꯛ ꯈꯨꯗꯤꯡꯃꯛꯁꯦ ꯌꯦꯡꯁꯤꯟꯗ꯭ꯔꯒꯗꯤ ꯃꯁꯥꯅ ꯈꯪꯅ ꯑꯩꯈꯣꯏ ꯊꯕꯛꯁꯤ ꯃꯇꯝ ꯆꯥꯅ ꯂꯣꯏꯁꯤꯟꯕ ꯇꯧꯗꯕ, ꯑꯗꯒꯤ ꯑꯩꯈꯣꯏꯒꯤ ꯐꯖꯅ ꯑꯩꯈꯣꯏꯒꯤ ꯀ꯭ꯋꯥꯂꯤꯇꯤ ꯀꯟꯇ꯭ꯔꯣꯜ ꯇꯧꯅ ꯐꯖꯅ ꯇꯧꯅ ꯊꯕꯛꯁꯤ ꯁꯨꯗꯕꯤ ꯍꯩꯅꯕ ꯂꯩꯌꯦꯕ꯫ ꯑꯗꯨꯅ ꯑꯩꯈꯣꯏꯒꯤ ꯌꯦꯡꯁꯤꯟꯕ ꯍꯥꯏꯕꯁꯤꯃ ꯑꯩꯈꯣꯏ ꯌꯥꯎꯗꯕ ꯌꯥꯗꯦ꯫ ꯑꯗꯨꯅꯅꯤ ꯑꯩꯈꯣꯏꯅ ꯀꯔꯤꯒꯨꯝꯕ ꯑꯩꯈꯣꯏꯒꯤ ꯍꯥꯏꯅ ꯇꯥꯟꯅꯕ ꯌꯥꯔꯕ, ꯃꯁꯥꯅ ꯃꯁꯥꯒꯤ ꯗ꯭ꯌꯨꯇꯤꯐꯨꯜ ꯑꯣꯏꯔꯕ ꯃꯊꯧ ꯃꯁꯛ ꯄꯥꯡꯊꯣꯛꯈ꯭ꯔꯒꯗꯤ ꯀꯩꯁꯨ ꯌꯦꯡꯁꯤꯟꯕꯒꯤ ꯗꯔꯀꯥꯔ ꯂꯩꯇꯦꯕ꯫ ꯑꯗꯨꯕꯨ ꯑꯗꯨꯒꯤ ꯂꯨꯞꯍꯣꯜ ꯑꯃ ꯑꯆꯧꯕ ꯑꯁꯣꯏꯕꯗꯨ ꯂꯩꯕꯅꯤꯅ ꯑꯩꯈꯣꯏ ꯃꯁꯤ ꯉꯔꯥꯡ ꯃꯣꯏ ꯚꯔꯆꯨꯋꯦꯜꯒꯤ ꯈꯨꯠꯊꯥꯡꯗ ꯋꯥꯔꯤ ꯁꯥꯟꯅꯗꯅ ꯄꯥꯡꯊꯣꯛꯏꯕꯁꯤꯗꯤ ꯑꯩ ꯊꯥꯒꯠꯅꯤꯡꯉꯤ꯫ ꯑꯗꯨ ꯃꯔꯨꯑꯣꯏꯅ ꯃꯁꯤꯗ ꯑꯩꯈꯣꯏꯒꯤ ꯃꯅꯤꯄꯨꯔꯗ ꯑꯩꯈꯣꯏꯒꯤ ꯃꯅꯤꯄꯨꯔꯒꯤ ꯁꯦꯛꯇꯔ, ꯃꯅꯤꯄꯨꯔꯗ ꯇꯧꯊꯣꯛꯏ ꯑꯩꯈꯣꯏꯒꯤ ꯃꯅꯤꯄꯨꯔꯁꯦ ꯑꯩꯈꯣꯏꯒꯤ ꯂꯣꯛꯇꯥꯛ ꯍꯥꯏꯔꯤꯕꯁꯤ ꯑꯩꯈꯣꯏꯒꯤ ꯁꯦꯝꯒꯠꯄꯅꯤꯀꯣ꯫ ꯂꯣꯛꯇꯥꯛ ꯄꯥꯠ ꯑꯩꯈꯣꯏꯒꯤ ꯃꯅꯤꯄꯨꯔꯗ ꯂꯩꯔꯤꯕ ꯃꯌꯥꯝꯒꯤ ꯇꯨꯔꯤꯖꯝꯒꯤ ꯑꯣꯏꯕ ꯁꯦꯛꯇꯔ ꯑꯣꯏꯔꯤꯕꯅꯤ꯫ ꯑꯗꯨꯒ ꯑꯆꯧꯕ ꯑꯩꯈꯣꯏꯒꯤ ꯁꯛꯌꯦꯡ ꯃꯤꯡꯁꯦꯜ ꯂꯩꯔꯤꯕꯅꯤ꯫ ꯂꯣꯛꯇꯥꯛ ꯄꯥꯠ ꯁꯦꯝꯒꯠ ꯁꯥꯒꯠꯄ, ꯑꯗꯒꯤ ꯃꯅꯤꯄꯨꯔ ꯑꯩꯈꯣꯏꯒꯤ ꯄꯥꯝ ꯑꯣꯏꯜꯀꯣ ꯊꯥꯕꯒꯤ ꯊꯕꯛ ꯄꯥꯏꯈꯠꯄ, ꯑꯗꯩ ꯁꯤꯗ ꯅꯠꯇꯅ ꯑꯩꯈꯣꯏꯒꯤ ꯐꯤꯁꯥ ꯂꯣꯟꯁꯥꯒꯤ ꯂꯝꯗ ꯑꯩꯈꯣꯏꯒꯤ ꯊꯕꯛ ꯄꯥꯏꯈꯠꯅꯕ ꯍꯣꯠꯅꯕ, ꯑꯗꯨꯒ ꯑꯩꯈꯣꯏꯒꯤ ꯍꯦꯟꯂꯨꯝꯁꯤ ꯑꯩꯈꯣꯏꯒꯤ ꯍꯦꯟꯗꯤꯀ꯭ꯔꯥꯐꯁꯦ ꯑꯩꯈꯣꯏ ꯌꯣꯛꯈꯠꯅꯕꯒꯤ ꯊꯕꯛꯇ ꯑꯩꯈꯣꯏꯒꯤ ꯃꯤꯠꯌꯦꯡ ꯆꯪꯁꯤꯜꯂꯒ ꯑꯩꯈꯣꯏꯒꯤ ꯁꯤꯒꯤ DoNERꯒꯤ ꯃꯈꯥ ꯄꯥꯏꯈꯠꯄ ꯌꯥꯎꯔꯤꯑꯕ꯫ ꯍꯥꯏꯔꯤꯕ ꯄꯨꯝꯅꯃꯛ ꯍꯥꯏꯔꯤꯕꯁꯤꯡ ꯑꯁꯤꯗ ꯑꯩꯈꯣꯏ ꯃꯅꯤꯄꯨꯔꯒꯤ ꯌꯥꯝ ꯆꯥꯟꯅꯕ ꯉꯥꯛꯇꯅꯤ꯫ ꯂꯣꯛꯇꯥꯛ ꯄꯥꯠ ꯁꯦꯝꯒꯠꯄ ꯍꯥꯏꯕꯁꯤ, ꯂꯣꯛꯇꯥꯛ ꯄꯥꯠ ꯍꯥꯏꯁꯤꯗꯤ ꯑꯩꯈꯣꯏꯒꯤ ꯂꯣꯛꯇꯥꯛ ꯄꯥꯠꯀꯤ ꯍꯥꯟꯅ ꯃꯍꯧꯁꯥꯒꯤ ꯂꯩꯖꯔꯝꯕ ꯃꯥꯒꯤ ꯂꯝ ꯃꯌꯥꯝ ꯑꯃ ꯑꯩꯈꯣꯏꯒꯤ ꯏꯊꯥꯏ ꯕꯦꯔꯦꯖ ꯀꯩꯀꯩ ꯃꯌꯥꯝ ꯇꯧꯕꯗꯒꯤ ꯑꯩꯈꯣꯏ ꯊꯤꯡꯒꯠꯈꯤꯕꯗꯒꯤ ꯃꯥꯡꯗꯅ ꯑꯩꯈꯣꯏ ꯂꯧꯐꯝ ꯑꯃ ꯂꯣꯏꯔꯕꯅꯤ ꯍꯧꯖꯤꯛ ꯐꯥꯎꯕ꯫ ꯂꯧꯐꯝ ꯀꯌꯥ ꯃꯥꯡꯗꯅ ꯍꯧꯖꯤꯛ ꯂꯩꯔꯕꯅꯤ꯫ ꯑꯗꯒꯤ ꯂꯣꯛꯇꯥꯛ ꯄꯥꯠꯀꯤ ꯃꯍꯧꯁꯥꯒꯤ ꯑꯣꯏꯕ ꯐꯤꯕꯝꯁꯤ ꯌꯥꯝ ꯀꯥꯏꯁꯤꯜꯂꯛꯑꯕꯅꯤ, ꯊꯤꯟꯖꯤꯟꯕ ꯍꯦꯟꯒꯠꯂꯛꯑꯕꯅꯤ꯫ ꯑꯗꯩ ꯐꯠꯇ ꯍꯥꯎꯗꯤ ꯃꯌꯥꯝ ꯑꯃ ꯄꯨꯊꯔꯛꯄꯗꯒꯤ ꯄꯣꯂꯨꯇꯦꯠ ꯑꯣꯏꯔꯕ ꯑꯃ ꯂꯩꯔꯕꯅꯦꯕ꯫ ꯑꯗꯨꯅ ꯂꯣꯛꯇꯥꯛ ꯄꯥꯠꯇ ꯂꯩꯔꯝꯕ ꯑꯩꯈꯣꯏꯒꯤ, ꯀꯩꯅꯣ, ꯑꯩꯈꯣꯏꯒꯤ ꯃꯍꯧꯁꯥꯒꯤ ꯑꯣꯏꯕ ꯑꯩꯈꯣꯏꯒꯤ ꯏꯟꯗꯤꯖꯤꯅꯁ ꯉꯥꯁꯤꯡ ꯃꯌꯥꯝ ꯑꯃꯁꯨ ꯃꯥꯡꯁꯤꯜꯂꯛꯄ, ꯐ꯭ꯂꯣꯔꯥ ꯑꯦꯟ ꯐꯥꯎꯅꯥ ꯃꯌꯥꯝ ꯃꯥꯡꯁꯤꯜꯂꯛꯄ ꯂꯩꯔꯕꯅꯦꯕ꯫ ꯑꯗꯨꯅ ꯂꯣꯛꯇꯥꯛ ꯄꯥꯠꯇ ꯃꯤꯠꯌꯦꯡ ꯆꯪꯁꯤꯜꯂꯒ ꯁꯦꯡꯒꯣꯏ ꯁꯥꯒꯠꯄꯒꯤ ꯊꯕꯛ ꯆꯪꯁꯤꯟꯒꯅꯤ ꯍꯥꯏꯕꯁꯤꯗꯤ ꯃꯁꯤꯁꯨ ꯊꯥꯒꯠꯅꯤꯡꯉꯥꯏ꯫ ꯑꯗꯨꯒ ꯑꯅꯤꯁꯨꯕꯗ ꯑꯩꯈꯣꯏꯒꯤ ꯃꯅꯤꯄꯨꯔ ꯑꯩꯈꯣꯏꯒꯤ ꯄꯥꯝ ꯑꯣꯏꯜ ꯊꯥꯕ ꯍꯥꯏꯔꯦꯀꯣ, ꯊꯥꯎ ꯇꯧꯗꯣꯏꯅꯤ꯫ ꯑꯗꯨ ꯃꯁꯤ ꯃꯅꯤꯄꯨꯔꯁꯦ ꯑꯩꯈꯣꯏꯒꯤ ꯆꯥꯟꯅꯕ꯭ꯔꯥ ꯆꯥꯟꯅꯗꯕ꯭ꯔꯥ ꯍꯥꯏꯕꯒꯤ ꯃꯇꯥꯡꯁꯤ ꯑꯈꯪ ꯑꯍꯩ ꯃꯌꯥꯝ ꯄꯨꯝꯅꯃꯛꯅꯁꯨ ꯀꯌꯥꯔꯛ ꯃꯁꯤꯒꯤ ꯗꯤꯕꯦꯠ ꯇꯧꯔꯒ ꯈꯟꯅꯕꯁꯨ ꯂꯩꯈ꯭ꯔꯦ꯫ ꯑꯗꯨꯅ ꯃꯁꯤꯅ ꯃꯦꯔꯤꯠ ꯑꯦꯟ ꯗꯤꯃꯦꯔꯤꯠꯇꯨ ꯌꯦꯡꯉꯀꯥꯟꯗ ꯄꯥꯝ ꯑꯣꯏꯜ ꯊꯥꯕꯁꯤꯅ ꯃꯥꯒꯤ ꯁꯣꯏꯜꯗ ꯃꯥꯡꯕ ꯑꯗꯨ ꯇꯧꯕ ꯂꯩꯕ꯭ꯔꯥ, ꯀꯥꯟꯅꯕ꯭ꯔꯥ ꯍꯦꯟꯕ꯭ꯔꯥ ꯍꯥꯏꯔꯒꯗꯤ ꯑꯩꯈꯣꯏ ꯃꯁꯤꯁꯨ ꯐꯖꯅ ꯑꯦꯛꯁꯄꯔꯤꯃꯦꯟꯇ ꯇꯧꯔꯒ ꯊꯥꯔꯒꯗꯤ ꯑꯩꯈꯣꯏꯒꯤ ꯁꯤꯁꯨ ꯁꯦꯟ ꯊꯣꯛꯅꯕꯒꯤ ꯂꯝꯕꯤ ꯑꯃꯅꯤ꯫ ꯁꯤꯁꯨ ꯌꯥꯝ ꯐꯩ꯫ ꯑꯗꯨꯒ ꯈ꯭ꯋꯥꯏꯗꯒꯤ ꯅꯨꯡꯉꯥꯏꯕꯗꯤ ꯉꯔꯥꯡ ꯋꯥꯔꯤ ꯁꯥꯟꯅꯕ ꯌꯥꯎꯕꯁꯦ ꯑꯩꯈꯣꯏꯒꯤ ꯃꯅꯤꯄꯨꯔꯒꯤ ꯍꯦꯟꯂꯨꯝ ꯑꯦꯟ ꯍꯦꯟꯗꯤꯀ꯭ꯔꯥꯐꯀꯤ ꯃꯌꯥꯝꯁꯦ꯫ ꯃꯅꯤꯄꯨꯔꯁꯤ ꯑꯩꯈꯣꯏ ꯀꯩꯅꯣ ꯍꯥꯏꯕꯗ ꯌꯨꯝꯊꯣꯡ ꯈꯨꯗꯤꯡꯒꯤ ꯐꯤꯁꯥꯀꯣꯜ ꯑꯃꯃꯝ ꯂꯣꯏ ꯂꯩꯔꯀꯥꯟꯗ ꯐꯤ ꯐꯖꯅ ꯁꯥꯔ ꯄꯨꯊꯣꯛꯑꯀꯥꯟꯗ ꯏꯃꯨꯡ ꯃꯅꯨꯡ ꯆꯪꯒꯗꯧꯔꯕ ꯐꯤ, ꯃꯣꯝꯄꯥꯛ ꯐꯤꯗꯛꯇꯒꯤ, ꯑꯗꯨ ꯀꯥꯡꯈꯟꯗꯒꯤ, ꯑꯃꯗꯒꯤ, ꯑꯗꯨ ꯈꯨꯗꯩꯗꯒꯤ ꯃꯌꯥꯝ ꯄꯨꯝꯅꯃꯛꯁꯦ ꯑꯗꯨ ꯌꯨꯝꯗꯨꯅ ꯑꯗꯨꯝ ꯁꯥꯔꯒ ꯑꯩꯈꯣꯏꯒꯤ ꯂꯩꯅꯔꯝꯗꯦꯕ, ꯑꯩꯈꯣꯏꯅ ꯑꯉꯥꯡ ꯑꯣꯏꯔꯤ ꯐꯥꯎꯕ꯫ ꯑꯗꯨ ꯍꯧꯖꯤꯛꯇꯤ ꯌꯨꯝꯊꯣꯡ ꯈꯨꯗꯤꯡꯒꯤ ꯑꯩꯈꯣꯏꯒꯤ ꯂꯣꯏꯅꯃꯛ ꯑꯩꯈꯣꯏ ꯐꯤꯁꯥꯀꯣꯟꯁꯦ ꯑꯩꯈꯣꯏꯒꯤ ꯂꯦꯞꯈ꯭ꯔꯦ꯫ ꯑꯗꯒꯤ ꯑꯁꯣꯝꯗꯒꯤ ꯏꯟꯗꯤꯌꯥꯒꯤ ꯑꯆꯧ ꯑꯆꯧꯕ ꯑꯩꯈꯣꯏꯒꯤ ꯇꯦꯛꯁꯇꯥꯏꯜ ꯃꯤꯜꯁꯤꯒꯤꯀꯣ, ꯑꯗꯨꯒꯨꯝꯕ ꯃꯈꯜ ꯃꯈꯜꯒꯤ ꯐꯤꯁꯤꯅ ꯂꯣꯏꯅꯃꯛ ꯇꯧꯔꯒ ꯑꯩꯈꯣꯏꯒꯤ ꯍꯦꯟꯂꯨꯝ ꯀꯔꯤꯒꯤ ꯍꯦꯟꯗꯤꯀ꯭ꯔꯥꯐꯀꯁꯤꯅ ꯑꯩꯈꯣꯏꯒꯤ ꯄꯨꯔꯥ ꯁꯤꯕ ꯐꯤꯕꯝꯗ ꯂꯩꯔꯕꯅꯦꯕ꯫ ꯑꯗꯨꯅꯅꯤ ꯁꯤ ꯑꯩꯈꯣꯏꯒꯤ ꯂꯣꯏꯇꯥꯡ ꯈꯨꯅꯧ ꯁ꯭ꯄꯤꯅꯤꯡ ꯃꯤꯜ ꯍꯥꯏꯅ ꯂꯪ ꯁꯨꯡꯉꯦꯅ ꯑꯩꯈꯣꯏꯒꯤ ꯃꯤꯜꯗꯨ ꯍꯧꯔꯝꯃꯀꯥꯟꯗ ꯑꯗꯨꯝ ꯚꯥꯔꯠ ꯂꯩꯉꯥꯛꯅ ꯑꯗꯨꯝ ꯃꯨꯊꯠꯄꯤꯈ꯭ꯔꯦ꯫ ꯑꯗꯨ ꯂꯪꯗꯨ, ꯁ꯭ꯄꯤꯅꯤꯡ ꯃꯤꯜꯗꯨ ꯂꯩꯔꯝꯕ ꯑꯣꯏꯔꯒꯗꯤ ꯉꯁꯤ ꯐꯥꯎꯕ ꯂꯪ ꯄꯨꯊꯣꯛꯑꯒ ꯑꯩꯈꯣꯏ ꯐꯤ ꯁꯥꯕ ꯈꯣꯠꯄ ꯇꯧꯔꯝꯒꯗꯣꯏꯅꯦꯕ꯫ ꯑꯗꯨꯅ ꯑꯩꯅ ꯉꯔꯥꯡ ꯗꯣꯅꯔꯒ ꯑꯩꯈꯣꯏꯒꯤ ꯃꯤꯅꯤꯁꯇ꯭ꯔꯤꯒ ꯋꯥꯔꯤ ꯁꯥꯟꯅꯕꯗ, ꯁꯨꯃꯥꯏꯅ ꯄꯨꯈꯠꯂꯛꯀꯅꯤ ꯍꯥꯏꯅ ꯊꯝꯕꯤꯔꯤꯕ ꯃꯌꯥꯝꯁꯦ, ꯃꯁꯤ ꯑꯩꯈꯣꯏ ꯌꯥꯝ ꯆꯥꯟꯅꯕꯅꯤ꯫ ꯑꯗꯨꯅ ꯍꯦꯟꯂꯨꯝ ꯑꯦꯟ ꯍꯦꯟꯗꯤꯀ꯭ꯔꯥꯐ ꯑꯗꯒꯤ ꯃꯥꯏꯁꯦ ꯃꯌꯥꯝ ꯄꯨꯝꯅꯃꯛꯁꯤ ꯌꯣꯛꯈꯠꯅꯕ ꯍꯣꯠꯅꯕ ꯄꯨꯝꯅꯃꯛ ꯑꯁꯤꯁꯨ ꯌꯥꯝꯅ ꯑꯆꯧꯕꯅꯤ꯫ ꯃꯁꯤꯅ ꯑꯩꯈꯣꯏꯒꯤ ꯁꯦꯛꯇꯔ ꯀꯌꯥꯗ ꯑꯩꯈꯣꯏ ꯊꯕꯛ ꯄꯤꯗꯣꯔꯤꯕꯅꯦꯕ꯫ ꯑꯗꯣ ꯍꯧꯖꯤꯛꯇꯤ ꯐꯤ ꯁꯥꯕꯒꯤ ꯍꯩꯕ ꯍꯩꯇꯕ ꯂꯣꯏ ꯂꯩꯔꯦ꯫ ꯍꯧꯖꯤꯛ ꯑꯩꯈꯣꯏꯒꯤ ꯍꯧꯖꯤꯛꯀꯤ ꯑꯉꯥꯡ ꯍꯧꯒꯠꯂꯛꯄ ꯂꯩꯁꯥꯕꯤ ꯃꯧ ꯍꯥꯏꯁꯤꯗ ꯐꯤ ꯁꯥꯕ ꯀꯩꯅꯣ ꯈꯪꯗ꯭ꯔꯦ꯫ ꯍꯥꯏꯗꯤ ꯑꯩꯈꯣꯏꯅ ꯂꯩꯔꯒꯗꯅꯦꯅ꯫ ꯑꯗꯨꯅ ꯁꯤꯗꯅꯦ ꯑꯩꯅ ꯍꯥꯏꯅꯤꯡꯉꯤꯗꯤ, ꯃꯅꯤꯄꯨꯔꯗ ꯑꯩꯈꯣꯏꯒꯤ ꯏꯟꯗꯤꯌꯥꯒꯤ ꯑꯣꯏꯕ ꯂꯂꯣꯟꯕ ꯑꯆꯧꯕ ꯀꯩꯊꯦꯜ ꯑꯃꯅꯤ, ꯀꯦꯞꯇꯤꯞ ꯃꯥꯔꯀꯦꯠꯅꯤ꯫ ꯃꯣꯏꯗꯒꯤ ꯂꯩꯔꯒ ꯑꯩꯈꯣꯏꯅ ꯇꯧꯕꯅꯦꯕ꯫ ꯑꯗꯨꯅ ꯏꯁꯥꯒꯤ ꯄꯣꯠꯊꯣꯛ ꯑꯗꯒꯤ ꯁꯤꯒꯤ ꯏꯔꯝꯗꯝꯒꯤ ꯄꯣꯠꯊꯣꯛꯁꯦ ꯄꯨꯊꯣꯛꯆꯕ ꯍꯥꯏꯕꯁꯦ ꯑꯩꯈꯣꯏꯒꯤ ꯅꯥꯊꯩꯔꯒ ꯑꯩꯈꯣꯏ ꯂꯩꯈ꯭ꯔꯕꯅꯦꯕ꯫ ꯑꯗꯨꯅ ꯑꯩꯈꯣꯏꯅ ꯃꯤꯄꯥꯟ ꯇꯥꯡꯕꯒꯤꯁꯨ ꯂꯩꯔꯤꯁꯦ꯫ ꯑꯗꯨꯅ ꯍꯧꯖꯤꯛ PR ꯒꯚꯔꯟꯃꯦꯟꯅꯤ, ꯑꯗ PR government ꯑꯁꯤꯒꯤ ꯃꯅꯤꯄꯨꯔꯒꯤ ꯂꯨꯆꯤꯡꯕ ꯑꯣꯏꯔꯤꯕ ꯑꯖꯣꯏ ꯀꯨꯃꯥꯔ ꯚꯜꯂꯥ ꯒꯚꯔꯅꯔꯅ ꯉꯔꯥꯡ ꯗꯣꯅꯔꯒꯤ ꯑꯩꯈꯣꯏꯒꯤ ꯃꯤꯅꯤꯁꯇ꯭ꯔꯤꯒꯤ ꯑꯩꯈꯣꯏꯒ ꯋꯥꯔꯤ ꯁꯥꯟꯅꯔꯀꯥꯟꯗ ꯃꯥꯅ ꯄꯥꯏꯈꯠꯂꯤꯕ ꯄ꯭ꯔꯣꯖꯦꯛ ꯃꯌꯥꯝꯁꯤꯡ ꯑꯁꯦ ꯃꯥꯏ ꯄꯥꯛꯅ ꯄꯥꯏꯈꯠꯅꯕ, ꯑꯗꯨ ꯀꯥꯟꯅꯕ ꯐꯪꯅꯕ ꯍꯣꯠꯅꯕ ꯍꯥꯏꯕꯁꯨ ꯌꯥꯝ ꯐꯩ꯫ ꯑꯩ ꯍꯥꯏꯖꯕꯗꯣ, ꯍꯧꯖꯤꯛꯇꯤ ꯀꯩꯒꯨꯝꯕ ꯊꯕꯛ ꯑꯃ ꯇꯧꯕꯗ ꯁꯦꯟꯅꯗ꯭ꯔꯕ, ꯍꯥꯏꯗꯤ ꯃꯁꯥꯅ ꯈꯪꯉꯒ ꯗꯨ ꯑꯣꯔ ꯗ꯭ꯌꯨꯇꯤ ꯐꯖꯅ ꯄꯥꯡꯊꯣꯛꯄꯁꯦ ꯂꯩꯇꯦꯕ꯫ ꯑꯗꯨꯅ ꯃꯤꯇꯤꯡ ꯇꯧꯕꯗꯨ ꯃꯃꯤꯡꯗꯒꯤ ꯇꯧꯕꯤꯒꯅꯨ, ꯃꯇꯝ ꯃꯥꯡꯍꯜꯂꯤꯕꯗꯨ ꯇꯣꯛꯄꯤꯒꯅꯨ, ꯃꯤꯇꯤꯡ ꯇꯧꯕꯗꯨꯒꯤ ꯑꯩꯈꯣꯏ ꯐ꯭ꯔꯨꯠꯐꯨꯜ ꯀꯥꯟꯅꯕꯗꯨ ꯐꯪꯍꯟꯕꯤꯌꯨ ꯍꯥꯏꯕꯁꯨ ꯑꯩ ꯊꯝꯖꯒꯦ꯫ ꯌꯥꯝ ꯅꯨꯡꯉꯥꯏꯖꯩ ꯑꯣꯖꯥ꯫ ꯑꯗꯣ ꯃꯈꯥ ꯇꯥꯕꯗ ꯂꯥꯛꯆꯅꯤꯡꯉꯤꯁꯤ ꯑꯩꯈꯣꯏꯒꯤ ꯗ ꯅ꯭ꯌꯨ ꯏꯟꯗꯤꯌꯟ ꯑꯦꯛꯁꯄ꯭ꯔꯦꯁꯇ ꯔꯤꯄꯣꯔꯠ ꯇꯧꯔꯛꯄ ꯄꯥꯎ ꯑꯃꯈꯛ ꯑꯩꯈꯣꯏ ꯅꯍꯥꯔꯣꯜꯒꯤ ꯊꯧꯗꯥꯡꯗ ꯐꯣꯡꯂꯤ꯫ ꯍꯥꯏꯔꯤꯕ ꯄꯥꯎꯁꯤ ꯍꯧꯖꯤꯛ ꯑꯩꯈꯣꯏꯒꯤ ꯃꯅꯤꯄꯨꯔꯗ ꯏꯪ ꯇꯞꯄ ꯍꯟꯖꯤꯜꯂꯛꯅꯕꯒꯤꯗꯃꯛꯇ ꯑꯩꯈꯣꯏꯒꯤ ꯂꯥꯛꯂꯤꯕ ꯅꯕꯦꯝꯕꯔ ꯅꯠꯇ꯭ꯔꯒ ꯗꯤꯁꯦꯝꯕꯔꯗ ꯀꯨꯀꯤ ꯑꯃꯗꯤ ꯃꯩꯇꯩ ꯑꯅꯤ ꯄꯨꯟꯅ ꯐꯝꯃꯤꯟꯅꯗꯨꯅ ꯋꯥꯔꯤ ꯁꯥꯟꯅꯕꯒꯤ ꯃꯇꯥꯡ ꯑꯃꯈꯛ ꯐꯣꯡꯂꯤ꯫ ꯑꯗꯨꯕꯨ ꯁꯤ ꯍꯥꯏꯔꯤꯕ ꯄꯥꯎꯁꯤꯒ ꯍꯥꯏꯐꯦꯠ ꯃꯔꯤ ꯂꯩꯅꯕꯗ ꯑꯩꯈꯣꯏꯒꯤ ꯑꯃꯨꯀꯣꯒꯤ ꯁꯥꯏꯠꯇꯒꯤ ꯊꯥꯗꯣꯔꯛꯄ ꯆꯦꯔꯣꯜ ꯑꯃꯗꯗꯤ MIAꯅ ꯀꯔꯤ ꯈꯣꯡꯊꯥꯡ ꯂꯧꯈꯠꯂꯤꯕꯅꯣ ꯈꯪꯕ ꯉꯝꯗ꯭ꯔꯤ, ꯑꯗꯨꯕꯨ ꯀꯨꯀꯤ ꯃꯤꯂꯤꯇꯦꯟꯠꯁꯤꯡꯒ ꯐꯝꯃꯤꯟꯅꯗꯨꯅ ꯋꯥꯔꯤ ꯁꯥꯟꯅꯔꯣꯏ ꯍꯥꯏꯕ ꯑꯃꯨꯀꯣꯒꯤ ꯁꯥꯏꯠꯇꯒꯤ ꯄ꯭ꯔꯦꯁ ꯁ꯭ꯇꯦꯠꯃꯦꯟ ꯊꯣꯛꯄꯗꯤ ꯂꯩꯔꯦ ꯍꯥꯏꯕ ꯇꯥꯔꯦ ꯑꯣꯖꯥ꯫ ꯍꯥꯏꯔꯤꯕ ꯄꯥꯎ ꯑꯅꯤꯁꯤ ꯀꯃꯥꯏꯅ ꯌꯦꯡꯕ ꯌꯥꯏ ꯑꯣꯖꯥ? ꯀꯩꯅꯣꯅꯤ, ꯑꯩꯈꯣꯏꯒꯤ, ꯍꯣꯏ, ꯅꯨꯡꯉꯥꯏ꯫ ꯑꯩꯈꯣꯏꯒꯤ ꯃꯨꯛꯅꯕ, ꯑꯩꯈꯣꯏꯒꯤ ꯌꯥꯅꯗꯗꯅ ꯂꯩꯔꯤꯕ ꯀꯥꯡꯕꯨ ꯑꯅꯤꯁꯦ, ꯃꯁꯤꯒꯤ ꯅꯦꯒꯣꯁꯤꯌꯦꯁꯟ ꯇꯧꯔꯒꯅ ꯃꯌꯥꯏꯗ ꯇꯧꯔꯒꯅ ꯑꯩꯈꯣꯏ ꯁꯦꯟꯇ꯭ꯔꯦꯜ ꯒꯚꯔꯟꯃꯦꯟꯠꯅ ꯇꯧꯔꯒ ꯑꯅꯤꯃꯛꯁꯤ ꯇꯥꯏꯁꯤꯟꯅꯔꯒ ꯋꯥꯔꯤ ꯁꯥꯟꯅꯩ ꯍꯥꯏꯕꯁꯦ ꯑꯐꯕ ꯀꯩꯅꯣ ꯑꯃꯅꯤ꯫ ꯍꯣꯏ, ꯁꯥꯔ꯫ ꯌꯥꯝ ꯐꯕ ꯑꯩꯈꯣꯏ ꯂꯝꯕꯤ ꯑꯃ ꯆꯪꯁꯤꯜꯂꯛꯄꯅꯦꯕ꯫ ꯑꯗꯨꯒ ꯑꯩꯅ ꯍꯥꯏꯖꯔꯤꯒꯤꯗꯤ ꯑꯩꯈꯣꯏꯒꯤ ꯃꯥꯡ ꯇꯥꯛꯄ ꯂꯣꯏꯔꯒ ꯋꯥꯈꯜ ꯇꯥꯔꯛꯄ ꯍꯥꯏꯕꯁꯦ꯫ ꯃꯃꯥꯡꯗ ꯃꯩ ꯆꯥꯛꯑꯦ, ꯃꯩ ꯋ꯭ꯔꯣꯡ ꯋ꯭ꯔꯣꯡ ꯆꯥꯛꯄꯗꯨꯅ ꯃꯩꯗꯣ ꯀꯟꯕ ꯌꯥꯕ ꯃꯇꯝꯗꯣ, ꯀꯟꯅꯕ ꯄꯣꯠꯁꯨ ꯂꯩꯔꯕ, ꯑꯗꯩ ꯀꯟꯅꯕ ꯃꯤꯁꯨ ꯂꯩꯔꯕ, ꯀꯟꯕ ꯉꯝꯗꯅ ꯃꯩꯗꯣ ꯑꯗꯨꯝ ꯊꯥꯗꯣꯛꯑꯒ ꯇꯨꯝꯍꯟꯈꯤꯕꯅꯦꯕ꯫ ꯑꯩꯈꯣꯏ ꯃꯅꯤꯄꯨꯔꯗ ꯊꯣꯛꯏꯁꯤꯗꯤ ꯃꯃꯥꯡꯗ ꯃꯤ ꯍꯥꯠꯂꯦ, ꯇꯦꯔꯣꯔꯤꯁ ꯃꯤꯁꯦ ꯃꯉꯛ ꯀꯛꯇꯅ ꯅꯣꯡꯃꯩꯅ ꯀꯥꯞꯇꯅ ꯍꯥꯠꯂꯦ, ꯐꯨꯝꯗꯅ ꯍꯥꯠꯂꯦ ꯍꯥꯏꯅ ꯎꯔꯗꯣ, ꯑꯗꯣ ꯑꯩꯈꯣꯏ ꯑꯗꯨꯗ ꯔꯦꯁꯀ꯭ꯌꯨ ꯇꯧꯕ ꯉꯝꯗ, ꯀꯟꯕꯤꯕ ꯉꯝꯗꯕꯅꯦꯕ꯫ ꯑꯩꯈꯣꯏ ꯁꯦꯐꯤꯌꯔ ꯄ꯭ꯔꯣꯇꯦꯛꯇꯔ ꯂꯩꯇꯕꯅꯦꯕ꯫ ꯂꯩꯕꯥꯛꯁꯦ ꯔꯨꯜꯁ ꯑꯣꯐ ꯂꯣ ꯆꯠꯇꯕ ꯂꯩꯕꯥꯛ ꯑꯃꯒ ꯂꯩꯕꯅꯦ, ꯃꯄꯨ ꯂꯩꯇ꯭ꯔꯕ ꯂꯩꯕꯥꯛ ꯑꯃꯗ ꯍꯨꯟꯇꯣꯛꯑ ꯊꯝꯕꯤꯕꯅꯦꯕ꯫ ꯑꯗꯨꯒꯤꯗꯃꯛꯇ ꯅꯠꯇ꯭ꯔꯣ ꯑꯩꯈꯣꯏꯒꯤ ꯁꯤꯗ ꯑꯩꯈꯣꯏꯒꯤ ꯉꯁꯤ ꯐꯥꯎꯕ ꯆꯍꯤ 2.5 ꯐꯥꯔꯛ ꯇꯧꯕ ꯑꯩꯈꯣꯏ ꯂꯥꯟ ꯑꯁꯤ ꯆꯠꯊꯗꯨꯅ ꯂꯥꯛꯇꯅ ꯑꯩꯈꯣꯏꯒꯤ ꯃꯁꯥꯒꯤ ꯃꯔꯝꯗ ꯆꯠꯄ ꯉꯝꯗꯦ, ꯐ꯭ꯔꯤ ꯃꯨꯚꯃꯦꯟ ꯇꯧꯕ ꯉꯝꯗꯦ, ꯕꯐꯔ ꯖꯣꯟ ꯑꯃꯗꯤ ꯔꯦꯗ ꯖꯣꯟꯅ ꯈ꯭ꯋꯥꯡ ꯀꯣꯏ꯫ ꯃꯥꯅꯦ꯫ ꯂꯩꯗꯅ ꯍꯧꯖꯤꯛ ꯍꯧꯖꯤꯛ ꯂꯩꯗꯅ ꯂꯩꯔꯤꯕꯅꯦꯕ꯫ ꯑꯗ ꯁꯤꯒꯤ ꯑꯣꯏꯔꯤꯕ ꯐꯤꯕꯝꯁꯤꯅ ꯑꯩꯈꯣꯏꯒꯤ ꯃꯅꯤꯄꯨꯔꯁꯦ ꯑꯩꯈꯣꯏꯒꯤ ꯇꯣꯈꯥꯏ ꯇꯥꯕ, ꯈꯥꯏꯕꯣꯛ ꯇꯥꯕ ꯍꯥꯏꯁꯦ ꯃꯅꯤꯄꯨꯔ ꯃꯅꯨꯡꯁꯤꯗ ꯑꯩꯈꯣꯏꯒꯤ ꯀꯨꯀꯤꯁꯤꯡꯅ ꯄꯥꯝꯃꯤꯕ ꯑꯩꯈꯣꯏ ꯃꯥꯒꯤ separate administration form of union territory, ꯃꯥꯅꯦ꯫ ꯇꯣꯉꯥꯟꯕ ꯑꯩꯈꯣꯏꯒꯤ ꯂꯦꯖꯤꯁꯂꯦꯆꯔ ꯂꯤꯡꯗꯨꯅ ꯂꯩꯖꯕ ꯑꯗꯨꯝꯕꯒꯤ ꯍꯥꯏꯕꯒꯤꯁꯨ ꯃꯣꯏꯅ ꯐꯣꯡꯅ ꯇꯥꯟꯗꯨꯅ ꯂꯩꯔꯕꯅꯤ꯫ ꯃꯣꯏꯒꯤ ꯏꯍꯧꯗꯨꯕꯨ ꯀꯅꯥꯅ ꯇꯧꯏ? ꯂꯩꯉꯥꯛ ꯄꯥꯏꯕ ꯌꯥꯎꯃꯤꯟꯅꯔꯤꯕ, ꯑꯩꯈꯣꯏ ꯇꯧꯃꯤꯟꯅꯔꯤꯕ ꯑꯩꯈꯣꯏꯒꯤ ꯀꯨꯀꯤꯒꯤ MLA 10ꯅꯁꯨ ꯐꯣꯡꯅ ꯁꯧꯒꯠꯇꯨꯅ ꯂꯩꯔꯕꯅꯤ꯫ ꯑꯗꯨꯅꯗꯤ ꯃꯁꯤꯒꯤ ꯏꯔꯥꯡ ꯑꯁꯦ ꯁꯨꯃꯥꯏꯅ ꯁꯨꯝ ꯇꯧꯔꯒꯗꯤ ꯐꯔꯔꯣꯏ ꯍꯥꯏꯔꯒꯅ ꯉꯍꯥꯟꯅ ꯑꯩꯈꯣꯏꯒꯤ ꯀꯩꯅꯣꯅ, ꯑꯩꯈꯣꯏꯒꯤ ꯏꯟꯗꯤꯌꯥ ꯒꯚꯔꯟꯃꯦꯟꯠꯅ ꯃꯅꯤꯄꯨꯔ ꯊꯨꯒꯥꯏꯅꯕ ꯍꯣꯠꯅꯔꯤꯁꯦ ꯀꯅꯥꯅꯣ? ꯃꯅꯤꯄꯨꯔ ꯊꯨꯒꯥꯏꯅꯕ ꯍꯣꯠꯅꯕꯁꯦ ꯏꯟꯗꯤꯌꯥ ꯊꯨꯒꯥꯏ ꯆꯞ ꯃꯥꯟꯅꯩ꯫ ꯃꯅꯤꯄꯨꯔꯗ ꯀꯔꯤ ꯁꯦꯄꯔꯦꯠ ꯑꯦꯗꯃꯤꯅꯤꯁꯇ꯭ꯔꯦꯁꯟ ꯀꯔꯝ ꯇꯥꯟꯗꯣꯔꯤꯕꯅꯣ? ꯀꯔꯤꯒꯤꯗꯃꯛꯇ ꯀꯨꯀꯤ ꯏꯃꯤꯔꯦꯠ ꯇꯔꯥꯝꯅ ꯁꯧꯒꯠꯂꯤꯕꯅꯣ, ꯀꯔꯤꯒꯤꯗꯃꯛꯇ ꯅꯨꯃꯤꯠ ꯃꯩ ꯊꯥ ꯇꯥꯜꯂꯛꯏꯅꯣ, ꯀꯩꯗꯧꯕ ꯍꯥꯏꯕꯁꯦ ꯇꯧꯔꯒ ꯃꯣꯏꯅ ꯋꯥꯌꯦꯜ ꯆꯠꯊꯗꯅ ꯑꯆꯨꯝ ꯑꯔꯥꯟ ꯇꯧꯗꯅ ꯉꯍꯥꯟꯅ ꯃꯣꯏꯅ ꯂꯣꯏꯁꯤꯜꯂꯒ ꯑꯩꯈꯣꯏꯒꯤ ꯏꯪ ꯇꯞꯄ ꯍꯥꯏꯕꯗꯤ ꯑꯩꯈꯣꯏ ꯁꯥꯟꯇꯤ, ꯏꯪꯂꯤꯁꯇ ꯍꯥꯏꯗꯣ ꯄꯤꯁꯇꯣ ꯄꯨꯔꯛꯄ ꯌꯥꯔꯕꯅꯦꯕ꯫ ꯑꯗꯨ ꯀꯔꯤꯝ ꯄꯨꯕꯤꯔꯛꯇꯦ꯫ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ, ꯑꯩꯈꯣꯏꯒꯤ ꯄ꯭ꯔꯤꯊꯤꯕꯤ ꯂꯨꯆꯤꯡꯕꯒꯤ ꯑꯣꯏꯔꯤꯕ ꯃꯌꯥꯝ ꯑꯣꯏꯔꯤꯕ ꯃꯥꯅ ꯐꯣꯔꯦꯟ ꯂꯩꯕꯥꯛ ꯀꯟꯇ꯭ꯔꯤ ꯈꯔ ꯀꯣꯏꯔ ꯂꯩ꯫ ꯑꯗꯨ ꯉꯁꯤ ꯐꯥꯎꯗ ꯑꯩꯈꯣꯏꯒꯤ ꯃꯩ ꯆꯥꯛꯏꯕ ꯑꯋꯥ ꯑꯅꯥ ꯔꯤꯂꯤꯐ ꯀꯦꯝꯗ ꯃꯤ 62,000 ꯃꯊꯛꯇ ꯑꯋꯥ ꯑꯅꯥ ꯈꯥꯡ, ꯉꯁꯤꯁꯨ ꯑꯃ, ꯉꯔꯥꯡꯁꯨ ꯑꯃ ꯁꯤ, ꯆꯍꯤ 80 ꯁꯨꯔꯕ ꯑꯍꯜ ꯑꯃ꯫ ꯍꯣꯏ, ꯁꯥꯔ꯫ ꯑꯗꯩ ꯁꯤ ꯂꯩꯔꯤꯁꯦ ꯅꯣꯡꯇ ꯌꯦꯡꯕꯤꯔꯛꯇꯦꯕ꯫ ꯑꯗꯨꯅ ꯃꯣꯏꯗ ꯔꯥꯖ ꯚꯛꯇꯒ ꯑꯩꯈꯣꯏꯒꯤ ꯆꯦꯟꯗ꯭ꯔꯕ ꯅꯤꯡꯊꯧ ꯑꯣꯏꯔꯒꯁꯨꯀꯣ, ꯑꯗꯨꯒꯨꯝꯕ ꯂꯩꯔꯕ ꯑꯃꯅꯦꯕ꯫ ꯑꯗꯨꯅ ꯃꯁꯤꯗ ꯐꯝꯃꯤꯟꯅꯔꯒ ꯋꯥꯔꯤ ꯁꯥꯅꯤ ꯍꯥꯏꯔꯤꯕꯁꯦ ꯑꯩꯈꯣꯏ ꯌꯥꯝ ꯊꯥꯒꯠꯂꯤ꯫ ꯑꯗꯨꯒ ꯌꯥꯝ ꯊꯦꯡꯉꯦ, ꯃꯥꯡꯕ ꯇꯥꯛꯄ ꯂꯣꯏꯔ ꯋꯥꯈꯜ ꯇꯥꯔꯛꯄ ꯆꯞ ꯃꯥꯟꯅꯩ꯫ ꯁꯤꯐꯥꯎꯗ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ MLAꯁꯤꯡ, ꯃꯤꯌꯥꯝꯒꯤ ꯃꯤꯍꯨꯠꯁꯤꯡ, ꯃꯤꯌꯥꯝꯒꯤ ꯂꯨꯆꯤꯡꯕꯁꯤꯡꯒꯤ ꯃꯌꯥꯝ ꯄꯨꯝꯅꯃꯛꯅꯅꯦ ꯈꯥꯡꯗꯅ ꯆꯍꯤ 2 ꯐꯥꯎ ꯂꯩꯔꯛꯏꯁꯦ, ꯃꯁꯤ ꯑꯩꯈꯣꯏ ꯌꯥꯝ ꯄꯥꯡꯗꯕ, ꯑꯩꯈꯣꯏꯒꯤ ꯃꯤꯉꯣꯟꯗꯒꯤ ꯄꯤꯈꯥꯖꯔꯒ ꯍꯤꯡꯕ, ꯃꯁꯥꯒꯤ ꯋꯥꯈꯜ ꯂꯧꯁꯤꯡꯅ ꯑꯩꯈꯣꯏꯒꯤ ꯃꯥꯒꯤ ꯃꯔꯩꯕꯥꯛ ꯉꯥꯛꯄ ꯉꯝꯗꯕ, ꯃꯔꯩꯕꯥꯛ ꯀꯥꯡꯈꯣꯡ ꯆꯥꯏꯔꯛꯄ ꯐꯥꯎꯗ ꯃꯣꯏꯒꯤ ꯐꯝ ꯑꯗꯒꯤ ꯃꯣꯏꯒꯤ ꯇꯧꯐꯝ ꯃꯣꯏꯒꯤ ꯃꯌꯥꯝꯁꯦ ꯃꯥꯡꯈꯤꯅꯤ, ꯑꯗꯨ ꯑꯩ ꯁꯣꯛꯇ ꯂꯣꯏꯔꯦ ꯈꯟꯕꯗꯒꯤ ꯑꯣꯏꯔꯛꯄꯅꯦꯕ꯫ ꯑꯗꯨꯗ ꯑꯗꯨ ꯑꯣꯏꯔꯦ ꯐꯤꯕꯝꯗꯨꯗ ꯑꯩꯈꯣꯏꯒꯤ ꯑꯃꯨꯀꯣꯡꯅ ꯍꯥꯏꯕꯤꯕ ꯅꯠꯇ꯭ꯔꯣ? ꯑꯃꯨꯀꯣꯟꯅ, ꯑꯩꯈꯣꯏꯒꯤ ꯑꯃꯨꯀꯣꯟꯗꯨꯒꯤ ꯃꯇꯥꯡꯗ ꯃꯥꯅ ꯑꯁꯤ ꯋꯥꯔꯤ ꯁꯥꯕ ꯁꯤꯒꯤ ꯃꯇꯥꯡꯗꯗꯤ ꯌꯥꯎꯔꯣꯏ ꯑꯅ ꯍꯥꯏꯕꯅꯤꯀꯣ꯫ ꯑꯗꯨꯅ ꯃꯅꯤꯄꯨꯔꯒꯤ CSOꯁꯤꯡ ꯃꯌꯥꯝ ꯄꯨꯝꯅꯃꯛꯅꯁꯨ ꯂꯣꯏꯁꯤꯟꯕ ꯄꯥꯝꯃꯤ, ꯑꯗꯨꯒ CSOꯁꯤꯡꯁꯨ ꯂꯧꯐꯝ ꯊꯣꯛꯄ ꯃꯣꯏꯒꯤ ꯊꯧꯗꯥꯡ ꯂꯧꯔꯤ ꯍꯥꯏꯅ ꯈꯜꯂꯤ꯫ ꯍꯟꯗꯛꯇꯁꯨ ꯀꯣꯀꯣꯃꯤ, ꯑꯗꯒꯤ ꯑꯃꯨꯀꯣ, ꯑꯗꯒꯤ ꯐꯣꯛꯁꯅꯆꯤꯡꯕ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤꯀꯣ ꯁꯤꯜꯂꯀꯥꯟꯗ ꯑꯩꯈꯣꯏ ꯋꯥꯔꯤ ꯁꯥꯕ ꯆꯠꯂꯨꯏ꯫ ꯋꯥꯔꯤ ꯁꯥꯕ ꯆꯠꯄꯗꯨꯒꯤ, ꯋꯥꯔꯤ ꯁꯥꯕꯗꯨꯒꯤ ꯃꯣꯏꯅ ꯑꯄꯥꯝꯕ ꯃꯌꯥꯝ, ꯁꯤ ꯃꯌꯥꯝꯗꯣ ꯍꯥꯏꯔꯝꯃꯦ꯫ ꯃꯅꯤꯄꯨꯔꯒꯤ ꯑꯄꯨꯟ ꯁꯛꯇꯝ ꯀꯥꯏꯕ ꯌꯥꯔꯣꯏ, ꯁꯤ ꯇꯧꯋꯦ, ꯂꯣꯏ ꯍꯥꯏꯔꯝꯃꯦꯀꯣ꯫ ꯍꯥꯏꯔꯝꯕꯗꯣ ꯑꯩꯈꯣꯏꯅ ꯃꯣꯏꯅ ꯊꯕꯛ ꯑꯣꯏꯅ ꯄꯥꯡꯊꯣꯛꯄ꯭ꯔꯥ ꯍꯥꯏꯕꯗꯨꯁꯨ ꯄꯥꯡꯊꯣꯛꯇ꯭ꯔꯤꯕ꯫ ꯑꯗꯨꯅ ꯋꯥꯔꯤ ꯁꯥꯕꯗꯒꯤ ꯑꯗꯨꯒꯤ ꯌꯥꯅꯈꯤꯕ ꯑꯩꯈꯣꯏꯒꯤ ꯃꯌꯥꯝꯗꯣ ꯑꯗꯨ ꯊꯕꯛ ꯑꯣꯏꯅ ꯄꯥꯡꯊꯣꯛꯄꯗꯨꯅꯤ ꯉꯥꯏꯔꯤꯁꯦ꯫ ꯑꯗꯨ ꯇꯧꯕꯤꯗꯦ꯫ ꯑꯗꯨꯅ ꯗꯤꯂꯦꯌꯤꯡ ꯇꯦꯛꯇꯤꯛꯁꯁꯦ ꯁꯨꯝ ꯁꯥꯟꯅꯔꯒ ꯊꯦꯡꯅ ꯊꯦꯡꯅ ꯁꯨꯝ ꯂꯩꯔꯒ ꯑꯩꯈꯣꯏꯒꯤ ꯂꯩꯔꯦꯕ꯫ ꯑꯗꯩ ꯁꯤ ꯄꯨꯔꯥ ꯑꯩꯈꯣꯏꯗ ꯇꯧꯔꯤꯁꯤꯗꯤ ꯌꯥꯝ ꯁꯥꯊꯤꯅ ꯑꯩꯈꯣꯏ ꯌꯥꯝ ꯍꯟꯊꯅ ꯌꯦꯡꯕ ꯃꯤꯅꯤ꯫ ꯍꯟꯊꯅ ꯌꯦꯡꯕ ꯏꯟꯗꯤꯌꯥꯁꯦ ꯑꯩꯈꯣꯏꯒꯤ ꯏꯟꯗꯤꯌꯥꯒꯤ, ꯑꯩꯈꯣꯏꯒꯤ ꯚꯥꯔꯠꯀꯤ ꯁꯪꯕꯤꯙꯥꯟꯅ ꯄꯤꯔꯤꯕ ꯑꯩꯈꯣꯏꯒꯤ ꯃꯊꯧ ꯃꯉꯝ ꯃꯌꯥꯝ ꯄꯨꯝꯅꯃꯛꯁꯦ ꯑꯩꯈꯣꯏ ꯑꯗꯨꯁꯨ ꯈꯪꯕ ꯉꯝꯗꯕ꯫ ꯑꯗꯨꯅ ꯃꯅꯤꯄꯨꯔꯁꯤꯗ ꯑꯩꯈꯣꯏꯅ ꯏꯟꯗꯤꯌꯥꯅ ꯌꯥꯝ ꯌꯥꯝ ꯁꯥꯊꯤꯅ ꯑꯩꯈꯣꯏꯒꯤ ꯂꯥꯛꯅꯕꯤꯔꯕ ꯑꯩꯈꯣꯏ ꯂꯩꯕꯥꯛ ꯑꯃꯅꯦꯕ꯫ ꯑꯗꯨꯅꯅꯤ꯫ ꯑꯗꯨꯅ ꯑꯩꯗꯤ ꯋꯥꯔꯤ ꯁꯥꯕ ꯂꯣꯏꯁꯤꯟꯕ ꯍꯥꯏꯕꯁꯤ ꯌꯥꯝ ꯐꯩ, ꯁꯥꯕꯤꯔꯣ, ꯑꯗꯨ ꯂꯣꯏꯁꯤꯟꯕꯤꯔꯣ꯫ ꯑꯗꯨ ꯇꯧꯕꯗꯗꯤ ꯍꯧꯖꯤꯛꯀꯤ ꯃꯣꯏꯅ ꯀꯨꯀꯤꯒꯤ ꯅꯥꯀꯟꯗꯒꯤ ꯋꯥꯔꯤ ꯁꯥꯕ ꯃꯇꯝꯗꯗꯤ ꯃꯣꯏꯅ ꯍꯥꯏꯔꯦ, ꯃꯣꯏ ꯁꯦꯁꯟ ꯋꯥꯔꯤ ꯁꯥꯕ ꯃꯇꯝꯗ ꯃꯣꯏꯗꯤ ꯁꯦꯄꯔꯦꯠ ꯑꯦꯗꯃꯤꯅꯤꯁꯇ꯭ꯔꯦꯁꯟ ꯍꯥꯏꯕ ꯃꯣꯏ ꯇꯧꯕꯗꯨꯁꯨ ꯍꯟꯗꯣꯛꯑꯣꯏ ꯍꯥꯏꯔꯤꯅꯤ꯫ ꯍꯣꯏ, ꯑꯣꯖꯥ꯫ ꯍꯣꯏ, ꯑꯗꯨꯝ ꯐꯣꯡꯅ ꯍꯥꯏ ꯂꯩꯈ꯭ꯔꯦꯕ꯫ ꯀꯔꯤꯒꯤꯗꯃꯛꯇꯅꯣꯕ ꯃꯅꯤꯄꯨꯔꯗꯒꯤ ꯃꯣꯏꯒꯤ ꯀꯨꯀꯤ ꯂꯦꯟꯗꯅ ꯈꯥꯏꯗꯣꯛꯇꯧ ꯀꯔꯤꯒꯤꯅꯣꯕ? ꯄꯨꯟꯅ ꯑꯩꯈꯣꯏ ꯐꯨꯔꯨꯞ ꯀꯥꯡꯂꯨꯞ ꯑꯩꯈꯣꯏꯒꯤ 35ꯃꯨꯛ ꯂꯩꯃꯤꯟꯅꯔꯤꯁꯦ ꯅꯨꯡꯁꯤꯅ ꯆꯥꯟꯅꯅ ꯑꯩꯈꯣꯏ ꯂꯩꯃꯤꯟꯅꯁꯤ꯫ ꯑꯗꯨꯒ ꯑꯩꯈꯣꯏ ꯂꯩꯔꯤꯕ ꯄꯤꯄꯜ ꯃꯅꯤꯄꯨꯔꯒꯤ ꯃꯌꯥꯝ ꯄꯨꯝꯅꯃꯛꯁꯦ ꯁꯤꯗꯒꯤ ꯏꯂꯤꯒꯦꯜ ꯏꯃꯤꯒ꯭ꯔꯦꯟ ꯌꯥꯎꯕ꯭ꯔꯥ ꯍꯥꯏꯕꯗꯣ ꯑꯗꯨꯗꯤ ꯐꯖꯅ ꯈꯟꯗꯣꯛꯁꯤ꯫ ꯑꯗꯣ NRCꯒꯨꯝꯕ ꯆꯠꯅꯔꯀꯥꯟꯗ ꯃꯣꯏ ꯈꯟꯗꯣꯛꯈꯤꯅꯕꯒꯤ ꯊꯕꯛꯇꯣ ꯄꯥꯏꯈꯠꯄꯤꯌꯨ꯫ ꯑꯗꯨꯒ ꯑꯩꯈꯣꯏꯒꯤ ꯌꯦꯜꯍꯧꯃꯤꯁꯤꯡ ꯑꯩꯈꯣꯏ ꯃꯗꯨꯅ ꯅꯨꯡꯁꯤ ꯆꯥꯟꯅꯅ ꯑꯗꯨꯝ ꯂꯩꯃꯤꯟꯅꯁꯤ꯫ ꯀꯔꯤꯒꯤꯗꯃꯛꯇ ꯃꯅꯤꯄꯨꯔꯒꯤ ꯃꯅꯨꯡꯗꯒꯤꯅ ꯃꯣꯏꯅ ꯅꯣꯡꯃꯩ ꯀꯥꯞꯇ ꯇꯦꯔꯣꯔꯤꯁꯀꯤ ꯁꯛꯂꯣꯟ ꯊꯨꯒꯥꯏ ꯈꯣꯏꯔꯒ ꯀꯨꯀꯤ ꯂꯦꯟ ꯇꯥꯟꯅꯩ ꯍꯥꯏꯕ ꯀꯔꯤꯒꯤꯅꯣ? ꯃꯅꯤꯄꯨꯔꯗꯕꯨ ꯀꯨꯀꯤꯒꯤ ꯂꯦꯟ ꯍꯥꯏꯕ ꯂꯝ ꯍꯥꯏꯕ ꯂꯩꯕ꯭ꯔꯥ? ꯃꯩꯇꯩꯒꯤ ꯂꯝ ꯍꯥꯏꯕ ꯂꯩꯕ꯭ꯔꯥ? ꯅꯥꯒꯥꯒꯤ ꯂꯝ ꯍꯥꯏꯕ ꯂꯩꯕ꯭ꯔꯥ? ꯃꯩꯇꯩ ꯄꯥꯉꯜꯒꯤ ꯂꯝ ꯍꯥꯏꯕ ꯂꯩꯕ꯭ꯔꯥ? ꯄꯨꯝꯅꯃꯛ ꯑꯁꯤ ꯑꯩꯈꯣꯏꯒꯤ ꯂꯩꯉꯥꯛꯀꯤ ꯑꯣꯏꯕ ꯂꯝ ꯑꯩꯈꯣꯏ ꯄꯨꯟꯅ ꯂꯩꯃꯤꯟꯅꯒꯗꯕꯅꯤ꯫ ꯑꯗ ꯃꯅꯤꯄꯨꯔꯒꯤ ꯖꯤꯑꯣꯒ꯭ꯔꯥꯐꯤ ꯑꯗꯒꯤ ꯃꯣꯏꯒꯤ ꯏꯇꯤꯍꯥꯁ ꯈꯪꯒꯅꯤ꯫ ꯀꯃꯥꯏꯅ ꯍꯧꯔꯛꯏ? ꯚꯥꯔꯠꯇꯒꯤ ꯍꯥꯟꯅ ꯂꯩꯗꯅꯀꯣ, ꯅꯤꯡꯈꯥ ꯇꯝꯕ ꯍꯥꯟꯕ ꯆꯍꯤ 4000-5000 ꯂꯣꯏ ꯈꯪꯉꯤꯅꯦꯕꯀꯣ꯫ ꯑꯗ ꯁꯤ ꯈꯪ ꯈꯪꯅ ꯑꯩꯈꯣꯏꯒꯤ ꯏꯟꯗꯤꯌꯥ ꯂꯩꯉꯥꯛꯅ ꯃꯣꯏ ꯃꯁꯦꯟ ꯑꯃꯒ ꯑꯃꯒ ꯁꯨꯝ ꯈꯠꯅ ꯆꯩꯅꯔꯒꯅ, ꯅꯝꯊꯅꯔꯒ ꯑꯃ ꯇꯧꯔꯒꯅ, ꯁꯨꯝ ꯁꯣꯟꯊꯍꯜꯂꯒꯅ, ꯁꯨꯝ ꯁꯣꯟꯊꯍꯜꯂꯒ, ꯆꯤꯛꯅꯍꯜꯂꯒ, ꯁꯣꯟꯊꯍꯜꯂꯒꯅ ꯃꯣꯏꯁꯦ ꯃꯔꯥꯏ ꯊꯣꯛꯆꯈꯤꯅꯤ꯫ ꯑꯗꯨꯒ ꯆꯥꯗ ꯌꯥꯗꯕꯅꯤꯅ ꯑꯩꯈꯣꯏꯅ ꯐꯤꯗꯤꯡ ꯑꯩꯈꯣꯏꯗꯒꯤ ꯄꯤꯔꯒ ꯂꯣꯏꯔꯒ ꯃꯁꯥꯒꯤ ꯃꯔꯝꯗꯝꯗꯒꯤ ꯂꯧ ꯎꯕ ꯉꯝꯍꯜꯂꯣꯏ, ꯂꯧꯕꯨꯛꯇꯒꯤ ꯃꯁꯥꯒꯤ ꯀꯣꯜ ꯀꯔꯈꯅꯥ ꯂꯤꯡꯈꯠꯂꯣꯏ, ꯃꯅꯤꯄꯨꯔꯗ ꯑꯝꯇ ꯂꯤꯡꯈꯠꯇꯕꯁꯨ ꯂꯤꯡꯈꯠꯇꯦ꯫ ꯄꯨꯝꯅꯃꯛꯁꯦ ꯑꯩꯈꯣꯏ ꯅꯦꯁꯅꯦꯜ ꯍꯥꯏꯋꯦ ꯑꯅꯤꯁꯤꯗꯒꯤ ꯑꯩꯈꯣꯏꯅ ꯍꯦꯛ ꯄꯨꯁꯤꯜꯂꯒ ꯆꯥꯕ, ꯒ꯭ꯌꯥꯁ ꯄꯨꯁꯤꯜꯂꯛꯄ, ꯑꯗꯒꯤ ꯄꯦꯇ꯭ꯔꯣꯜ ꯗꯤꯖꯜ ꯇꯧꯁꯤꯟꯕ, ꯑꯗꯒꯤ ꯑꯁꯤꯅꯤꯀꯣ, ꯁꯨꯃꯥꯏꯅ ꯇꯧꯔ ꯍꯤꯡꯍꯟꯒꯦ꯫ ꯃꯣꯏꯁꯦ ꯄꯨꯔꯥ ꯑꯩꯈꯣꯏ ꯀꯣꯂꯣꯅꯤꯌꯦꯜꯒꯤ ꯚꯤꯈꯥꯔꯤ ꯑꯣꯏꯅ ꯍꯤꯡꯍꯜꯂꯒ ꯊꯝꯒꯦ ꯍꯥꯏꯕꯗ ꯂꯩꯕꯅꯦꯕ꯫ ꯑꯗꯨ ꯅꯠꯇ꯭ꯔꯒꯗꯤ ꯉꯍꯥꯟꯅ ꯆꯍꯤ ꯑꯩꯈꯣꯏꯒꯤ 2 ꯍꯦꯜꯂꯛꯑꯕꯁꯦ ꯃꯁꯤ ꯉꯍꯥꯟ ꯂꯣꯏꯁꯤꯟꯕꯤꯕ ꯌꯥꯏ꯫ ꯑꯗꯨꯅ ꯀꯨꯀꯤ ꯇꯦꯔꯣꯔꯤꯁ ꯃꯌꯥꯝ ꯄꯨꯝꯅꯃꯛꯅ ꯂꯩꯔꯤꯕ ꯀꯥꯏ ꯀꯥꯏ ꯂꯩ ꯍꯥꯏꯕ ꯈꯪꯉꯤꯅꯤ, ꯁꯦꯇꯦꯂꯥꯏꯠꯀꯤ ꯖꯨꯒꯅꯤ, ꯑꯩ ꯏꯟꯇꯦꯂꯤꯖꯦꯟꯁꯀꯤ ꯄꯥꯎ ꯈꯪꯉꯤꯅꯤ꯫ ꯑꯗꯨ ꯃꯣꯏꯅ ꯇꯛꯈꯥꯏꯒꯦ ꯍꯥꯏꯗꯤ ꯂꯣꯏꯅ ꯇꯛꯈꯥꯏꯔꯀꯥꯟꯗ ꯍꯨꯟꯗꯣꯛꯈꯤꯕ ꯌꯥꯏꯑꯕ꯫ ꯏꯟꯗꯤꯌꯥꯒꯤ ꯂꯥꯟꯃꯤ ꯃꯌꯥꯝꯅ ꯁꯝꯃ ꯂꯥꯛꯄꯗ ꯃꯅꯤꯄꯨꯔꯗ ꯎꯐꯨꯟ ꯇꯥꯗꯣꯔꯤꯅꯦꯕ꯫ ꯑꯗꯨ ꯃꯣꯏꯅ ꯁꯨꯝ ꯌꯦꯡꯉꯤꯅꯤ, ꯁꯥꯟꯅꯔꯤꯅꯤ꯫ ꯌꯦꯡꯉꯣ, ꯅꯣꯏ ꯑꯩꯈꯣꯏꯗ ꯁꯤꯡꯅ ꯈꯣꯠꯇꯅ ꯅꯣꯏ ꯀꯌꯥꯝ ꯋꯥꯏ ꯍꯥꯏꯁꯤꯅꯤ꯫ ꯑꯁꯤꯒꯤꯗ ꯂꯩꯕꯅꯦꯕ꯫ ꯑꯗꯨꯅ ꯋꯥꯔꯤ ꯁꯥꯕꯁꯦ ꯌꯥꯝ ꯐꯩ꯫ ꯑꯗꯨꯅ ꯑꯃꯨꯛ ꯀꯣꯟꯅ ꯋꯥꯔꯤ ꯁꯥꯕꯁꯤꯅ ꯃꯣꯏꯗꯤ ꯌꯥꯎꯔꯣꯏ ꯍꯥꯏꯔꯤꯕꯗꯣ ꯑꯗꯨꯁꯨ ꯃꯅꯨꯡꯒꯤ ꯑꯣꯏꯕ ꯂꯩꯔꯤꯅꯤ꯫ ꯍꯥꯏꯗꯤ ꯑꯃꯨꯛ ꯀꯣꯟꯅ ꯍꯥꯏꯕ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯖꯕ ꯃꯌꯥꯝ ꯄꯨꯝꯅꯃꯛꯇꯣ ꯚꯥꯔꯠ ꯂꯩꯉꯥꯛꯀꯤ ꯃꯥꯒꯤ ꯄꯨꯔꯥ ꯃꯣꯏꯒꯤꯁꯤ ꯃꯃꯥꯡꯗ ꯗꯣꯃꯦꯟꯗ ꯊꯝꯃꯕꯅꯤ꯫ ꯁꯤ ꯇꯧꯕꯤꯔꯣꯅ꯫ ꯇꯧꯅꯤ ꯍꯥꯏꯅ ꯍꯥꯏꯔꯦ, ꯑꯗꯨꯒ ꯊꯕꯛ ꯁꯨ ꯄꯥꯡꯊꯣꯛꯄꯤꯔꯛꯇꯦꯕ꯫ ꯑꯗꯨꯅꯗꯤ, ꯑꯗꯨꯅ ꯑꯩꯈꯣꯏ ꯌꯥꯎꯔꯣꯏ, ꯇꯧꯔꯣꯏ ꯍꯥꯏꯕꯒꯤ ꯋꯥꯗꯣ ꯐꯣꯡꯗꯣꯛꯄ ꯃꯥꯜꯂꯦ꯫ ꯀꯣꯟꯅ ꯐꯣꯡꯗꯣꯛꯂꯤꯁꯦ ꯑꯩꯈꯣꯏꯒꯤ ꯀꯨꯀꯤ ꯃꯤꯂꯤꯇꯦꯟꯁꯤꯡꯒꯗꯤ ꯐꯝꯃꯤꯟꯅꯔꯒ ꯋꯥꯔꯤ ꯁꯥꯟꯅꯔꯣꯏ ꯍꯥꯏꯕ ꯍꯥꯏꯇꯥꯔꯦ ꯑꯣꯖꯥ꯫ ꯃꯣꯏꯒꯤ ꯉꯁꯥꯏꯒꯤ ꯅꯕꯦꯝꯕꯔ ꯅꯠꯇ꯭ꯔ ꯗꯤꯁꯦꯝꯕꯔꯗ ꯐꯝꯃꯤꯟꯅꯔꯒ ꯋꯥꯔꯤ ꯁꯥꯟꯅꯅꯤ ꯍꯥꯏꯕꯒꯤ ꯃꯇꯥꯡꯗꯨꯒ ꯃꯔꯤ ꯂꯩꯅꯅ ꯑꯩꯈꯣꯏꯒꯤ ꯀꯨꯀꯤ ꯃꯤꯂꯤꯇꯦꯟꯁꯤꯡꯒꯗꯤ ꯐꯝꯃꯤꯟꯅꯔꯒ ꯋꯥꯔꯤ ꯌꯥꯝ ꯆꯨꯝꯃꯦ, ꯁꯥꯟꯅꯔꯣꯏ ꯍꯥꯏꯕ꯫ ꯀꯩꯅꯣꯅꯦ ꯍꯥꯏꯕꯤꯁꯦ, ꯀꯨꯀꯤ ꯃꯤꯂꯤꯇꯦꯟꯁꯤꯡ ꯀꯅꯥ ꯋꯥꯔꯤ ꯁꯥꯗꯣꯏꯅꯣ ꯃꯤ? ꯃꯥꯅꯦ ꯑꯣꯖꯥ꯫ ꯀꯨꯀꯤ ꯃꯤꯂꯤꯇꯦꯟꯁꯤꯡ ꯋꯥꯔꯤ ꯁꯥꯗꯣꯏꯗꯤ ꯃꯣꯏꯗꯤ ꯑꯗꯨꯗꯤ ꯃꯣꯏꯗꯤ ꯅꯥꯎ ꯆꯥꯎꯍꯟꯕꯒꯤ ꯋꯥꯅꯦꯕ ꯑꯩ ꯍꯥꯏꯁꯦ꯫ ꯁꯁꯄꯦꯟꯁꯟ ꯑꯣꯐ ꯁꯨ ꯆꯠꯅꯔꯤꯕ ꯃꯌꯥꯝ ꯁꯨꯒꯤ ꯒ꯭ꯔꯥꯎꯟ ꯔꯨꯜ ꯊꯨꯒꯥꯏꯔꯒ ꯃꯣꯏꯅ ꯇꯧꯔꯦ꯫ ꯑꯩꯈꯣꯏ ꯗꯤꯒꯅꯤꯇꯦꯠ ꯀꯦꯝꯗ ꯀꯣꯡꯄꯥꯜ ꯀꯥꯎꯊꯣꯛꯑꯒ ꯃꯣꯏꯅ ꯇꯧꯅ ꯅꯣꯡꯃꯩ ꯀꯥꯞꯁꯤꯜꯂ ꯂꯩꯔꯦ꯫ ꯑꯗꯨ ꯚꯥꯔꯠꯀꯤ ꯂꯩꯉꯥꯛ ꯃꯃꯥꯡꯗꯅꯤ꯫ ꯀꯨꯀꯤ ꯃꯤꯂꯤꯇꯦꯟꯁꯤꯡ ꯀꯃꯥꯏꯅ ꯋꯥꯔꯤ ꯁꯥꯟꯅꯗꯣꯏꯅꯣ ꯃꯤ? ꯃꯅꯤꯄꯨꯔ ꯊꯨꯒꯥꯏꯒꯦ, ꯁꯦꯄꯔꯦꯠ ꯑꯦꯗꯃꯤꯅꯤꯁꯇ꯭ꯔꯦꯁꯟ ꯇꯧꯒꯦ, ꯐꯣꯔꯝ ꯑꯣꯐ ꯌꯨꯅꯤꯌꯟ ꯇꯦꯔꯤꯇꯣꯔꯤ ꯁꯦꯝꯒꯦ, ꯑꯩꯈꯣꯏꯒꯤ ꯑꯁꯤ ꯇꯣꯉꯥꯟꯕ ꯑꯩꯈꯣꯏ ꯔꯦꯖꯤꯁꯇꯔ ꯂꯤꯡꯅꯤ ꯍꯥꯏꯅ ꯂꯩꯔꯁꯨ ꯀꯃꯥꯏꯅ ꯇꯧꯕ ꯋꯥꯔꯤ ꯁꯥꯟꯅꯗꯣꯏꯅꯣ ꯃꯤ? ꯑꯗꯨꯗꯤ ꯃꯁꯤꯗꯤ ꯑꯩꯈꯣꯏꯒꯤ ꯎꯅꯕ ꯌꯥꯗꯕ, ꯑꯗꯒꯤ ꯃꯅꯤꯄꯨꯔ ꯊꯨꯒꯥꯏꯕ ꯃꯤꯗꯨꯒ ꯍꯥꯏ, ꯑꯗꯨ ꯍꯟꯗꯣꯛꯑꯣ, ꯑꯗꯨꯗꯤ ꯍꯥꯟꯅ ꯅꯣꯏꯅ ꯃꯅꯤꯄꯨꯔ ꯊꯨꯒꯥꯏꯒꯦ ꯍꯥꯏꯕꯗꯣ ꯍꯟꯗꯣꯛꯑꯣ꯫ ꯑꯗꯨ ꯑꯣꯏꯔꯒꯗꯤ ꯐꯝꯃꯤꯟꯅ ꯋꯥꯔꯤ ꯁꯥꯕ ꯌꯥꯏꯑꯕ꯫ ꯃꯥꯅꯦ꯫ ꯑꯗꯨꯗꯤ ꯚꯥꯔꯠ ꯂꯩꯉꯥꯛꯀ ꯍꯥꯟꯅ ꯃꯣꯏꯒꯤ ꯋꯥꯔꯤ ꯁꯥꯟꯅꯒꯗꯕꯅꯦ꯫ ꯃꯅꯤꯄꯨꯔ ꯊꯨꯒꯥꯏꯕ ꯍꯥꯏꯕꯁꯦ ꯚꯥꯔꯠ ꯊꯨꯒꯥꯏ ꯆꯞ ꯃꯥꯟꯅꯩ, ꯅꯣꯏ ꯀꯔꯤꯒꯤꯅꯣ ꯍꯥꯏꯅ ꯍꯥꯟꯅ ꯃꯣꯏ ꯍꯥꯟꯅ ꯋꯥꯈꯜ ꯇꯥꯍꯟꯒꯗꯕꯅꯦꯕ꯫ ꯑꯄꯨꯟꯕ ꯚꯥꯔꯠꯀꯤ ꯑꯩꯈꯣꯏꯒꯤ ꯁꯪꯕꯤꯙꯥꯟꯒꯤ ꯃꯅꯨꯡꯗ ꯂꯩꯔꯤꯕꯀꯣ, ꯁꯤ ꯂꯩ ꯌꯥꯔꯣꯏ ꯍꯥꯏꯒꯗꯕꯅꯦꯕ꯫ ꯑꯗꯨꯅ ꯁꯤ ꯁꯨꯃꯥꯏꯅ ꯍꯦꯛ ꯍꯥꯏꯔꯛꯄ ꯃꯇꯝꯗ ꯑꯩꯈꯣꯏ ꯃꯌꯥꯝꯅ ꯍꯦꯛꯇ ꯍꯔꯥꯎ ꯍꯔꯥꯎ ꯈꯨꯕꯥꯛ ꯈꯨꯗꯨꯅ ꯅꯣꯛꯄꯁꯨ ꯌꯥꯗꯦꯕ꯫ ꯃꯥꯅꯦ꯫ ꯑꯗꯨꯅ ꯑꯩꯈꯣꯏ ꯂꯩꯉꯥꯛꯂꯣꯏꯁꯤꯡ ꯂꯩꯕꯤꯔꯤꯕ ꯑꯩꯈꯣꯏꯒꯤ MLAꯁꯤꯡ ꯂꯩꯕꯤꯔꯤꯕ ꯃꯌꯥꯝ ꯄꯨꯝꯅꯃꯛ ꯍꯥꯟꯅ ꯍꯥꯏꯒꯗꯕꯅꯦꯕ꯫ ꯌꯥꯔꯣꯏ, ꯁꯤꯗꯤ ꯑꯩꯈꯣꯏ ꯄꯥꯝꯗꯦ ꯍꯥꯏꯕꯁꯤ ꯃꯣꯏ ꯍꯥꯟꯅ ꯑꯣꯕꯖꯦꯛ ꯇꯧꯒꯗꯕꯅꯦꯕ꯫ ꯁꯤ ꯃꯤ ꯇꯥꯕ ꯌꯥꯕ ꯋꯥ ꯅꯠꯇꯦ, ꯋꯥꯈꯜ ꯑꯃꯅꯦ꯫ ꯀꯨꯀꯤ ꯃꯤꯂꯤꯇꯦꯟꯁꯨ ꯋꯥꯔꯤ ꯁꯥꯟꯅꯅꯤ, ꯃꯤꯁꯨ ꯍꯥꯠꯂꯛꯄ, ꯇꯦꯔꯣꯔꯤꯁꯇꯒꯤ ꯍꯦꯟꯅ ꯇꯝꯊꯤꯅ ꯃꯤ ꯍꯥꯠꯂꯛꯑꯕ, ꯄꯍꯜꯒꯥꯝꯗꯒꯤ ꯍꯦꯟꯅ ꯍꯦꯜꯂꯦ꯫ ꯄꯍꯜꯒꯥꯝꯒꯤꯗꯨꯗꯤ ꯇꯦꯔꯣꯔꯤꯁꯀꯤ ꯇꯧꯔ ꯃꯣꯏꯅ ꯑꯣꯄꯔꯦꯁꯟ ꯁꯤꯟꯗꯨꯔ ꯍꯥꯏꯅ ꯇꯧꯏ꯫ ꯃꯅꯤꯄꯨꯔꯗ ꯍꯥꯠꯂꯤꯕ ꯃꯌꯥꯝ ꯃꯣꯏꯅ ꯇꯦꯔꯣꯔꯤꯁ ꯃꯌꯥꯝꯗꯨ ꯇꯧꯕ꯭ꯔꯕ? ꯃꯤꯍꯥꯠꯄ ꯇꯦꯔꯣꯔꯤꯁꯁꯤꯡꯗꯣ ꯀꯃꯥꯏꯅ ꯇꯧꯕ ꯋꯥꯔꯤ ꯐꯝꯃꯒ ꯋꯥꯔꯤ ꯁꯥꯗꯣꯏꯅꯣꯕ? ꯇꯦꯔꯣꯔꯤꯁꯁꯤꯅ ꯃꯣꯏꯅ ꯂꯥꯎꯊꯣꯛꯁꯨ ꯂꯩꯇꯦ꯫ ꯌꯥꯝ ꯁꯥꯊꯤꯅ ꯌꯦꯡꯈ꯭ꯔꯦ ꯑꯩꯈꯣꯏ ꯏꯟꯗꯤꯌꯥ ꯒꯣꯔꯃꯦꯟꯅ ꯌꯦꯡꯉꯤꯁꯤꯗꯤ꯫ ꯌꯥꯝ ꯍꯥꯏ, ꯄ꯭ꯔꯣꯛꯁꯤ ꯋꯥꯔ ꯍꯥꯏꯕꯗꯣ꯫ ꯑꯗ ꯃꯅꯤꯄꯨꯔꯗ ꯁꯥꯟꯇꯤ ꯄꯨꯔꯛꯀꯦ ꯍꯥꯏ ꯇꯥꯔꯗꯤ ꯇꯦꯔꯣꯔꯤꯁ ꯃꯌꯥꯝ ꯄꯨꯝꯅꯃꯛꯁꯦ ꯑꯃꯨꯛꯇꯪꯗꯤ ꯑꯩꯈꯣꯏ ꯃꯤꯂꯤꯇꯔꯤ ꯀ꯭ꯔꯦꯛꯗꯥꯎꯟ ꯇꯧꯔꯒ ꯇꯛꯈꯥꯏꯔꯒ ꯌꯥꯗꯦ ꯈꯪꯍꯜꯂꯒ ꯂꯩꯔꯣ ꯍꯥꯏꯕꯗꯣ ꯑꯗꯨꯃꯥꯏꯅ ꯇꯧꯔꯒꯗꯤ ꯌꯥꯔꯣꯏꯕ꯫ ꯁꯤꯅꯤ ꯑꯩꯅ ꯊꯝꯖꯅꯤꯡꯉꯤꯁꯦ꯫ ꯌꯥꯝ ꯅꯨꯡꯉꯥꯏꯖꯩ꯫ ꯃꯈꯥ ꯇꯥꯕꯗ ꯂꯥꯛꯆꯅꯤꯡꯉꯤꯁꯤ ꯑꯩꯈꯣꯏꯒꯤ ꯏꯕꯝꯒꯤ 16ꯁꯨꯕ ꯃꯄꯣꯛ ꯀꯨꯝꯑꯣꯟ ꯄꯥꯡꯊꯣꯛꯈ꯭ꯔꯦ꯫ ꯑꯐꯁꯄꯥꯒꯤ ꯆꯩꯊꯦꯡ ꯃꯥꯌꯣꯛꯅꯔꯤꯕꯁꯤꯡꯅ ꯉꯁꯤꯁꯨ ꯑꯆꯨꯝꯕ ꯋꯥꯌꯦꯜ ꯐꯪꯗ꯭ꯔꯤ ꯍꯥꯏꯕ ꯋꯥꯐꯝꯗꯨꯅꯤ꯫ ꯑꯩꯈꯣꯏꯒꯤ ꯆꯍꯤ 16ꯁꯤꯗ ꯑꯩꯈꯣꯏꯒꯤ ꯇꯣꯉꯥꯟ ꯇꯣꯉꯥꯟꯕ ꯐꯦꯛ ꯑꯦꯟꯀꯥꯎꯟꯇꯔꯗ ꯍꯥꯠꯈꯤꯕ ꯃꯌꯥꯝꯗꯨꯒꯤ ꯃꯥꯌꯣꯛꯇ ꯑꯩꯈꯣꯏꯒꯤ ꯚꯤꯛꯇꯤꯝꯁꯤꯡꯗꯨꯒꯤꯗꯃꯛꯇ ꯂꯦꯞꯄꯒ ꯉꯁꯤ ꯐꯥꯎꯕ ꯂꯥꯟꯊꯦꯡꯅꯗꯨꯅ, ꯍꯥꯏꯗꯤ, ꯑꯆꯨꯝꯕ ꯋꯥꯌꯦꯜ ꯐꯪꯅꯅꯕ ꯍꯣꯠꯅꯕꯤꯔꯤꯕ ꯑꯗꯨꯒꯨꯝꯕ ꯂꯨꯞ ꯑꯃꯅꯤ ꯍꯥꯏꯕ ꯇꯥꯔꯦ ꯑꯣꯖꯥ꯫ ꯍꯥꯏꯔꯤꯕ ꯄꯥꯎ ꯃꯈꯣꯏꯒꯤ ꯆꯠꯊꯔꯛꯈꯤꯕ ꯊꯧꯑꯣꯡꯁꯤꯡ ꯑꯗꯨꯒ ꯃꯈꯣꯏ ꯉꯁꯤ 16ꯁꯨꯕ ꯐꯥꯎꯟꯗꯦꯁꯟ ꯄꯥꯡꯊꯣꯛꯄꯁꯤꯗ ꯐꯣꯡꯗꯣꯛꯂꯤꯕ ꯋꯥꯐꯝꯁꯤꯗ ꯀꯃꯥꯏꯅ ꯌꯦꯡꯕ ꯌꯥꯏ ꯑꯣꯖꯥ? ꯀꯩꯅꯣꯅꯤ, ꯑꯩꯈꯣꯏꯒꯤ ꯃꯅꯤꯄꯨꯔꯁꯤ ꯑꯩꯅ ꯍꯥꯏꯖꯈꯤꯕꯗꯣ, ꯄꯨꯔꯥ ꯑꯩꯈꯣꯏꯒꯤ ꯏꯟꯗꯤꯌꯥꯒꯤ ꯑꯩꯈꯣꯏꯒꯤ ꯂꯣꯏ ꯂꯝꯅꯦꯅ ꯍꯥꯏꯕꯗꯣ꯫ ꯍꯣꯏ꯫ ꯍꯧꯖꯤꯛ ꯃꯅꯤꯄꯨꯔꯗ ꯑꯩꯈꯣꯏꯒꯤ ꯀꯩꯅꯣ, ꯑꯥꯔꯝ ꯐꯣꯔꯁꯦꯁ ꯁ꯭ꯄꯦꯁꯦꯜ ꯄꯥꯋꯔ ꯑꯥꯔꯗꯔ 48 ꯀꯣ, ꯊꯝꯃꯤꯅꯦ ꯑꯩꯈꯣꯏꯁꯦ, ꯌꯥꯝ ꯖꯪꯒꯜ ꯂꯣꯅꯤ꯫ ꯍꯣꯏ, ꯑꯣꯖꯥ꯫ ꯄꯨꯂꯤꯁ ꯑꯩꯈꯣꯏꯒꯤ ꯍꯥꯏꯕꯗ ꯑꯩꯈꯣꯏ ꯋꯥꯔꯦꯟ ꯌꯥꯎꯗꯅ ꯃꯤ ꯐꯥꯕ ꯌꯥꯕ, ꯑꯗꯒꯤ ꯁꯤ ꯃꯤꯒꯤ ꯁꯤꯗ ꯃꯤ ꯀꯥꯡꯒ ꯆꯠꯇꯅ ꯃꯤ ꯊꯤ ꯌꯥꯕ, ꯑꯗꯩ ꯀꯥꯞꯅꯤꯡꯕ ꯃꯤ ꯑꯃ ꯑꯗꯨꯝ ꯃꯣꯏꯅ ꯀꯥꯞꯇꯅ ꯍꯥꯠꯄ ꯌꯥꯕ, ꯂꯣ ꯀꯣꯔꯠꯇ ꯇꯧꯔ ꯃꯔꯥꯜ ꯂꯩꯕ ꯂꯩꯇ꯭ꯔꯕ ꯍꯥꯏꯕꯒꯤ ꯑꯗꯨ ꯅꯠꯇꯕꯤꯗ ꯑꯗꯨꯒꯨꯝꯕꯒꯤ ꯁꯛꯇꯤꯗꯣ ꯑꯩꯈꯣꯏꯒꯤ ꯃꯁꯤ ꯑꯥꯔꯝ ꯐꯣꯔꯁ ꯄꯤꯔꯤꯕꯅꯦꯕ꯫ ꯍꯣꯏ꯫ ꯑꯗꯨꯅ ꯃꯅꯤꯄꯨꯔꯁꯤ ꯀꯩꯅꯣ, ꯃꯅꯤꯄꯨꯔꯁꯤꯗ ꯃꯣꯏꯅ ꯂꯩꯔꯤꯁꯤ, ꯃꯅꯤꯄꯨꯔꯁꯦ ꯀꯩꯒꯤꯅꯣ ꯍꯥꯏꯔ ꯃꯅꯤꯄꯨꯔꯁꯤꯗꯤ ꯑꯩꯈꯣꯏꯒꯤ ꯅꯤꯡꯇꯝ ꯌꯥꯑꯣꯟ ꯂꯥꯟꯃꯤ ꯃꯌꯥꯝ ꯑꯃ, ꯑꯩꯈꯣꯏ ꯂꯨꯞ ꯃꯌꯥꯝ ꯑꯃ ꯊꯣꯛꯂꯛꯏ꯫ ꯑꯗꯨꯅ ꯃꯣꯏꯅ ꯍꯧꯔꯛꯏꯕꯁꯦ ꯚꯥꯔꯠꯇꯒꯤ ꯃꯣꯏꯁꯦ ꯅꯤꯡꯈꯥ ꯇꯝꯒꯦ ꯍꯥꯏꯅ ꯇꯥꯜꯂꯛꯄꯅꯤ꯫ ꯑꯗꯨꯅ ꯃꯣꯏꯁꯤꯗꯤ ꯑꯩꯈꯣꯏꯅ ꯏꯅꯥꯎ ꯏꯅꯥꯎ ꯇꯧꯗꯅ ꯃꯨꯊꯠꯇꯕ ꯌꯥꯗꯦ ꯍꯥꯏꯗꯅ ꯃꯣꯏꯅ ꯑꯩꯈꯣꯏ ꯁꯤ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯁꯦ ꯖꯪꯒꯜꯒꯤ ꯂꯣꯁꯤꯗ ꯁꯦꯝꯃꯤꯅꯤ꯫ ꯃꯥꯅꯦ꯫ ꯑꯗꯨꯗꯗꯤ ꯐꯦꯛ ꯑꯦꯟꯀꯥꯎꯟꯇꯔ ꯃꯤ ꯀꯌꯥꯝ ꯍꯥꯠꯈ꯭ꯔꯦ, ꯃꯁꯤꯡ ꯄꯜꯂꯔꯣꯏꯅꯦ꯫ ꯍꯣꯏ꯫ ꯑꯗꯩ ꯍꯧꯖꯤꯛ ꯉꯍꯥꯟ ꯉꯔꯥꯡꯗ ꯇꯧꯕꯗꯨꯅ ꯃꯣꯅꯣꯔꯃꯥꯒꯤꯗꯤ ꯌꯦꯡꯉꯨ, ꯃꯌꯨꯝꯗꯒꯤ ꯄꯨꯔꯒ ꯄꯨꯊꯣꯛꯈꯤꯕꯅꯤ, ꯔꯦꯞ ꯇꯧꯕꯤꯔꯒ ꯅꯣꯡꯃꯩꯅ ꯀꯥꯞꯄꯒ ꯍꯥꯠꯇꯣꯛꯄꯤꯔꯤꯅꯤ꯫ ꯀꯌꯥ ꯀꯌꯥ ꯌꯥꯝꯈ꯭ꯔꯦ꯫ ꯎꯈ꯭ꯔꯨꯜꯒꯤ ꯑꯗꯒꯤ ꯆꯥꯟꯗꯨ ꯂꯣꯁꯤꯒ ꯍꯧꯔꯀꯥꯟꯗ ꯄꯔꯦꯡ ꯄꯔꯦꯡ ꯀꯌꯥꯝ ꯌꯥꯝꯃꯒꯦꯕ꯫ ꯐꯥꯔ ꯄꯨꯊꯣꯛꯈ꯭ꯔꯦ, ꯁ꯭ꯋꯥꯏꯗ ꯇꯥ ꯂꯩꯔꯝꯒꯅꯤ꯫ ꯑꯗꯒꯤ ꯃꯌꯨꯝꯗꯒꯤ ꯐꯤꯖꯝ ꯁꯦꯠ ꯆꯠꯈꯤꯕꯗꯣ ꯑꯩꯈꯣꯏꯒꯤ ꯀꯦꯃꯣꯐ꯭ꯂꯦꯖꯀꯤ ꯗ꯭ꯔꯦꯁ ꯑꯩꯈꯣꯏ ꯁꯦꯠꯆꯤꯟꯕꯤꯔꯝꯒꯅꯤ꯫ ꯅꯣꯡꯃꯩ ꯄꯥꯏꯗꯕꯗꯣ ꯃꯈꯨꯠꯇꯒꯤ ꯅꯣꯡꯃꯩ ꯐꯪꯉꯦ ꯍꯥꯏꯅꯤ꯫ ꯍꯥ? ꯁꯟꯖꯤꯇꯥ ꯀꯩꯒꯤ ꯔꯕꯤ ꯁꯟꯖꯤꯇꯥ ꯍꯥꯠꯈꯤꯕ ꯕ꯭ꯔꯣꯗ ꯗꯦ ꯂꯥꯏꯠꯇ ꯃꯌꯥꯝ ꯑꯃ꯫ ꯑꯗꯨꯅ ꯃꯁꯤꯗꯗꯤ ꯑꯩꯈꯣꯏꯅ ꯑꯆꯧꯕ ꯑꯩꯈꯣꯏꯒꯤ ꯏꯍꯧ ꯑꯃ ꯆꯪꯉꯤ꯫ ꯑꯗꯨꯅ ꯑꯩꯈꯣꯏꯒꯤ ꯑꯁꯨꯝ ꯃꯅꯤꯄꯨꯔꯗꯒꯤ ꯑꯣꯏꯅꯅꯦ, ꯑꯥꯔꯝ ꯐꯣꯔꯁꯦꯁ ꯁ꯭ꯄꯦꯁꯦꯜ ꯄꯥꯋꯔ ꯑꯦꯛ, ꯑꯩꯈꯣꯏꯒꯤ ꯑꯐꯁꯄꯥꯁꯦ ꯄꯨꯔꯥ ꯑꯩꯈꯣꯏꯒꯤ ꯂꯧꯊꯣꯛꯈꯤꯅꯕ, ꯃꯁꯤ ꯑꯩꯈꯣꯏꯒꯤ ꯒꯚꯔꯟꯃꯦꯟ ꯂꯩꯔꯤꯕ ꯃꯇꯝ ꯃꯇꯝꯒꯤ ꯑꯣꯏꯔꯕ ꯂꯩꯉꯥꯛ ꯁꯥꯁꯟ ꯄꯥꯏꯕꯤꯔꯤꯕ ꯃꯤꯅꯤꯁꯇꯔ ꯂꯩꯔꯁꯨ, ꯃꯤꯅꯤꯁꯇꯔꯁꯤꯡ, MLAꯁꯤꯡ, ꯑꯗꯩ ꯃꯤꯌꯥꯝꯒꯤ ꯊꯤꯡ ꯇꯦꯡꯉ ꯂꯩꯔꯤꯕ ꯃꯌꯥꯝ ꯄꯨꯝꯅꯃꯛ ꯆꯞ ꯃꯥꯟꯅꯔꯒ ꯃꯅꯤꯄꯨꯔꯒꯤ ꯃꯁꯤ ꯑꯩꯈꯣꯏꯒꯤ ꯂꯧꯊꯣꯛꯈꯤꯅꯕ ꯁꯤ ꯆꯨꯝꯃꯤ꯫ ꯑꯗꯨ ꯅꯠꯇ꯭ꯔꯒꯗꯤ ꯑꯩꯈꯣꯏ ꯃꯅꯤꯄꯨꯔꯗ ꯀꯩꯗꯧꯕꯗꯁꯨ ꯑꯩꯈꯣꯏꯒꯤ ꯁꯥꯟꯇꯤ ꯂꯩꯔꯣꯏ, ꯑꯆꯨꯝꯕ ꯋꯥꯌꯦꯜ ꯐꯪꯉꯣꯏ꯫ ꯑꯆꯨꯝꯕ ꯋꯥꯌꯦꯜ ꯆꯠꯊꯗꯅ ꯑꯩꯈꯣꯏꯒꯤ ꯐꯀꯥꯞ ꯑꯣꯏꯅꯀꯣ, ꯐꯥꯔ ꯀꯥꯞꯄꯒ ꯍꯥꯠꯇꯣꯛꯄ ꯍꯨꯟꯗꯣꯛꯄ ꯃꯌꯥꯝ ꯄꯨꯝꯅꯃꯛꯇꯣ ꯑꯗꯨꯝ ꯇꯧꯅꯤ꯫ ꯑꯗꯨꯅ ꯑꯩꯈꯣꯏꯒꯤꯁꯤꯗ ꯌꯥꯝ ꯑꯩꯈꯣꯏ ꯂꯟ ꯊꯨꯝꯗꯒꯤ ꯍꯦꯜꯂꯝꯕ ꯌꯥꯕꯒꯤ ꯃꯃꯜ ꯌꯥꯝꯕ ꯃꯤ ꯄꯨꯟꯁꯤ ꯀꯌꯥ ꯃꯥꯡꯈ꯭ꯔꯕꯅꯤ꯫ ꯑꯗꯨꯅ ꯑꯩꯈꯣꯏꯒꯤ ꯃꯇꯝ ꯆꯥꯅ ꯑꯩꯈꯣꯏꯒꯤ ꯉꯔꯥꯡ ꯍꯧꯕꯤꯔꯛꯏꯕ ꯉꯔꯥꯡꯒꯤ ꯏꯐꯝꯀꯣ, ꯑꯗꯒꯤ ꯑꯇꯩꯒꯤ ꯃꯌꯥꯝ ꯄꯨꯝꯅꯃꯛꯁꯤꯁꯨ ꯑꯩꯈꯣꯏꯒꯤ ꯁꯣꯝꯗ ꯃꯥꯏ ꯑꯣꯟꯁꯤꯜꯂꯀꯥꯟꯗ ꯑꯩꯈꯣꯏꯒꯤ ꯃꯅꯤꯄꯨꯔꯒꯤ ꯃꯁꯤ ꯌꯥꯔꯒꯗꯤ ꯃꯅꯤꯄꯨꯔꯗꯨꯕꯨ ꯗꯤꯁꯇꯔꯕ ꯑꯦꯔꯤꯌꯥ ꯂꯥꯎꯊꯣꯛꯀꯅꯤꯀꯣ, ꯑꯗꯒꯤ ꯂꯥꯎꯊꯣꯛꯄꯗꯣ ꯑꯗꯒꯤ ꯑꯃꯨꯛ ꯁꯤ ꯑꯃꯨꯛ ꯊꯝꯖꯤꯟꯒꯅꯤ, ꯑꯗꯒꯤ ꯗꯤꯁꯇꯔꯕ ꯑꯦꯔꯤꯌꯥꯗ ꯑꯃꯨꯛ ꯁꯥꯡꯊꯣꯛꯀꯅꯤ, ꯆꯍꯤ ꯈꯨꯗꯤꯡ ꯑꯗꯨꯝ ꯇꯧꯒꯅꯤ꯫ ꯁꯨꯃꯥꯏꯅ ꯃꯈꯣꯏꯒꯤ ꯁꯨꯝ ꯁꯥꯟꯅꯗꯅ ꯁꯨꯝ ꯂꯩꯔꯦꯕ꯫ ꯑꯗꯣ ꯁꯤ ꯀꯟꯈ꯭ꯔꯕ ꯑꯩꯈꯣꯏꯒꯤ ꯁꯤꯗ ꯑꯩꯈꯣꯏ ꯑꯇꯩ ꯑꯇꯩ ꯑꯩꯈꯣꯏꯒꯤ ꯅꯦꯛꯁꯂꯥꯏꯠꯀꯤ ꯏꯔꯥꯡ ꯀꯜꯂꯤꯕ ꯃꯐꯝ ꯑꯇꯩ ꯃꯌꯥꯝ ꯄꯨꯝꯅꯃꯛꯁꯨꯀꯣ, ꯁꯤꯗꯗꯤ ꯑꯩꯈꯣꯏ ꯑꯥꯔꯝ ꯄꯨꯂꯤꯁ ꯁ꯭ꯄꯦꯁꯦꯜ ꯄꯥꯋꯔ ꯑꯦꯛꯀꯗꯤ ꯊꯝꯕ ꯅꯠꯇꯦꯅꯦ꯫ ꯑꯗꯨꯅ ꯃꯅꯤꯄꯨꯔꯗ ꯌꯦꯡꯉꯤꯕ ꯃꯤꯠꯌꯦꯡꯁꯤꯗꯤ ꯌꯥꯝ ꯑꯈꯥꯕ ꯃꯤꯠꯌꯦꯡꯅꯤ꯫ ꯑꯗꯨꯅ ꯃꯁꯤꯗꯤ ꯑꯩꯈꯣꯏꯅ ꯂꯧꯊꯣꯛꯈꯤꯅꯕ ꯍꯣꯠꯅꯒꯗꯕꯅꯤ꯫ ꯑꯗꯨꯅ ꯅꯨꯡꯁꯤ ꯏꯃꯥ ꯃꯩꯔꯥ ꯄꯥꯏꯕꯤꯁꯤꯡ ꯃꯌꯥꯝ ꯑꯃ, ꯑꯗꯒꯤ ꯑꯩꯈꯣꯏꯒꯤ ꯁꯦꯡꯈ꯭ꯔꯕ ꯂꯥꯏꯐꯝ ꯂꯩꯅ ꯑꯁꯥꯝ ꯔꯥꯏꯐꯜꯒꯤ ꯁꯤꯗ ꯑꯩꯈꯣꯏꯒꯤ ꯃꯇꯝ ꯀꯨꯏꯅ ꯑꯩꯈꯣꯏꯒꯤ ꯀꯪꯂꯥꯗ ꯑꯁꯥꯝ ꯔꯥꯏꯐꯜꯁꯤꯅ ꯑꯩꯈꯣꯏꯒꯤ ꯈꯣꯡꯅꯦꯠꯅꯗꯅ ꯕꯨꯠ ꯃꯈꯥ ꯂꯩꯔꯝꯕꯗꯒꯤ ꯏꯃꯥꯁꯤꯡ ꯃꯌꯥꯝ ꯄꯨꯝꯅꯃꯛꯅꯀꯣ ꯑꯩꯈꯣꯏꯒꯤ ꯂꯥꯏꯐꯝꯂꯦꯟꯒꯤ ꯑꯩꯈꯣꯏꯒꯤ ꯃꯃꯥꯡꯗ ꯐꯤ ꯊꯣꯡꯗꯗꯅ ꯄ꯭ꯔꯣꯇꯦꯁ ꯇꯧꯕꯗꯒꯤ ꯃꯣꯏ ꯈꯥꯡꯉꯝꯗꯅ ꯆꯠꯈꯤꯕ ꯃꯌꯥꯝ ꯑꯃ, ꯃꯩꯔꯥ ꯄꯥꯏꯕꯤ ꯏꯃꯥ ꯏꯕꯦꯟ ꯃꯌꯥꯝ ꯊꯣꯛꯂꯛꯇꯨꯅ ꯃꯌꯥꯝꯒꯤ ꯑꯩꯈꯣꯏꯒꯤ ꯃꯥꯅ ꯃꯔꯝ ꯆꯥꯗꯅ ꯃꯥꯒꯤ ꯃꯆꯥꯁꯤꯡꯗꯨ ꯐꯥꯗꯅ ꯄꯨꯕꯤꯈꯤꯕ ꯃꯇꯝꯗ ꯒꯥꯔꯤꯒꯤ ꯑꯩꯈꯣꯏ ꯃꯃꯥꯡꯗ ꯑꯣꯜꯂꯀꯥꯟꯗ ꯈꯥꯡꯗꯅ ꯃꯆꯥꯕꯨ ꯀꯟꯅꯕ ꯍꯣꯠꯅꯈꯤꯕ ꯃꯌꯥꯝ ꯑꯃ ꯌꯥꯝ ꯂꯩꯈ꯭ꯔꯦ꯫ ꯑꯗꯨꯅ ꯃꯁꯤꯗꯤ ꯌꯥꯝ ꯍꯦꯜꯂꯕꯅꯤ꯫ ꯑꯩꯈꯣꯏꯒꯤ ꯃꯁꯤꯗꯤ ꯁꯥ ꯉꯥꯅ ꯆꯠꯄꯗꯒꯤ ꯍꯦꯟꯅ ꯑꯩꯈꯣꯏ ꯌꯥꯝꯅ ꯑꯩꯈꯣꯏ ꯑꯥꯏꯟ ꯂꯩꯇ꯭ꯔꯕ, ꯂꯣꯂꯦꯁ ꯑꯣꯏꯔꯕ, ꯑꯗꯨꯅ ꯑꯥꯔꯝ ꯐꯣꯔꯁꯦꯁ ꯁ꯭ꯄꯦꯁꯦꯜ ꯄꯥꯋꯔ ꯑꯦꯛ ꯌꯦꯡꯉꯨꯅ ꯑꯗꯨ ꯇꯧꯔꯤꯁꯦ꯫ ꯑꯗꯣ ꯃꯁꯤꯗꯤ, ꯃꯁꯤ ꯂꯧꯊꯣꯛꯈꯤꯅꯕ ꯑꯩꯈꯣꯏꯒꯤ ꯂꯩꯉꯥꯛꯅ, ꯃꯇꯝ ꯃꯇꯝꯒꯤ ꯂꯩꯉꯥꯛ, PR ꯂꯩꯉꯥꯛ ꯑꯣꯏꯔꯒꯁꯨ, ꯃꯇꯝ ꯂꯩꯉꯥꯛꯁꯤꯡ, ꯂꯩꯉꯥꯛꯂꯣꯏꯁꯤꯡ ꯃꯌꯥꯝ ꯄꯨꯝꯅꯃꯛꯇꯨꯅ ꯑꯩꯈꯣꯏꯅ ꯑꯆꯧꯕ ꯏꯍꯧ ꯍꯧꯗꯨꯅ ꯑꯩꯈꯣꯏ ꯃꯁꯤꯒꯤ ꯍꯣꯠꯅꯒꯗꯕꯅꯤ꯫ ꯑꯗꯣ ꯑꯩꯈꯣꯏ ꯃꯇꯝ ꯃꯇꯝꯒꯤ ꯑꯣꯏꯅ ꯑꯗꯨ ꯂꯥꯛꯑꯦ ꯍꯥꯏꯌꯦ, ꯀꯩꯅꯣꯒꯤ ꯃꯣꯅꯣꯔꯃꯥꯒꯤ ꯅꯤꯡꯁꯤꯡ ꯅꯨꯃꯤꯠꯅꯦ ꯍꯥꯏꯌꯦ, ꯑꯗꯨ ꯀꯨꯝꯃꯣꯅꯦꯅ, ꯑꯗꯨ ꯅꯨꯃꯤꯠꯇꯨ ꯊꯣꯛꯂꯛꯑꯀꯥꯟꯗ ꯑꯩꯈꯣꯏꯒꯤ ꯋꯥ ꯈꯔ ꯉꯥꯡꯕ ꯑꯃ ꯈꯔ ꯇꯧꯕꯗꯨꯅꯗꯤ ꯑꯗꯨꯅꯁꯨ ꯌꯥꯝꯅ ꯑꯩꯈꯣꯏꯅ ꯄꯥꯝꯃꯤꯁꯤ ꯐꯪꯕ ꯉꯝꯃꯣꯏꯕ꯫ ꯃꯇꯝ ꯈꯨꯗꯤꯡꯃꯛꯇ ꯑꯩꯈꯣꯏꯒꯤ ꯈꯨꯖꯤꯟꯗ ꯇꯨꯝ ꯆꯪꯅ ꯂꯩꯔꯕ ꯃꯤꯑꯣꯏꯕꯒꯤ ꯍꯛ ꯃꯥꯡꯍꯟꯗꯅ, ꯑꯗꯒꯤ ꯍꯥꯠꯅꯤꯡꯕ ꯍꯥꯠꯇꯅ ꯇꯧꯔꯤꯕ ꯐꯤꯕꯝ ꯁꯨꯝꯕꯁꯦ, ꯕ꯭ꯂꯦꯛ ꯂꯣꯁꯦ ꯂꯧꯊꯣꯛꯈꯤꯅꯕꯗꯤ ꯑꯩꯈꯣꯏꯅ ꯑꯗꯨꯝ ꯑꯆꯧꯕ ꯏꯍꯧ ꯑꯗꯨꯝ ꯍꯧꯒꯗꯕꯅꯤ꯫ ꯌꯥꯗꯦ ꯍꯥꯏꯕ ꯈꯪꯍꯟꯒꯗꯕꯅꯤ꯫ ꯃꯥꯂꯦꯝꯒꯤ ꯂꯩꯕꯥꯛ ꯃꯌꯥꯝꯅ ꯑꯩꯈꯣꯏ ꯇꯥꯍꯟꯒꯗꯕꯅꯤ ꯍꯥꯏꯕꯁꯦ ꯑꯩ ꯊꯝꯖꯒꯦ꯫ ꯌꯥꯝ ꯅꯨꯡꯉꯥꯏꯖꯩ ꯑꯣꯖꯥ꯫ ꯑꯗꯨ ꯑꯩꯈꯣꯏꯒꯤ ꯃꯅꯣꯔꯃꯥ ꯃꯤꯍꯥꯠꯀꯤ ꯆꯍꯤ 21 ꯃꯄꯨꯡ ꯐꯥꯔꯛꯄꯒꯤ ꯊꯧꯔꯝ ꯄꯥꯡꯊꯣꯛꯈ꯭ꯔꯦ꯫ ꯑꯐꯁꯄꯥ ꯃꯨꯊꯠꯅꯕ ꯂꯨꯆꯤꯡꯕ ꯃꯤꯌꯥꯝ ꯄꯨꯟꯅ ꯊꯧꯗꯥꯡ ꯂꯧꯐꯝ ꯊꯣꯛꯏ, ꯑꯗꯨꯒ ꯑꯐꯁꯄꯥ ꯂꯧꯊꯣꯛꯅꯕ ꯍꯣꯠꯅꯕꯗ MLAꯁꯤꯡꯅ ꯍꯧꯈꯤꯕ ꯂꯨꯆꯤꯡꯕꯁꯤꯡꯅ ꯆꯠꯅꯍꯜꯂꯝꯕꯅꯤ ꯍꯥꯏꯅ ꯏꯟꯁꯤꯟꯅꯗꯨꯅ ꯂꯩꯕꯒꯤ ꯃꯇꯝ ꯅꯠꯇꯦ ꯍꯥꯏꯕ ꯐꯣꯡꯗꯣꯛꯂꯤ ꯑꯣꯖꯥ꯫ ꯍꯥꯏꯔꯤꯕ ꯄꯥꯎꯁꯤ ꯑꯩꯈꯣꯏꯒꯤ ꯆꯍꯤ ꯈꯔꯒꯤ ꯃꯃꯥꯡꯗ ꯃꯅꯤꯄꯨꯔꯒꯤ ꯃꯐꯝ, ꯍꯥꯏꯗꯤ ꯄꯨꯂꯤꯁ ꯁ꯭ꯇꯦꯁꯟ ꯑꯌꯥꯝꯕꯗꯒꯤ ꯑꯩꯈꯣꯏꯒꯤ ꯑꯐꯁꯄꯥꯁꯤ ꯂꯧꯊꯣꯛꯈ꯭ꯔꯕ ꯃꯇꯨꯡꯗ, ꯍꯟꯗꯛ ꯀꯥꯡꯂꯨꯞꯀꯤ ꯏꯔꯥꯡ ꯑꯩꯈꯣꯏꯒꯤ 2023ꯒꯤ ꯃꯦ 3ꯗꯒꯤ ꯊꯣꯛꯂꯛꯈꯤꯕ ꯏꯔꯥꯡ ꯑꯁꯤꯒꯤ ꯃꯅꯨꯡꯗ ꯑꯃꯨꯛ ꯍꯟꯅ ꯑꯩꯈꯣꯏꯒꯤ ꯃꯅꯤꯄꯨꯔꯒꯤ ꯄꯨꯂꯤꯁ ꯁ꯭ꯇꯦꯁꯟ 16ꯇ ꯑꯩꯈꯣꯏ ꯑꯃꯨꯛ ꯍꯟꯅ ꯑꯩꯈꯣꯏ ꯐꯥꯁꯤ ꯊꯝꯖꯤꯜꯂꯛꯈ꯭ꯔꯦ ꯍꯥꯏꯕ ꯇꯥꯔꯦ꯫ ꯃꯁꯤꯗ ꯉꯁꯤꯒꯤ ꯄꯥꯜꯂꯤꯕ ꯂꯩꯉꯥꯛ ꯑꯗꯨꯒ ꯉꯁꯤ PRꯒꯤ ꯃꯃꯥꯡꯗ ꯂꯩꯔꯝꯕ MLA ꯃꯤꯅꯤꯁꯇꯔꯁꯤꯡꯅ ꯋꯥꯐꯝ ꯑꯃꯇ ꯐꯣꯡꯗꯣꯛꯇꯅ ꯑꯩꯈꯣꯏꯒꯤ ꯇꯨꯃꯤꯟ ꯂꯩꯁꯤꯟꯕꯁꯤꯗ ꯄꯦꯟꯗꯕ ꯐꯣꯡꯗꯣꯛꯅꯔꯤ ꯍꯥꯏꯕ ꯇꯥꯔꯦ ꯑꯣꯖꯥ꯫ ꯍꯥꯏꯔꯤꯕ ꯑꯩꯈꯣꯏꯒꯤ ꯃꯅꯣꯔꯃꯥꯒꯤ ꯊꯣꯛꯈꯤꯕ ꯊꯧꯗꯣꯛ ꯑꯗꯨꯒ ꯍꯧꯖꯤꯛ ꯑꯃꯨꯛ ꯅꯧꯅ ꯁꯤꯒꯨꯝꯕ ꯆꯠꯅꯕ ꯌꯥꯗ꯭ꯔꯕ ꯂꯣꯅꯤ ꯍꯥꯏꯅ ꯃꯇꯝ ꯀꯌꯥꯗꯒꯤ ꯃꯃꯥꯡꯗꯒꯤ ꯂꯥꯎꯔꯒ ꯂꯩꯔꯛꯂꯕ ꯂꯣꯁꯤ ꯑꯃꯨꯛ ꯍꯟꯅ ꯊꯝꯖꯤꯜꯂꯛꯄ, ꯑꯁꯤꯒꯤ ꯃꯇꯥꯡꯗ ꯑꯣꯖꯥ ꯀꯃꯥꯏꯅ ꯌꯦꯡꯕꯤ? ꯑꯗꯨꯝ ꯍꯥꯏꯕꯤꯌꯨ꯫ ꯑꯗꯨꯝ ꯍꯥꯏꯕꯤꯌꯨ꯫ ꯑꯣ, ꯑꯩ ꯈꯨꯝꯖꯒꯦ꯫ ꯑꯩ ꯍꯧꯖꯤꯛꯀꯤꯁꯨ ꯑꯩꯅ ꯑꯩꯈꯣꯏꯒꯤ ꯄꯟꯖꯈꯤꯕꯗꯨꯅꯤ꯫ ꯑꯁꯤ ꯑꯩꯈꯣꯏꯒꯤ ꯃꯅꯣꯔꯃꯥ, ꯑꯩꯈꯣꯏꯒꯤ ꯏꯆꯟ ꯏꯕꯦꯝꯃꯀꯣ, ꯃꯅꯣꯔꯃꯥꯁꯨ ꯃꯥꯒꯤ ꯉꯔꯥꯡ ꯃꯥꯅ ꯂꯩꯈꯤꯗꯕꯒꯤ 21ꯁꯨꯕ ꯃꯥꯒꯤ ꯑꯗꯨꯒꯨꯝꯕ ꯅꯤꯡꯁꯤꯡ ꯀꯨꯝꯑꯣꯟꯗꯣ ꯑꯩꯈꯣꯏꯒꯤ ꯄꯥꯡꯊꯣꯛꯏꯅꯤ꯫ ꯑꯗ ꯃꯥꯁꯨ ꯁꯨꯃꯥꯏꯅ ꯑꯁꯄꯥꯁꯤꯒꯤ ꯃꯅꯨꯡ ꯆꯟꯅ ꯃꯥꯒꯤ, ꯑꯩ ꯍꯥꯏꯖꯕꯗꯣ, ꯃꯁꯥꯒꯤ ꯃꯌꯨꯝꯗꯒꯤ ꯑꯩꯈꯣꯏꯒꯤ ꯑꯁꯥꯝ ꯔꯥꯏꯐꯜ 17ꯁꯨꯕ ꯑꯁꯥꯝ ꯔꯥꯏꯐꯜꯀꯣ, ꯑꯗꯨꯅ ꯐꯥꯔꯒ ꯄꯨꯊꯣꯛꯄꯤꯔꯀꯥꯟꯗ ꯃꯥꯕꯨ ꯅꯣꯡꯃꯩꯅ ꯀꯥꯞꯇ ꯍꯥꯠꯂꯒ ꯔꯦꯞ ꯇꯧꯔꯒ ꯍꯥꯠꯂꯀꯥꯟꯗ ꯑꯩꯈꯣꯏꯒꯤ ꯄꯨꯊꯣꯛꯄꯤꯔꯝꯕꯅꯦꯕ꯫ ꯑꯗꯨꯝꯕꯒꯤ ꯁꯨꯃꯥꯏꯅ ꯑꯩꯈꯣꯏꯒꯤ ꯌꯥꯝ ꯁꯥꯊꯤ ꯁꯥꯊꯤꯅ ꯑꯩꯈꯣꯏꯒꯤ ꯑꯁꯄꯥꯒꯤ ꯃꯔꯨꯝꯗ ꯁꯨꯃꯥꯏꯅ ꯇꯧꯕ ꯊꯕꯛ ꯑꯁꯦ ꯑꯩꯈꯣꯏ ꯃꯅꯤꯄꯨꯔꯗ ꯆꯠꯊꯗꯅ ꯂꯩꯕꯅꯤ꯫ ꯑꯗꯨꯅ ꯃꯅꯤꯄꯨꯔꯗꯒꯤ ꯑꯁꯄꯥ ꯂꯧꯊꯣꯛꯈ꯭ꯔꯦ, ꯑꯗꯩ ꯁꯤ ꯂꯧꯊꯣꯛꯈ꯭ꯔꯦ ꯍꯥꯏꯔꯀꯥꯟꯗ ꯅꯧꯅ ꯑꯃꯨꯛ ꯑꯩꯈꯣꯏ ꯍꯟꯗꯛ ꯄꯨꯂꯤꯁ ꯁ꯭ꯇꯦꯁꯟ 17ꯇ ꯑꯃꯨꯛꯀ ꯊꯝꯖꯤꯜꯂꯤꯕ ꯃꯌꯥꯝ ꯄꯨꯝꯅꯃꯛꯁꯤꯡ ꯑꯁꯦ꯫ ꯑꯗꯨꯅꯗꯤ ꯑꯩꯈꯣꯏꯒꯤ ꯚꯥꯔꯠꯀꯤ ꯂꯩꯉꯥꯛꯅ ꯇꯧꯅꯤꯡ ꯇꯧꯅꯤꯡꯕ ꯃꯥꯒꯤ ꯇꯧꯒꯅꯤ꯫ ꯑꯗꯨꯒ ꯑꯐꯕ ꯂꯩꯉꯥꯛ ꯁꯥꯁꯣꯟꯅ ꯑꯩꯈꯣꯏꯒꯤ ꯏꯔꯥꯡ ꯍꯧꯔꯝꯕ ꯃꯌꯥꯝꯗꯣ ꯐꯍꯟꯈꯤꯅꯕ, ꯑꯗꯩ ꯆꯥꯎꯈꯠꯄꯒꯤ ꯀꯩꯔꯥꯛꯇ ꯀꯥꯈꯠꯅꯕ ꯍꯣꯠꯅꯕꯤꯔꯣꯏ꯫ ꯀꯔꯤꯒꯨꯝꯕ ꯏꯔꯥꯡ ꯑꯃ ꯃꯌꯥꯝꯒꯤ ꯑꯩꯈꯣꯏꯒꯤ ꯃꯔꯝ ꯆꯥꯕ ꯗꯤꯃꯥꯟ ꯑꯃ ꯇꯧꯕ ꯇꯥꯔꯒꯁꯨ, ꯃꯗꯨꯗ ꯍꯦꯛꯇ ꯑꯩꯈꯣꯏꯒꯤ ꯆꯪꯁꯤꯜꯂꯒꯅ ꯑꯩꯈꯣꯏꯒꯤ ꯍꯦꯛꯇ ꯅꯥꯍꯦꯠꯇꯅ ꯈꯣꯠꯇꯅ ꯇꯧꯗꯅ ꯕ꯭ꯂꯦꯛ ꯂꯣ ꯃꯌꯥꯝ ꯑꯃ ꯑꯩꯈꯣꯏ ꯑꯦꯄ꯭ꯂꯥꯏ ꯇꯧꯗꯅ ꯊꯝꯖꯤꯜꯂꯦ ꯍꯥꯏꯔꯒ ꯅꯝꯊꯅꯤ ꯍꯥꯏꯕꯁꯦ, ꯃꯁꯤꯗꯤ ꯑꯩꯈꯣꯏ ꯌꯥꯝ ꯂꯥꯟꯕ ꯑꯃꯅꯤ꯫ ꯑꯗꯨꯅ ꯉꯔꯥꯡ ꯃꯁꯥꯃꯛ ꯑꯩꯈꯣꯏ ꯉꯔꯥꯡ ꯃꯅꯣꯔꯃꯥ ꯂꯩꯈꯤꯗꯕꯒꯤ 21ꯁꯨꯕ ꯆꯍꯤꯁꯤꯗ ꯑꯩꯈꯣꯏꯒꯤ ꯐꯨꯅꯤꯟꯗ꯭ꯔꯣ ꯀꯣꯟꯁꯝ ꯃꯁꯥꯃꯛꯅ ꯐꯖꯅ ꯍꯥꯏ, ꯊꯦꯡꯅꯈꯤꯕ ꯃꯌꯥꯝ ꯄꯨꯝꯅꯃꯛꯁꯤ, ꯇꯧꯕ ꯃꯌꯥꯝ, ꯇꯧꯅꯤꯡꯕ ꯃꯌꯥꯝ ꯄꯨꯝꯅꯃꯛꯇꯣ꯫ ꯑꯗꯣ ꯃꯔꯨ ꯑꯣꯏꯕꯗꯤ ꯑꯩꯈꯣꯏꯒꯤ ꯃꯇꯝ ꯃꯇꯝꯒꯤ ꯑꯣꯏꯕ ꯂꯩꯉꯥꯛꯁꯤꯡꯁꯤꯅ ꯑꯆꯧꯕ ꯊꯧꯗꯥꯡ ꯑꯩꯈꯣꯏ ꯂꯧꯕꯤꯕ ꯇꯥꯏ꯫ ꯁꯤꯒꯨꯝꯕ ꯕ꯭ꯂꯦꯛ ꯂꯣꯁꯦ ꯃꯅꯤꯄꯨꯔꯗꯒꯤ ꯂꯧꯊꯣꯛꯈꯤꯅꯕ ꯂꯧꯕ ꯇꯥꯏ꯫ ꯑꯗꯨ ꯅꯠꯇꯅ ꯁꯦꯟꯇ꯭ꯔꯦꯜ ꯒꯣꯔꯃꯦꯟꯅ ꯇꯧꯔꯛ ꯇꯧꯔꯛꯄ ꯃꯇꯝꯗ ꯁꯨꯝ ꯍꯥꯏꯕ ꯈꯨꯗꯤꯡꯒꯤ ꯁꯨꯝ ꯌꯥꯗꯅ ꯇꯥꯗꯅ ꯂꯩꯕ ꯇꯥꯔꯒꯗꯤ ꯑꯩꯈꯣꯏꯒꯤ ꯃꯤꯑꯣꯏꯕꯒꯤ ꯍꯛ ꯐꯪꯉꯣꯏ꯫ ꯑꯗꯒꯤ ꯑꯩꯈꯣꯏꯒꯤ ꯌꯥꯝꯅ ꯁꯨꯃꯥꯏꯅ ꯐꯦꯛ ꯑꯦꯟꯀꯥꯎꯟꯇꯔ ꯀꯩꯗ ꯃꯌꯥꯝ ꯇꯧꯗꯅ ꯁꯤꯕ ꯍꯥꯠꯄ ꯈꯣꯠꯄ ꯃꯌꯥꯝꯁꯦ ꯂꯥꯛꯀꯅꯤ꯫ ꯑꯗꯨꯅ ꯃꯅꯤꯄꯨꯔꯁꯦ ꯑꯗꯨꯅꯅꯦ ꯑꯩꯅ ꯄꯟꯖꯅꯤꯡꯉꯤꯗꯣ꯫ ꯑꯩꯈꯣꯏꯒꯤ ꯇꯁꯦꯡꯅ ꯍꯧꯖꯤꯛ ꯑꯣꯏꯔꯤꯕ ꯐꯤꯕꯝꯁꯤꯗ ꯑꯩꯈꯣꯏꯒꯤ ꯑꯃꯦꯔꯤꯀꯥ, ꯑꯩꯈꯣꯏꯒꯤ ꯁꯤꯗ USAꯗꯒꯤ ꯐꯥꯎꯕꯗ ꯃꯅꯤꯄꯨꯔꯗ ꯃꯤ ꯑꯝꯇ ꯆꯠꯂꯨꯔꯅꯨ, ꯃꯥꯅꯤ꯫ ꯃꯅꯤꯄꯨꯔꯁꯤ ꯃꯤ ꯆꯠꯄ ꯌꯥꯕ ꯂꯝ ꯅꯠꯇ꯭ꯔꯦ, ꯍꯥꯏꯅ ꯃꯥꯒꯤ ꯑꯃꯦꯔꯤꯀꯥ ꯁꯤꯇꯤꯖꯦꯟ ꯐꯥꯎꯕ ꯊꯤꯡꯉꯤꯁꯤꯅꯦꯕ꯫ ꯂꯣ ꯂꯩꯇ꯭ꯔꯕ, ꯂꯣꯂꯦꯁ ꯀꯟꯇ꯭ꯔꯤꯅꯤ ꯍꯥꯏꯕ ꯂꯩꯔꯕꯅꯦꯕ꯫ ꯑꯗꯨꯅ ꯍꯧꯖꯤꯛ ꯑꯩꯈꯣꯏꯒꯤ ꯃꯇꯝ ꯈꯔꯗꯤ ꯑꯩꯈꯣꯏꯒꯤ ꯑꯥꯔꯝ ꯐꯣꯔꯁ ꯁ꯭ꯄꯦꯁꯦꯜ ꯄꯥꯋꯔ ꯑꯦꯛꯁꯤꯒꯤ ꯃꯇꯥꯡꯗ ꯇꯨꯃꯤꯟꯅ ꯑꯃꯨꯛ ꯂꯩꯔꯨꯔꯦ꯫ ꯃꯔꯝ ꯃꯣꯅꯣꯔꯃꯥꯒꯤ 21 ꯁꯨꯕ ꯂꯩꯈꯤꯗꯕꯒꯤ ꯑꯗꯨ ꯑꯃꯨꯛ ꯅꯤꯡꯁꯤꯡꯉꯛꯄ, ꯑꯗꯨ ꯋꯥꯗꯅꯦꯕ꯫ ꯑꯩꯈꯣꯏꯁꯤ ꯍꯦꯛ ꯀꯥꯎꯊꯣꯛꯑꯦꯕ꯫ ꯑꯆꯧꯕ ꯃꯦꯖꯔ ꯏꯁꯨꯁꯤ ꯀꯔꯤꯅꯣ? ꯁꯣꯝꯗ ꯑꯩꯈꯣꯏ ꯂꯩꯉꯥꯛꯂꯣꯏ ꯃꯌꯥꯝ ꯄꯨꯝꯅꯃꯛ ꯑꯩꯈꯣꯏ ꯇꯧꯔꯒ ꯑꯩꯈꯣꯏꯅ ꯁꯤ ꯀꯃꯥꯏꯅ ꯆꯪꯍꯟꯒꯗꯒꯦ ꯍꯥꯏꯕ ꯂꯩꯇꯦꯕ꯫ ꯃꯇꯝ ꯃꯇꯝꯒꯤ ꯃꯥꯏ ꯀꯨꯝꯑꯣꯟ ꯊꯧꯔꯝ ꯄꯥꯡꯊꯣꯛꯄꯗ ꯍꯥꯏꯕꯗ ꯑꯩꯈꯣꯏ ꯐꯣꯡꯗꯣꯛꯄ ꯑꯣꯏꯅ ꯇꯧꯋꯦꯕ꯫ ꯑꯗꯨꯅ ꯃꯁꯤꯗꯤ ꯑꯩꯈꯣꯏꯒꯤ ꯑꯩꯅ ꯇꯧꯕ ꯊꯕꯛꯁꯦ ꯁꯤ ꯃꯥꯡ ꯇꯥꯕꯁꯤꯅꯤ꯫ ꯃꯁꯤꯗꯤ ꯍꯥꯟꯅ ꯂꯣꯏꯁꯤꯟꯗꯕ ꯌꯥꯗꯦ꯫ ꯃꯁꯤ ꯇꯨꯡꯒꯤ ꯐ꯭ꯌꯨꯆꯔꯗ ꯀꯩꯗ ꯃꯤꯑꯣꯏꯕꯒꯤ ꯍ꯭ꯌꯨꯃꯦꯟꯁꯦ ꯌꯥꯝ ꯃꯥꯡꯕ ꯑꯃ ꯂꯩꯗꯣꯔꯦꯅ ꯍꯥꯏꯕꯁꯦ ꯑꯩꯈꯣꯏ ꯂꯩꯉꯥꯛꯂꯣꯏꯁꯤꯡꯅ ꯀꯩꯅꯣ ꯍꯥꯏꯕꯗ ꯈꯪꯕ ꯉꯝꯗꯦ꯫ ꯑꯗꯨꯅ ꯉꯔꯥꯡ ꯑꯩꯈꯣꯏ ꯐꯨꯅꯤꯟꯗ꯭ꯔꯣ ꯀꯣꯟꯁꯝ ꯃꯁꯥꯃꯛꯅ ꯍꯥꯏꯕꯤꯔꯤꯕꯗꯣ, ꯃꯇꯝ ꯃꯇꯝꯒꯤ ꯑꯣꯏꯔꯕ MLAꯁꯤꯡ, ꯃꯟꯇ꯭ꯔꯤꯁꯤꯡ, ꯑꯇꯩ ꯃꯌꯥꯝ ꯄꯨꯝꯅꯃꯛꯇ ꯑꯃꯠꯇ ꯑꯣꯏꯅ ꯆꯞ ꯃꯥꯟꯅꯅ ꯂꯧꯃꯤꯟꯅꯔꯒ ꯇꯧꯒꯗꯕꯅꯤ, ꯃꯇꯝ ꯉꯥꯏꯕ ꯌꯥꯕ ꯅꯠꯇꯦ ꯍꯥꯏꯅ ꯃꯥꯅ ꯍꯥꯏꯈꯤꯕꯗꯣ, ꯑꯗꯨ ꯆꯞ ꯃꯥꯟꯅꯅ ꯑꯩꯈꯣꯏꯒꯤ ꯊꯕꯛꯇ ꯑꯩꯈꯣꯏ ꯂꯩꯉꯥꯛꯂꯣꯏꯁꯤꯡ ꯃꯌꯥꯝ ꯄꯨꯝꯅꯃꯛ, ꯑꯩꯈꯣꯏꯒꯤ CSO ꯂꯨꯆꯤꯡꯕꯁꯤꯡ ꯑꯣꯏꯔꯁꯨ, ꯃꯌꯥꯝ ꯑꯣꯏꯔꯁꯨ, ꯃꯁꯤ ꯄꯨꯝꯅꯃꯛ ꯑꯃꯠꯇ ꯑꯣꯏꯔꯀꯥꯟꯗ ꯍꯣꯠꯅꯕ ꯑꯃ ꯆꯪꯉꯦꯕ꯫ ꯑꯗꯨ ꯅꯠꯇ꯭ꯔꯒ ꯃꯤꯌꯥꯝꯒꯤ ꯑꯄꯨꯟꯕ ꯈꯣꯜꯂꯥꯎ ꯏꯍꯧ ꯅꯠꯇ꯭ꯔꯒꯗꯤ ꯃꯥꯏ ꯄꯥꯛꯑꯣꯏ ꯍꯥꯏꯕꯁꯤ ꯑꯩꯈꯣꯏ ꯄꯨꯟꯁꯤꯟꯁꯤ ꯑꯃꯠꯇ ꯑꯣꯏꯁꯤ, ꯑꯗꯨꯒ ꯃꯥꯏ ꯄꯥꯛꯀꯅꯤ ꯍꯥꯏꯕꯗꯨꯅꯤ ꯑꯩꯅ ꯊꯝꯕꯤꯔꯤꯁꯦ꯫ ꯑꯗꯨ ꯃꯁꯤ ꯃꯥꯏ ꯄꯥꯛꯅꯕ ꯑꯩꯈꯣꯏ ꯍꯣꯠꯅꯁꯤ ꯍꯥꯏꯕꯁꯤꯅꯤ ꯊꯝꯖꯩ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯔꯤꯂꯤꯐ ꯀꯦꯝꯞꯇ ꯂꯩꯔꯤꯕ ꯃꯆꯥ ꯃꯁꯨꯁꯤꯡ ꯂꯦꯝꯅ ꯃꯍꯩ ꯃꯁꯤꯡ ꯇꯝꯕ ꯌꯥꯔꯦ ꯍꯥꯏꯅ ꯑꯩꯈꯣꯏ ꯂꯨꯁꯤꯄ꯭ꯔꯤꯌꯥ ꯀꯥꯡꯒꯨꯖꯝ, ꯑꯩꯈꯣꯏꯒꯤ ꯃꯥꯂꯦꯝꯒꯤ ꯁꯛꯅꯥꯏꯔꯕꯤ ꯀ꯭ꯂꯥꯏꯃꯦꯠ ꯑꯦꯟ ꯏꯟꯚꯥꯏꯔꯣꯟꯃꯦꯟꯇꯦꯜ ꯑꯦꯛꯇꯤꯚꯤꯁ ꯂꯨꯁꯤꯄ꯭ꯔꯤꯌꯥ ꯀꯥꯡꯒꯨꯖꯝꯅ ꯐꯣꯡꯗꯣꯛꯈꯤꯕ ꯋꯥꯐꯝ ꯑꯃ, ꯃꯍꯥꯛꯅ ꯑꯩꯈꯣꯏꯒꯤ ꯇꯣꯉꯥꯟ ꯇꯣꯉꯥꯟꯕ ꯃꯦꯗꯤꯀꯦꯜ ꯂꯥꯏꯟꯁꯤꯡꯗ ꯇꯝꯅꯤꯡꯕꯁꯤꯡ ꯑꯩꯈꯣꯏꯒꯤ ꯍꯥꯏꯇꯦꯛ ꯒ꯭ꯔꯨꯞ ꯑꯣꯐ ꯀꯝꯄꯦꯅꯤ ꯍꯥꯏꯔꯤꯕ ꯑꯩꯈꯣꯏꯒꯤ ꯀꯝꯄꯦꯅꯤ ꯑꯁꯤꯒ ꯈꯨꯠꯁꯝꯅꯔꯀꯥꯟꯗ ꯃꯥꯅ ꯚꯨꯕꯅꯦꯁꯣꯔꯗ ꯂꯩꯕ ꯍꯥꯏꯔꯤꯕ ꯌꯥꯝꯅ ꯆꯥꯎꯕ ꯃꯦꯗꯤꯀꯦꯜꯒꯤ ꯑꯩꯈꯣꯏꯒꯤ ꯌꯥꯝꯅ ꯂꯤꯔꯕ ꯑꯗꯨꯒꯨꯝꯕ ꯅꯣꯔꯠ ꯏꯁꯀꯤ ꯑꯣꯏꯅ ꯈ꯭ꯋꯥꯏ ꯂꯤꯔꯕ ꯀꯩꯅꯣ ꯑꯃꯅꯤ ꯍꯥꯏꯅ ꯃꯥꯅ ꯐꯣꯡꯗꯣꯛꯈꯤ꯫ ꯍꯥꯏꯔꯤꯕ ꯃꯐꯝꯁꯤꯗ ꯑꯩꯈꯣꯏꯒꯤ ꯃꯦꯗꯤꯀꯦꯜ ꯇꯝꯅꯅꯕꯒꯤ ꯑꯩꯈꯣꯏꯒꯤ ꯔꯤꯂꯤꯐ ꯀꯦꯝꯞꯇ ꯂꯩꯔꯤꯕꯁꯤꯡ ꯑꯗꯨꯒ ꯂꯥꯟꯁꯤꯅ ꯃꯔꯝ ꯑꯣꯏꯔꯀꯥꯟꯗ ꯂꯩꯈꯤꯗ꯭ꯔꯕ ꯃꯤꯁꯤꯡꯅ ꯍꯨꯟꯗꯣꯛꯄꯤꯔꯝꯕ ꯃꯆꯥ ꯃꯁꯨꯁꯤꯡ ꯑꯗꯨ ꯂꯦꯝꯅ ꯀ꯭ꯂꯥꯁ 10 ꯑꯃꯗꯤ 12 ꯐꯥꯎꯕ ꯂꯥꯏꯔꯤꯛ ꯇꯝꯍꯟꯕꯒꯤ ꯊꯕꯛ ꯆꯠꯊꯗꯨꯅ ꯂꯥꯛꯄꯅꯤ꯫ ꯑꯗꯨ ꯂꯨꯁꯤꯄ꯭ꯔꯤꯌꯥꯅ ꯄꯥꯏꯈꯠꯂꯤꯕ ꯊꯕꯛꯁꯤ ꯀꯃꯥꯏꯅ ꯌꯦꯡꯕꯤ? ꯑꯩ ꯌꯥꯝ ꯅꯨꯡꯉꯥꯏ, ꯑꯩ ꯌꯥꯝ ꯅꯨꯡꯉꯥꯏꯖꯩ꯫ ꯉꯔꯥꯡꯃꯛꯁꯨ ꯂꯨꯁꯤꯄ꯭ꯔꯤꯌꯥ ꯀꯥꯡꯒꯨꯖꯝꯗꯀꯣ, ꯍꯣꯏ꯫ ꯀ꯭ꯂꯥꯏꯃꯦꯠ ꯑꯦꯛꯇꯤꯚꯤꯁ ꯑꯣꯏꯔꯕꯀꯣ, ꯁꯤꯅ ꯃꯥꯅ ꯄ꯭ꯔꯦꯁꯇ ꯃꯥꯅ ꯑꯩꯈꯣꯏꯒꯤ ꯊꯥꯗꯣꯔꯛꯄ ꯆꯦꯔꯣꯜꯁꯦ ꯍꯦꯛ ꯎꯕ ꯃꯇꯝꯗ ꯑꯩ ꯌꯥꯝ ꯁꯥꯊꯤꯅ ꯅꯨꯡꯉꯥꯏꯈ꯭ꯔꯖꯥꯠꯅꯤ꯫ ꯑꯗꯨꯅ ꯑꯩꯒꯤ ꯏꯁꯥꯃꯛꯀꯤ ꯑꯩꯒꯤ ꯅ꯭ꯌꯨꯁꯄꯦꯄꯔꯀꯣ, ꯀꯪꯂꯩꯄꯥꯛ ꯀꯦꯃꯦꯔꯥꯁꯨ ꯍꯦꯗꯂꯥꯏꯟꯗ ꯀꯥꯗꯅ ꯇꯧꯏ꯫ ꯍꯥꯏꯗꯤ ꯃꯥꯅ ꯍꯥꯏꯕꯗꯤ ꯑꯩ ꯂꯩꯕꯥꯛꯁꯤꯗ ꯑꯩ ꯄꯣꯛꯑꯦ, ꯂꯩꯕꯥꯛꯁꯤ ꯃꯃꯣꯝ ꯑꯣꯏꯅ ꯄꯣꯛꯑꯦ, ꯑꯗꯨ ꯑꯃꯅ ꯑꯩ ꯃꯤ ꯃꯄꯥꯔꯤ ꯑꯣꯏꯅ ꯄꯣꯛꯑꯦ꯫ ꯑꯗꯨꯅꯗꯤ ꯑꯩꯅ ꯂꯩꯕꯥꯛ ꯃꯤꯌꯥꯝꯒꯤꯗꯃꯛ, ꯏꯔꯩꯕꯥꯛꯀꯤꯗꯃꯛꯇ ꯑꯩꯅ ꯂꯧꯐꯝ ꯊꯣꯛꯄ ꯊꯧꯗꯥꯡ ꯑꯗꯣ ꯑꯩꯅ ꯑꯉꯝꯕ ꯊꯧꯗꯥꯡ ꯂꯧꯒꯅꯤ ꯍꯥꯏꯕꯁꯦ DCPRꯁꯤꯅꯅꯦ ꯌꯦꯡꯉꯨ꯫ ꯍꯟꯗꯛꯀꯤ ꯑꯉꯥꯡꯒꯨꯝ ꯂꯧꯔꯤꯕꯅꯤ ꯌꯦꯡꯉꯨꯅꯦ꯫ ꯃꯥꯅ ꯂꯧꯔꯤꯕ, ꯃꯥꯅ ꯄ꯭ꯔꯤꯊꯤꯕꯤ ꯃꯥꯂꯦꯝ ꯂꯩꯕꯥꯛ ꯃꯌꯥꯝꯗ ꯆꯠꯇꯅ ꯁꯤꯒꯤ ꯃꯍꯧꯁꯥ ꯑꯩꯈꯣꯏ ꯀ꯭ꯂꯥꯏꯃꯦꯠ ꯆꯦꯟꯖꯇ ꯑꯍꯣꯡꯕ ꯑꯩꯈꯣꯏꯒꯤ ꯋꯥꯍꯜꯂꯛꯏꯕ, ꯃꯍꯧꯁꯥꯒꯤ ꯈꯜ ꯀꯥꯏꯔꯛꯏꯕ ꯃꯌꯥꯝꯁꯤ ꯀꯟꯅꯕ ꯍꯣꯠꯅꯕꯗ ꯃꯥꯅ ꯃꯥꯂꯦꯝꯒꯤ ꯂꯩꯕꯥꯛꯁꯤꯡꯁꯤꯗ ꯆꯠꯇꯅ ꯃꯤꯐꯝ ꯀꯌꯥꯗ ꯋꯥ ꯉꯥꯡ ꯇꯧꯔꯛꯏꯕ, ꯂꯧꯐꯝ ꯊꯣꯛꯄ ꯂꯧꯔꯛꯏꯕ ꯃꯌꯥꯝ ꯀꯗꯥꯏꯗꯩꯅꯣ ꯃꯥꯁꯤꯕꯨ? ꯃꯅꯤꯄꯨꯔꯗꯒꯤꯅꯤ꯫ ꯑꯗꯨꯅ ꯃꯅꯤꯄꯨꯔꯒꯤ ꯃꯥꯏꯁꯦ ꯑꯩꯈꯣꯏꯅ ꯄꯥꯛꯏꯕ ꯀꯩꯅꯣ ꯃꯥꯅ ꯑꯐꯕ ꯊꯕꯛ ꯇꯧꯕꯗꯒꯤ꯫ ꯑꯗ ꯃꯥꯅ ꯑꯗꯣ ꯆꯍꯤ ꯅꯧꯔꯤꯕ ꯑꯩꯈꯣꯏꯒꯤ ꯏꯆꯥꯁꯤꯅ ꯑꯩꯈꯣꯏ ꯈꯥꯡꯕ ꯉꯝꯗꯦ꯫ ꯃꯥꯅ ꯃꯅꯤꯄꯨꯔꯗ ꯑꯣꯏꯔꯤꯕ ꯀꯥꯡꯂꯨꯞ ꯂꯥꯟ ꯊꯣꯛꯏꯕ ꯏꯁꯤꯡꯒꯤ ꯃꯣꯏꯅ ꯌꯨꯝ ꯃꯩ ꯊꯥꯗꯣꯛꯇꯨꯅ ꯔꯤꯂꯤꯐ ꯀꯦꯝꯞꯇ ꯂꯩꯔꯤꯕ ꯃꯌꯥꯝꯁꯤꯡꯒꯤ ꯇꯨꯡꯒꯤ ꯐ꯭ꯌꯨꯆꯔ ꯖꯦꯅꯦꯔꯦꯁꯟ ꯑꯣꯏꯒꯗꯕ ꯃꯍꯩ ꯇꯝꯕ ꯉꯝꯗ꯭ꯔꯕ ꯃꯌꯥꯝ ꯄꯨꯝꯅꯃꯛꯁꯦ ꯃꯥꯅ ꯃꯁꯤ ꯀꯩꯗꯧꯕ ꯑꯣꯏꯔꯁꯨ ꯃꯍꯩ ꯇꯝꯕꯒꯤꯁꯦ ꯑꯩꯈꯣꯏꯅ ꯂꯦꯝꯅ ꯇꯝꯍꯟꯅꯕ ꯍꯣꯠꯅꯕꯁꯦ ꯀꯩꯗꯧꯒꯅꯤ? ꯃꯥꯅ ꯊꯤꯌꯦꯕ꯫ ꯑꯗꯨ ꯃꯥꯅ ꯊꯤꯔꯒ ꯃꯥꯅ ꯉꯁꯥꯏꯒꯤ ꯑꯉꯥꯡꯁꯤꯡꯗꯨꯅ ꯑꯩꯈꯣꯏ ꯃꯦꯗꯤꯀꯦꯜ ꯇꯝꯅꯕ, ꯑꯩꯈꯣꯏ ꯗꯦꯟꯇꯦꯜ ꯇꯝꯅꯕ, ꯑꯩꯈꯣꯏꯒꯤ ꯅꯔꯁꯤꯡꯗ ꯇꯝꯅꯕ, ꯑꯗꯒꯤ ꯑꯩꯈꯣꯏꯒꯤ ꯂꯦꯕꯣꯔꯦꯇꯔꯤ, ꯑꯩꯈꯣꯏꯒꯤ ꯇꯦꯛꯅꯤꯁꯤꯌꯥꯟ ꯀꯣ, ꯑꯗꯨꯒꯤ ꯇꯝꯅ ꯇꯣꯉꯥꯟ ꯇꯣꯉꯥꯟ ꯇꯣꯉꯥꯟꯕ ꯃꯌꯥꯝꯁꯤ ꯃꯥꯅ ꯁꯤ ꯊꯤꯔꯒ ꯃꯥꯅ ꯇꯝꯍꯟꯕ ꯍꯧꯔꯦ ꯍꯥꯏꯅ ꯃꯥꯒꯤ ꯐꯣꯇꯣ ꯊꯥꯗꯣꯛꯇꯅ ꯑꯗꯨꯒꯤ ꯁꯥꯇ꯭ꯔꯗꯨ ꯂꯩꯔꯤꯑꯕ꯫ ꯑꯗ ꯃꯃꯥ ꯃꯄꯥꯁꯤꯡꯅ ꯑꯗꯨꯒꯤꯗꯨ ꯊꯋꯥꯏ ꯌꯥꯎꯕꯤꯌꯨ꯫ ꯑꯗꯨꯒ ꯃꯥꯅ ꯁꯤꯒꯤ ꯃꯥ ꯂꯥꯏꯔꯤꯛ ꯇꯝꯕꯒꯤ ꯃꯆꯥꯛꯇꯨ ꯂꯣꯏꯅ ꯍꯨꯟꯗꯅ ꯃꯣꯏꯅ ꯇꯧꯒꯅꯤ꯫ ꯑꯗꯨꯒ ꯂꯩꯕꯒꯤ ꯃꯥꯒꯤ ꯔꯦꯟꯒꯨꯝꯕ ꯀꯩꯒꯨꯝꯕ ꯈꯔꯗꯗꯤ ꯏꯃꯨꯡ ꯃꯅꯨꯡꯅ ꯈꯔ ꯄꯨꯕꯒꯤ ꯑꯄꯤꯛꯄ ꯈꯔꯗꯤ ꯄꯨꯒꯅꯤ ꯍꯥꯏꯌꯦꯕ꯫ ꯑꯗꯨꯒꯤꯗꯃꯛꯇ ꯑꯩꯗꯤ ꯀꯥꯎꯈ꯭ꯔꯦ꯫ ꯃꯥꯅ ꯀ꯭ꯂꯥꯁꯤꯛ ꯒꯥꯟꯙꯤꯗꯔ ꯀꯥꯏꯗꯅꯣ ꯑꯃ꯫ ꯃꯥꯅꯦ, ꯑꯣꯖꯥ꯫ ꯑꯧ, ꯑꯧ, ꯍꯌꯦꯡꯂ? ꯗꯦꯠ 13ꯒ 14꯫ 13ꯒ 14ꯒꯤꯗꯣ꯫ ꯍꯣꯏ, ꯁꯥꯔ꯫ ꯑꯗꯨꯗ ꯑꯗꯨꯒꯤ ꯑꯩꯈꯣꯏꯒꯤ ꯃꯤꯡ ꯆꯟꯕꯒꯤ ꯄ꯭ꯔꯣꯒ꯭ꯔꯥꯝ ꯄꯥꯡꯊꯣꯛꯀꯅꯤ꯫ ꯑꯗꯨꯗ ꯑꯩꯈꯣꯏ ꯃꯔꯤ ꯂꯩꯅꯕꯁꯤꯡꯅ ꯑꯩꯈꯣꯏ ꯃꯥꯅ ꯑꯗꯨꯗ ꯃꯤꯡ ꯆꯟꯅꯤꯡꯕ ꯇꯝꯅꯤꯡꯕ ꯃꯌꯥꯝ ꯄꯨꯝꯅꯃꯛ ꯂꯥꯛꯎ ꯍꯥꯏꯅ ꯁꯤ ꯄꯕ꯭ꯂꯤꯛ ꯗꯣꯃꯦꯟꯗ ꯊꯝꯃꯒ ꯇꯧꯔꯤꯕ꯫ ꯍꯣꯏ, ꯁꯥꯔ꯫ ꯌꯥꯝꯅ ꯁꯤ ꯑꯩꯈꯣꯏ ꯔꯤꯁꯤꯄꯤꯌꯥꯒꯨꯝꯕ ꯑꯩꯈꯣꯏꯒꯤ ꯀꯩꯁꯨ ꯂꯥꯏꯔꯈ꯭ꯔꯕꯀꯣ, ꯃꯥꯂꯦꯝ ꯂꯩꯕꯥꯛ ꯃꯌꯥꯝꯁꯨ ꯑꯩꯈꯣꯏ ꯃꯅꯤꯄꯨꯔꯗ ꯎꯇꯦꯛ ꯃꯅꯨꯡꯗ ꯌꯥꯎꯍꯟꯗꯅ, ꯅꯣꯠ ꯆꯕꯨꯟꯗ ꯌꯥꯎꯍꯟꯗꯅ, ꯍꯤ ꯃꯦꯟꯒꯤ ꯃꯌꯨꯝ ꯁꯥꯗꯅ, ꯑꯇꯥꯡꯕ ꯒꯥꯔꯤ ꯇꯣꯡꯉ ꯇꯣꯡꯉ ꯁꯤ ꯃꯣꯏꯒꯤ ꯃꯌꯥꯝꯁꯤꯒꯤ ꯅꯨꯡꯉꯥꯏꯕ ꯃꯌꯥꯝꯗꯨꯒꯤ ꯁꯨꯝꯕꯒꯤ ꯃꯄꯥꯎꯒꯤ ꯃꯌꯥꯝꯒꯤ ꯇꯥꯕꯤꯔꯕ꯭ꯔꯕ? ꯃꯤꯌꯥꯝꯒꯤꯗꯃꯛ ꯋꯥꯔꯕ ꯃꯌꯥꯝꯁꯤꯒꯤꯗꯃꯛꯇ ꯇꯥꯕꯤꯔꯕ꯭ꯔꯕ? ꯁꯤ ꯑꯩꯈꯣꯏꯒꯤ ꯆꯦꯡ ꯕꯣꯔꯥ ꯑꯃ, ꯊꯨꯝ ꯄꯤꯀꯦꯠ ꯑꯃ ꯄꯥꯡꯗꯕ ꯌꯥꯎꯔꯤꯑꯕꯀꯣ꯫ ꯑꯗꯨꯃꯥꯏꯅ ꯔꯤꯁꯤꯄꯤꯌꯥꯗ ꯌꯦꯡꯉꯨ, ꯍꯦꯛ ꯂꯥꯏꯔꯤꯛ ꯇꯝꯕꯗ ꯃꯤꯒꯤ ꯏꯗꯨꯀꯦꯁꯟ ꯁꯦꯛꯇꯔꯗ ꯅꯤꯡꯕ ꯀꯥꯏꯗꯅ ꯂꯣꯏ ꯂꯩꯔꯕ, ꯁꯤꯒꯤꯗ ꯃꯣꯏꯒꯤ ꯔꯤꯂꯤꯐ ꯀꯦꯝꯞꯇ ꯂꯩꯔꯤꯕ ꯑꯉꯥꯡꯁꯤꯡ ꯃꯌꯥꯝ ꯄꯨꯝꯅꯃꯛꯇꯤ ꯇꯦꯂꯦꯟ ꯂꯩꯕ ꯌꯥꯎꯔꯤꯑꯕ꯫ ꯄꯨꯝꯅꯃꯛꯇꯣ ꯃꯥꯅ ꯅꯣꯏꯒꯤꯗꯃꯛꯇ ꯑꯩ ꯂꯩꯔꯤ, ꯑꯩ ꯁꯨꯃꯥꯏꯅ ꯇꯧꯔ ꯁꯤꯗꯤ ꯑꯩ ꯂꯝꯕꯤ ꯑꯃ ꯑꯩ ꯐꯥꯠꯇꯨꯅ ꯂꯩꯔꯦ, ꯁꯤ ꯍꯥꯏꯔꯨꯔꯒ ꯃꯥꯅ ꯁꯤ ꯇꯧꯗꯣꯔꯤꯕ ꯑꯩ꯫ ꯍꯣꯏ, ꯁꯥꯔ꯫ ꯇꯥꯡ 13 ꯀꯣ, ꯁꯤ ꯇꯧꯔꯒ ꯃꯌꯥꯝ ꯄꯨꯝꯅꯃꯛ ꯃꯤꯡ ꯆꯟꯕ ꯈꯣꯠꯄ ꯇꯧꯗꯣꯔꯤꯕ꯫ ꯑꯁꯤ ꯌꯥꯝ ꯊꯥꯒꯠꯅꯤꯡꯉꯥꯏꯅꯤ꯫ ꯑꯗꯨꯅ ꯔꯤꯁꯤꯄꯤꯌꯥꯒꯨꯝꯕ ꯃꯌꯥꯝ ꯄꯨꯝꯅꯃꯛꯁꯨ ꯊꯣꯛꯄ ꯌꯥꯏ, ꯊꯣꯛꯄꯤꯔꯛꯄ ꯌꯥꯏ꯫ ꯑꯗꯨꯅ ꯑꯩꯅ ꯁꯤꯈꯤꯕ ꯃꯇꯝꯗ ꯑꯩꯅ ꯇꯥꯜꯂꯝꯕ ꯂꯟ ꯊꯨꯝ ꯃꯌꯥꯝ ꯑꯃ ꯀꯩꯁꯨ ꯄꯨꯔꯣꯏ, ꯂꯣꯏꯅ ꯆꯠꯈꯤꯅꯤ꯫ ꯑꯗꯨꯅꯗꯤ ꯑꯩꯅ ꯍꯧꯖꯤꯛ ꯑꯩꯈꯣꯏꯅ ꯃꯤꯌꯥꯝꯒꯤꯗꯃꯛꯇ ꯐꯅꯕ ꯍꯣꯠꯅꯕ ꯍꯥꯏꯕꯁꯦ ꯑꯩꯈꯣꯏꯅ ꯃꯊꯥ ꯇꯥꯕ ꯑꯩꯈꯣꯏꯒꯤ ꯑꯗꯨꯒꯤ ꯂꯩꯁꯤ꯫ ꯉꯁꯤ ꯑꯩꯈꯣꯏ ꯇꯣꯡꯉꯤꯕ ꯑꯦꯔꯣꯄ꯭ꯂꯦꯟ, ꯆꯠꯂꯤꯕ ꯒꯥꯔꯤ ꯅꯨꯡꯂꯤ, ꯂꯣꯔꯤ ꯃꯌꯥꯝ ꯄꯨꯝꯅꯃꯛ ꯃꯌꯥꯝꯁꯦ, ꯑꯈꯪ ꯑꯍꯩ ꯃꯌꯥꯝ ꯄꯨꯝꯅꯃꯛꯁꯤꯅ ꯑꯩꯈꯣꯏ ꯁꯦꯝꯕꯤꯔꯝꯃꯒ ꯇꯧꯕꯤꯔꯝꯃꯒꯅ ꯃꯣꯏꯒꯤꯗꯃꯛꯇꯅꯤ ꯆꯠꯈ꯭ꯔꯤꯁꯦ꯫ ꯑꯗꯨꯅꯅꯤ ꯃꯣꯏꯒꯤ ꯃꯄꯣꯛ ꯀꯨꯝꯑꯣꯟꯗ ꯑꯩꯈꯣꯏ ꯂꯩ ꯀꯠꯇꯅ ꯇꯧꯔꯤ ꯃꯌꯥꯝ ꯄꯨꯝꯅꯃꯛ ꯑꯁꯦ꯫ ꯈꯨꯗꯝ ꯑꯣꯏꯅ ꯍꯥꯏꯔ ꯑꯩꯈꯣꯏ ꯃꯦꯗꯥꯝ ꯀꯨꯔꯤꯗꯨꯅ ꯌꯦꯡꯉꯨ, ꯔꯦꯗꯤꯌꯝ ꯄꯨꯊꯣꯛꯑꯝꯃꯤ ꯍꯥꯏꯔꯦ꯫ ꯃꯦꯗꯥꯝ ꯀꯨꯔꯤꯕꯨ ꯍꯧꯖꯤꯛ ꯑꯩꯈꯣꯏꯅ ꯍꯧꯖꯤꯛ ꯌꯦꯡꯉꯨ꯫ ꯑꯗꯨ ꯃꯤꯗꯤ ꯆꯠꯈꯤꯕ ꯃꯇꯝꯗ ꯃꯥꯂꯦꯝ ꯀꯥꯟꯅꯅꯕ ꯊꯕꯛ ꯇꯧꯔꯝꯃꯦꯕ꯫ ꯑꯩꯈꯣꯏꯗꯤ ꯏꯁꯥ ꯆꯠꯈꯤꯅꯤ, ꯑꯗꯨ ꯂꯣꯏꯔꯦ꯫ ꯑꯩꯅ ꯀꯩꯗꯧꯔꯝꯃꯤ? ꯎ ꯄꯥꯝꯕꯤ ꯑꯃ ꯊꯥꯔꯝꯃꯣꯏ꯫ ꯈꯨꯗꯝ ꯑꯣꯏꯅ ꯕꯟ ꯃꯍꯣꯠꯁꯣꯞ ꯂꯥꯛꯄ ꯃꯇꯝꯗ ꯑꯩꯈꯣꯏꯒꯤ ꯁꯤ ꯂꯩꯉꯥꯛ ꯄꯥꯏꯔꯤꯕ ꯃꯌꯥꯝ, ꯑꯇꯩ ꯑꯆꯧ ꯑꯁꯥꯡ ꯃꯌꯥꯝꯅ ꯀꯦꯃꯦꯔꯥꯒꯤ ꯃꯃꯥꯡꯗ ꯇꯥꯏ ꯄꯨꯜꯂꯀꯥꯟꯗ ꯄꯦꯔꯦꯒ ꯑꯣꯔꯣ ꯑꯣꯔꯣ ꯂꯩ ꯊꯥꯅꯤ, ꯑꯩꯈꯣꯏꯒꯤ ꯎ ꯊꯥꯅꯤ꯫ ꯎ ꯊꯥꯈꯤꯕ ꯅꯨꯃꯤꯠꯇꯒꯤꯗꯤ ꯍꯟꯅ ꯌꯦꯡꯕꯤꯔꯔꯣꯏ, ꯏꯁꯤꯡ ꯆꯥꯏꯕꯤꯔꯔꯣꯏ, ꯆꯥꯅꯕ ꯂꯩꯍꯥꯎ ꯍꯥꯞꯄꯤꯔꯔꯣꯏ, ꯐꯦꯟꯁꯤꯡ ꯈꯥꯕꯤꯔꯔꯣꯏ, ꯍꯤꯡꯉꯤ ꯍꯤꯡꯗꯦ ꯈꯪꯉꯔꯣꯏꯕ꯫ ꯑꯗꯨꯃꯥꯏꯅ ꯑꯩꯈꯣꯏ ꯇꯧꯁꯤꯟꯅꯕ ꯉꯥꯏꯍꯥꯛ ꯉꯥꯏꯍꯥꯛꯀꯤ ꯊꯕꯛ ꯇꯧꯁꯤꯟꯅꯕꯁꯦ ꯇꯧꯏ꯫ ꯑꯁꯤꯅ ꯑꯌꯥꯝꯕ ꯑꯣꯏꯌꯦꯕ꯫ ꯑꯗꯨꯅꯅꯤ ꯑꯗꯨ ꯂꯤꯁꯤꯄ꯭ꯔꯤꯌꯥ ꯌꯥꯝꯅ ꯏꯆꯥ ꯏꯕꯦꯝꯃ ꯌꯥꯝꯅ ꯅꯨꯡꯁꯤ꯫ ꯃꯥꯅ ꯇꯧꯊꯣꯔꯛꯏꯕ ꯊꯕꯛ ꯑꯁꯦ ꯃꯌꯥꯝ ꯄꯕ꯭ꯂꯤꯛ ꯗꯣꯃꯦꯟꯗ ꯇꯣꯛ ꯂꯥꯎꯅ ꯁꯤ ꯉꯝꯃꯦ, ꯑꯩꯅ ꯁꯤ ꯉꯝꯃꯦ, ꯁꯤ ꯇꯧꯖꯒꯦ ꯃꯌꯥꯝꯒꯤꯗꯃꯛꯇ ꯍꯥꯏꯕꯁꯦ ꯁꯤ ꯌꯥꯝꯅ ꯊꯥꯒꯠꯅꯤꯡꯉꯥꯏ ꯑꯣꯏ꯫ ꯑꯗꯣ ꯃꯌꯥꯝ ꯔꯤꯂꯤꯐ ꯀꯦꯝꯞꯇ ꯂꯩꯕꯤꯔꯕ ꯑꯋꯥ ꯑꯅꯥ ꯈꯥꯡ ꯂꯩꯕꯤꯔꯕ ꯃꯌꯥꯝ ꯄꯨꯝꯅꯃꯛꯁꯤꯡꯁꯨ ꯇꯦꯂꯦꯟ ꯂꯩꯕ ꯑꯗꯒꯤ ꯁꯨꯝꯕ ꯃꯥꯅ ꯍꯥꯏꯔꯤꯕ ꯂꯝꯁꯤꯗ ꯄꯥꯝꯕ ꯃꯍꯩꯔꯣꯏꯁꯤꯡ, ꯏꯆꯥꯁꯤꯡ, ꯏꯁꯨꯁꯤꯡ ꯃꯌꯥꯝ ꯌꯥꯎꯕꯤꯔꯒꯗꯤ ꯃꯌꯥꯝꯅ ꯒꯥꯏꯗ ꯇꯧꯕꯤꯔꯀꯥꯟꯗ ꯃꯁꯤꯗ ꯇꯝꯃꯀꯥꯟꯗ ꯃꯣꯏꯒꯤ ꯇꯨꯡꯒꯤ ꯑꯩꯈꯣꯏꯒꯤ ꯄꯨꯟꯁꯤꯗ ꯑꯐꯕ ꯑꯣꯏꯕ, ꯃꯣꯏꯅ ꯑꯐꯕ ꯃꯤ ꯑꯣꯏꯔꯒ ꯃꯣꯏꯅ ꯑꯃꯨꯛ ꯇꯨꯡꯂꯝꯆꯠꯀꯤꯗꯃꯛꯇ ꯁꯦꯝꯃꯝꯕ ꯌꯥꯕ ꯉꯝꯕ ꯑꯣꯏꯕ ꯉꯝꯅꯕꯒꯤꯗꯃꯛꯇ ꯍꯣꯠꯅꯃꯤꯟꯅꯁꯤ ꯍꯥꯏꯕꯁꯦ ꯑꯩ ꯊꯝꯖꯩ꯫ ꯑꯗꯨꯒ ꯂꯤꯁꯤꯄ꯭ꯔꯤꯌꯥ ꯃꯄꯣꯛ ꯈꯨꯗꯤꯡꯒꯤ ꯑꯐꯕ ꯑꯣꯏꯁꯅꯨ꯫ ꯅꯪꯅ ꯍꯤꯡꯉꯤꯉꯩ ꯃꯇꯝꯗꯁꯨꯀꯣ ꯃꯤꯑꯣꯏꯕ ꯈꯨꯟꯅꯥꯏꯒꯤꯗꯃꯛꯇ, ꯇꯨꯡꯂꯝꯆꯠꯀꯤꯗꯃꯛꯇ ꯑꯐꯕ ꯊꯕꯛ ꯇꯧꯕꯗ ꯃꯥꯏ ꯄꯥꯛꯁꯅꯨ, ꯇꯥꯏꯕꯪ ꯃꯄꯨꯅ ꯆꯥꯟꯕꯤꯁꯅꯨ ꯍꯥꯏꯕꯁꯦ ꯑꯩ ꯊꯝꯖꯒꯦ꯫ ꯌꯥꯝ ꯅꯨꯡꯉꯥꯏꯖꯩ ꯑꯣꯖꯥ꯫ ꯑꯣꯖꯥ, ꯂꯣꯏꯁꯤꯜꯂꯛꯄꯗ ꯑꯩꯈꯣꯏ ꯆꯍꯤ 75 ꯁꯨꯔꯕꯗꯤ ꯄꯣꯊꯥꯅꯕ ꯃꯣꯍꯟ ꯚꯒꯋꯠꯀꯤ ꯋꯥꯐꯝꯗ ꯑꯣꯄꯣꯖꯤꯁꯟꯅ PMꯗ ꯈꯨꯠ ꯊꯤꯜꯂꯛꯂꯦ ꯍꯥꯏꯕ ꯋꯥꯐꯝꯗꯨꯅꯤ ꯑꯣꯖꯥ꯫ ꯍꯥꯏꯔꯤꯕ ꯄꯥꯎꯁꯤꯗꯤ ꯀꯃꯥꯏꯅ ꯌꯦꯡꯕꯤ? ꯀꯩꯅꯣꯅꯤ, ꯑꯩꯈꯣꯏꯒꯤ RSS ꯀꯣ, ꯍꯣꯏ ꯑꯣꯖꯥ꯫ RSSꯀꯤ ꯑꯩꯈꯣꯏꯒꯤ ꯃꯤꯒꯤ ꯃꯣꯏ ꯂꯨꯆꯤꯡꯕꯅꯤ, ꯃꯣꯍꯟ ꯚꯒꯋꯠꯅꯤꯀꯣ꯫ ꯍꯣꯏ ꯑꯣꯖꯥ꯫ ꯑꯗꯨꯅ ꯃꯣꯏꯒꯤ BJPꯒꯤ RSSꯀꯤ ꯑꯩꯈꯣꯏ ꯆꯠꯅꯕ ꯄꯊꯥꯞ ꯃꯌꯥꯝ ꯑꯃ ꯃꯣꯏꯒꯤ ꯌꯥꯝ ꯐꯖꯕꯅꯤ, ꯂꯩꯔꯤꯕ ꯑꯆꯧꯕ ꯄꯣꯂꯤꯇꯤꯀꯦꯜ ꯄꯥꯔꯇꯤ ꯑꯃꯅꯤ꯫ ꯑꯗ RSS ꯍꯥꯏꯅ ꯃꯣꯏꯒꯤ ꯑꯗꯨ ꯌꯥꯎꯔꯤꯕ ꯃꯣꯏꯒꯤ BJPꯒꯤ ꯃꯣꯏꯒꯤ ꯄꯣꯂꯤꯇꯤꯁꯤꯌꯥꯟ ꯄꯥꯏꯔꯤꯕ, ꯐꯝ ꯄꯥꯏꯔꯤꯕ ꯃꯌꯥꯝꯁꯦ ꯃꯁꯥꯒꯤ ꯆꯍꯤ 75, 75 ꯁꯨꯕ ꯇꯥꯔꯒꯗꯤ ꯃꯥꯒꯤ ꯄꯣꯊꯥꯕꯒꯤ ꯃꯇꯝ ꯑꯩꯈꯣꯏꯒꯤ ꯁꯦꯅꯤꯌꯔ ꯁꯤꯇꯤꯖꯟꯗ ꯁꯦꯡꯉꯦ꯫ ꯑꯗꯨꯒꯤ ꯃꯥꯅ ꯂꯩꯉꯥꯛ ꯁꯥꯁꯣꯟ ꯇꯧꯕ ꯃꯇꯝ ꯑꯃꯗ ꯃꯥꯅ ꯌꯥꯝꯅ ꯐꯨꯜꯐꯤꯜ ꯑꯣꯏꯅ ꯇꯧꯕ ꯉꯝꯃꯔꯣꯏ꯫ ꯑꯗꯨꯅ ꯃꯣꯏꯒꯤ ꯆꯠꯅ ꯄꯊꯥꯞ ꯑꯃꯗ ꯃꯣꯏꯅ ꯄꯣꯊꯥꯔꯣ ꯍꯥꯏꯕꯅꯤ꯫ ꯑꯗꯨꯒ ꯚꯥꯔꯠꯀꯤ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏꯒꯤ ꯅꯔꯦꯟꯗ꯭ꯔ ꯃꯣꯗꯤꯁꯦ ꯑꯩꯈꯣꯏ ꯍꯟꯗꯛ ꯑꯩꯈꯣꯏ ꯆꯍꯤ ꯇꯥꯡ ꯑꯗꯨꯒꯤ ꯊꯥꯗꯨꯅ ꯍꯥꯏꯕ ꯉꯝꯗ꯭ꯔꯦꯀꯣ, ꯑꯩꯅ ꯀꯥꯎꯊꯣꯛꯈ꯭ꯔꯦ꯫ ꯑꯗꯨꯒ ꯍꯟꯗꯛ ꯆꯍꯤꯁꯤꯗ ꯃꯥ ꯆꯍꯤ 75 ꯁꯨꯔꯦꯅ ꯍꯥꯏꯕꯅꯤ꯫ ꯁꯨꯔꯅꯤ꯫ ꯑꯗꯨꯅ ꯃꯥꯅ ꯄ꯭ꯔꯥꯏꯝ ꯃꯤꯅꯤꯁꯇꯔ ꯑꯣꯏꯕ ꯃꯥꯒꯤ ꯔꯥꯖꯅꯤꯇꯤꯗꯒꯤ ꯄꯣꯊꯥꯕꯒꯤ ꯃꯇꯝ ꯑꯗꯨ ꯑꯣꯏꯔꯦ꯫ ꯑꯗꯨ ꯃꯁꯥꯅ ꯈꯪꯅ ꯑꯗꯨ ꯄꯣꯊꯥꯒꯗꯕꯅꯦꯅ ꯍꯥꯏꯕꯁꯤ ꯃꯣꯍꯟ ꯚꯒꯋꯠꯅ ꯍꯥꯏꯕꯅꯦꯕ꯫ ꯑꯗꯨ ꯁꯤꯗ ꯇꯥꯛꯅꯤꯡꯉꯥꯏ ꯀꯩꯝ ꯂꯩꯇꯦ꯫ ꯑꯩꯈꯣꯏ ꯏꯟꯗꯤꯌꯟ ꯍꯧꯖꯤꯛꯀꯤ ꯃꯣꯍꯟ ꯚꯒꯋꯠꯅ ꯐꯣꯡꯗꯣꯛꯈꯤꯕ ꯋꯥꯐꯝꯁꯤꯗ ꯑꯩꯈꯣꯏ ꯑꯣꯄꯣꯖꯤꯁꯟꯒꯤ ꯃꯥꯏꯀꯩꯗꯒꯤ, ꯀꯣꯡꯒ꯭ꯔꯦꯁꯀꯤ ꯃꯥꯏꯀꯩꯗꯒꯤ ꯌꯥꯝ ꯀꯟꯅ ꯄ꯭ꯔꯦꯁꯔꯁ ꯂꯥꯛꯄꯗꯒꯤ ꯃꯍꯥꯛꯀꯤ ꯋꯥꯐꯝꯗꯨ ꯁꯦꯡꯗꯣꯔꯛꯈꯤ ꯍꯥꯏꯕ ꯇꯥꯔꯦ꯫ ꯃꯣꯔꯣꯄꯟ ꯄꯦꯡꯒꯦꯂꯦꯗ ꯌꯨꯝꯐꯝ ꯑꯣꯏꯔꯒ ꯍꯥꯏꯔꯤꯕ ꯋꯥꯐꯝꯗꯨ ꯍꯥꯏꯈꯤꯕꯅꯤ, ꯑꯇꯣꯞꯄ ꯂꯨꯆꯤꯡꯕ ꯑꯃꯠꯇꯒ ꯃꯔꯤ ꯂꯩꯅꯗꯦ ꯍꯥꯏꯕ ꯋꯥꯐꯝꯁꯨ ꯃꯥꯅ ꯁꯦꯡꯗꯣꯔꯛꯈꯤ ꯍꯥꯏꯕ ꯇꯥꯔꯦ꯫ ꯃꯣꯍꯟ ꯚꯒꯋꯠꯅ? ꯍꯣꯏ, ꯑꯣꯖꯥ꯫ ꯍꯣꯏ, ꯍꯣꯏ, ꯑꯗꯨ ꯃꯥꯅ ꯑꯗꯨꯝ ꯁꯦꯡꯗꯣꯛꯄ ꯑꯣꯏꯔꯒꯁꯨ ꯃꯣꯏꯒꯤ ꯆꯠꯅ ꯄꯊꯥꯞ ꯑꯃ ꯂꯩꯔꯒꯗꯤ, ꯀꯟꯁꯇꯤꯇ꯭ꯌꯨꯁꯟ ꯂꯩꯔꯦ, ꯑꯗꯨ ꯃꯣꯏꯒꯤ RSS ꯆꯠꯅ ꯄꯊꯥꯞ ꯂꯣꯏ ꯂꯩꯔꯤꯅꯤꯀꯣ꯫ ꯑꯗꯨ ꯑꯣꯏꯔꯒꯗꯤ ꯚꯥꯔꯠꯀꯤ ꯄ꯭ꯔꯥꯏꯝ ꯃꯤꯅꯤꯁꯇꯔ ꯑꯣꯏꯔꯤꯕ ꯃꯤ ꯑꯃꯅ, ꯑꯗꯩ ꯌꯨꯅꯤꯌꯟ ꯃꯤꯅꯤꯁꯇꯔ ꯑꯣꯏꯕ ꯃꯤ ꯀꯥꯡꯕꯨ ꯑꯃꯅ ꯑꯗꯨꯗꯤ ꯁꯨꯡꯍꯥꯏ ꯍꯥꯏꯅꯕ ꯂꯩꯇꯅ ꯑꯗꯨꯗꯤ ꯏꯟꯕ ꯇꯥꯕꯅꯦꯕ꯫ ꯍꯣꯏ, ꯁꯥꯔ꯫ ꯑꯗꯨꯅ ꯑꯩꯈꯣꯏ ꯇ꯭ꯔꯥꯐꯤꯛ ꯔꯨꯜ ꯇꯧꯔꯒ ꯊꯨꯒꯥꯏꯔ ꯆꯠꯄꯗꯨꯗꯤ ꯌꯥꯄꯣꯠꯇꯦ꯫ ꯁ꯭ꯇꯣꯞ ꯍꯥꯏꯔ ꯊꯧꯖꯤꯜꯂꯨꯕꯗꯣ ꯑꯗꯨ ꯌꯥꯄꯣꯠꯇꯦꯕ꯫ ꯑꯗꯨꯃꯥꯏꯅ ꯑꯩꯈꯣꯏꯒꯤ ꯂꯨꯆꯤꯡꯕꯁꯤꯡꯁꯤꯅ ꯑꯐꯕ ꯂꯝꯕꯤꯗ ꯆꯠꯀꯅꯤ, ꯐꯖꯅ ꯐꯖꯅ ꯁꯪꯕꯤꯙꯥꯟꯒꯤ ꯉꯥꯛꯅ ꯆꯠꯀꯅꯤ, ꯂꯣꯕꯨ ꯃꯣꯏꯅ ꯏꯀꯥꯏ ꯈꯨꯝꯅꯒꯅꯤ, ꯑꯗꯨ ꯃꯣꯏꯒꯤ ꯑꯐꯕ ꯃꯇꯧꯗꯨꯅ ꯑꯩꯈꯣꯏꯅ ꯇꯝꯗꯣꯔꯤꯁꯦ꯫ ꯑꯗꯨꯒ ꯑꯆꯧꯕꯁꯤꯡ ꯑꯗꯩ ꯁꯛꯇꯤ ꯄꯥꯏꯔꯤꯕꯁꯤꯡꯅ ꯑꯩ ꯁꯛꯇꯤ ꯄꯥꯏꯔꯦ, ꯑꯩꯅ ꯉꯝꯃꯤ ꯍꯥꯏꯔꯒ ꯑꯔꯥꯟꯕ ꯊꯕꯛ ꯁꯨꯝ ꯁꯨꯝ ꯇꯧꯕ ꯇꯥꯔꯒꯗꯤ ꯀꯩꯗꯧꯕ ꯇꯧꯕ ꯇꯥꯗꯦ ꯍꯥꯏꯕꯅꯤꯀꯣ꯫ ꯑꯗꯩ ꯃꯌꯥꯝꯅ ꯃꯣꯏꯕꯨ ꯀꯩꯗꯧꯕꯗꯁꯨ ꯂꯨꯆꯤꯡꯕ ꯑꯃꯅꯦꯅ ꯃꯣꯏꯅ ꯀꯣꯛ ꯅꯣꯜꯂꯣꯏ, ꯃꯣꯏ ꯃꯇꯨꯡ ꯏꯜꯂꯣꯏ꯫ ꯂꯨꯆꯤꯡꯕ ꯍꯥꯏꯕꯁꯤꯗ ꯀꯠꯊꯣꯛꯄꯅ ꯃꯥꯡ ꯊꯥꯒꯗꯕꯅꯤ, ꯁꯤꯟꯁꯤꯌꯔꯤꯇꯤ, ꯗꯦꯗꯤꯀꯦꯠ, ꯑꯣꯅꯦꯁꯇꯤ ꯁꯤ ꯂꯩꯒꯗꯕꯅꯤ꯫ ꯑꯗꯨꯅ ꯑꯩꯈꯣꯏꯒꯤ ꯀꯩꯅꯣ RSSꯀꯤ ꯆꯠꯅ ꯄꯊꯥꯞ ꯂꯩꯔꯤꯕ ꯃꯌꯥꯝ ꯄꯨꯝꯅꯃꯛꯇꯣ, ꯃꯌꯥꯝ ꯄꯨꯝꯅꯃꯛ ꯃꯣꯏꯒꯤ ꯏꯟꯅ ꯆꯠꯄꯗꯨꯕꯨꯅꯤ ꯑꯐꯕ ꯀꯩꯅꯣ ꯍꯥꯏꯔꯤꯁꯦ꯫ ꯑꯗꯣ ꯑꯩ ꯁꯤ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ, ꯉꯁꯤ ꯑꯣꯖꯥꯒꯤ ꯆꯤꯜꯂ ꯃꯇꯝ ꯀꯌꯥ ꯀꯥꯏꯊꯣꯛꯄꯤꯔꯒ ꯉꯁꯤ ꯅꯣꯔꯠ ꯏꯁ ꯋꯤꯟꯗꯣ TVꯅ ꯁꯟꯗꯣꯛꯆꯔꯤꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯁꯔꯨꯛ ꯌꯥꯕꯤꯕꯒꯤꯗꯃꯛꯇ ꯑꯣꯖꯥꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯃꯤꯠꯌꯦꯡ ꯇꯥꯕꯤꯕ ꯄꯨꯝꯅꯃꯛꯄꯨꯁꯨ ꯑꯃꯨꯛ ꯍꯟꯅ ꯀꯣꯅꯨꯡ ꯏꯀꯥꯏ ꯈꯨꯝꯅꯕ ꯎꯠꯆꯕꯒ ꯂꯣꯏꯅꯅ ꯈꯨꯔꯨꯝꯖꯔꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ Welcome to Uttaranchal. ꯄꯩꯁꯥ ꯌꯥꯝꯅ ꯂꯩꯖꯗꯕ ꯃꯤꯁꯤꯡꯒꯤ, ꯍꯥꯏꯗꯤ ꯂꯥꯏꯔꯕꯁꯤꯡꯒꯤꯗꯃꯛꯇꯗꯤ ꯌꯥꯝꯅ ꯈꯨꯗꯣꯡ ꯆꯥꯏ꯫ ꯑꯩꯈꯣꯏꯅ ꯇꯨꯏꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯍꯣꯁꯄꯤꯇꯥꯜ ꯑꯃꯗ ꯗꯣꯛꯇꯔ ꯑꯃꯅ ꯃꯥꯏ ꯄꯥꯛꯅꯕ ꯍꯣꯠꯅꯔꯛꯄ ꯃꯇꯝꯗ ꯍꯩꯊꯣꯏ ꯁꯤꯡꯊꯣꯏꯔꯕ ꯄꯦꯔꯥꯃꯦꯗꯤꯛꯁ ꯑꯃꯗꯤ ꯍꯦꯜꯊ ꯀꯦꯌꯔ ꯇꯦꯛꯅꯤꯁꯤꯌꯟꯁꯤꯡꯒꯤ ꯑꯆꯧꯕ ꯊꯧꯗꯥꯡ ꯂꯩ꯫ JR Institute of Medical Sciencesꯇ degree ꯑꯃꯗꯤ Diploma in MLT, OTT, RIT, Diabetes Management, Clinical Nutrition ꯑꯁꯤꯅꯆꯤꯡꯕ ꯄꯦꯔꯥꯃꯦꯗꯤꯀꯦꯜꯒꯤ ꯐꯤꯜꯗ ꯌꯥꯝꯅ ꯊꯥꯛ ꯋꯥꯡꯂꯕ ꯑꯦꯖꯨꯀꯦꯁꯟ ꯑꯃꯗꯤ ꯍꯦꯟꯁ ꯑꯣꯟ ꯇ꯭ꯔꯦꯅꯤꯡ ꯄꯤꯖꯔꯤ꯫ ꯐꯥꯔꯃꯥꯁꯤ ꯀꯥꯎꯟꯁꯤꯜ ꯑꯣꯐ ꯏꯟꯗꯤꯌꯥꯅ ꯑꯦꯄ꯭ꯔꯨꯚ ꯇꯧꯔꯕ ꯐꯥꯔꯃꯥꯁꯤꯒꯤ ꯗꯤꯄ꯭ꯂꯣꯃꯥ ꯀꯣꯔꯁꯁꯨ ꯌꯥꯝꯅ ꯑꯐꯣꯔꯗꯦꯕꯜ ꯑꯣꯏꯕ ꯐꯤ ꯁ꯭ꯇ꯭ꯔꯛꯆꯔꯗ ꯄꯤꯖꯔꯤ꯫ ꯑꯩꯁꯦ ꯍꯧꯖꯤꯛ ꯍꯧꯖꯤꯛ ꯄꯦꯔꯥꯃꯦꯗꯤꯀꯦꯜꯒꯤ OTT ꯗꯤꯄꯥꯔꯠꯃꯦꯟꯗ ꯁꯦꯃꯤꯁꯇꯔ ꯑꯦꯛꯖꯥꯝ ꯊꯥꯖꯔꯤ꯫ ꯑꯩꯈꯣꯏꯗ ꯍꯣꯁꯇꯦꯜ ꯚꯤꯖꯤꯠꯀꯤ ꯈꯨꯗꯣꯡꯆꯥꯕ ꯑꯃ ꯂꯩꯔꯦꯀꯣ꯫ ꯑꯗꯨꯒ ꯑꯃꯅ ꯑꯩꯈꯣꯏꯅ ꯇꯨꯏꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯏꯁꯥꯒꯤ ꯂꯦꯕ ꯃꯇꯤꯛ ꯆꯥꯅ ꯂꯩꯕ, ꯂꯥꯏꯕ꯭ꯔꯦꯔꯤ ꯃꯇꯤꯛ ꯆꯥꯅ ꯂꯩꯕ ꯑꯃꯁꯨꯡ ꯍꯣꯁꯄꯤꯇꯥꯜ ꯃꯇꯤꯛ ꯆꯥꯅ ꯂꯩꯕꯅ ꯃꯔꯝ ꯑꯣꯏꯔꯒ ꯍꯣꯁꯄꯤꯇꯥꯜꯗ ꯑꯩꯈꯣꯏꯅ ꯍꯣꯁꯄꯤꯇꯥꯜ ꯚꯤꯖꯤꯠ ꯑꯗꯨꯝ ꯆꯠꯄ ꯐꯪꯉꯦ꯫ ꯑꯩꯈꯣꯏ ꯂꯣꯏꯖꯗ꯭ꯔꯒꯁꯨ ꯑꯗꯨꯝ ꯅꯔꯁꯁꯤꯡ, ꯗꯣꯛꯇꯔꯁꯤꯡꯅ ꯑꯩꯈꯣꯏꯗ ꯂꯤꯗ ꯇꯧꯕꯤꯔꯒꯀꯣ, ꯑꯩꯈꯣꯏꯗ ꯇꯥꯛꯄꯤꯗꯅ ꯌꯥꯝ ꯑꯦꯛꯁꯄꯔꯤꯌꯦꯟꯁ, ꯑꯗꯨꯒꯤ ꯑꯦꯛꯁꯄꯔꯤꯌꯦꯟꯁ ꯌꯥꯝ ꯂꯩꯖꯩ꯫ ꯑꯩꯅ ꯍꯧꯖꯤꯛ ꯐꯥꯎꯕ ꯁꯦꯀꯦꯟ ꯁꯦꯃꯤꯁꯇꯔ ꯇꯝꯃꯛꯄꯁꯤꯗ ꯑꯩꯉꯣꯟꯗ ꯀꯔꯤꯝꯇ ꯑꯋꯥꯠꯄ, ꯑꯋꯥꯕ ꯍꯥꯏꯗꯤ ꯀꯔꯤꯃꯠꯇ ꯂꯩꯇꯦ꯫ ꯀꯩꯒꯤꯅꯣ ꯍꯥꯏꯔꯀꯥꯟꯗ ꯑꯩꯈꯣꯏꯗ ꯑꯗꯨꯝ ꯐꯦꯁꯤꯂꯤꯇꯤꯁ ꯑꯗꯨꯝ ꯐꯪꯍꯜꯂꯤ, ꯂꯦꯕꯀꯤ ꯐꯦꯁꯤꯂꯤꯇꯤꯁ, ꯑꯗꯒꯤ ꯑꯩꯈꯣꯏꯅ ꯈꯪꯅꯤꯡꯕ, ꯍꯩꯅꯤꯡꯕ ꯄꯨꯝꯅꯃꯛ ꯍꯣꯁꯄꯤꯇꯥꯜ ꯆꯠꯂꯒ ꯑꯣꯏꯔꯣ, ꯂꯦꯕꯇ ꯆꯠꯂꯒ ꯑꯣꯏꯔꯣ, ꯑꯩꯈꯣꯏ ꯑꯗꯨꯝ ꯇꯧꯋꯦ꯫ ꯏꯟꯁꯇꯤꯇ꯭ꯌꯨꯠ ꯑꯁꯤꯅ ꯄꯤꯔꯤꯕ ꯈꯨꯗꯣꯡꯆꯥꯕ ꯑꯁꯤ ꯃꯌꯥꯝ ꯄꯨꯟꯅ ꯂꯧꯃꯤꯟꯅꯁꯤ, ꯄꯨꯟꯅ ꯇꯝꯃꯤꯟꯅꯁꯤ꯫ ꯈꯨꯗꯣꯡꯆꯥꯕ ꯃꯌꯥꯝꯁꯨ ꯂꯧꯃꯤꯟꯅꯁꯤ, ꯃꯌꯥꯝꯁꯨ ꯄꯨꯟꯅ ꯇꯝꯃꯤꯟꯅꯁꯤ꯫ ꯐ꯭ꯔꯤ ꯀꯥꯎꯟꯁꯦꯂꯤꯡ ꯁꯦꯁꯟ ꯑꯃꯁꯨꯡ ꯗꯥꯏꯔꯦꯛ ꯑꯦꯗꯃꯤꯁꯟꯒꯤꯗꯃꯛ ꯃꯈꯥꯗ ꯄꯤꯔꯤꯕ ꯅꯝꯕꯔ ꯑꯁꯤꯗ ꯀꯣꯜ ꯇꯧꯕꯤꯗꯨꯅ ꯈꯨꯗꯣꯡꯆꯥꯕ ꯑꯁꯤ ꯂꯧꯕꯤꯌꯨ꯫ ꯆꯍꯤ ꯈꯨꯗꯤꯡꯒꯤ ꯃꯤꯑꯣꯏ ꯂꯤꯁꯤꯡ ꯀꯌꯥ ꯅꯤꯠ ꯑꯦꯛꯖꯥꯝꯗ ꯀ꯭ꯋꯥꯂꯤꯐꯥꯏꯗ ꯑꯣꯏꯔꯒꯁꯨ ꯁꯨꯞꯅꯇꯒꯤ ꯃꯤꯑꯣꯏ ꯈꯔꯗꯃꯛ ꯒꯣꯔꯃꯦꯟ ꯁꯦꯂꯦꯛꯁꯟ ꯐꯪꯗꯨꯅ MBBS ꯇꯝꯕꯒꯤ ꯈꯨꯗꯣꯡꯆꯥꯕ ꯐꯪꯉꯤ꯫ ꯂꯦꯝꯍꯧꯔꯤꯕ ꯅꯤꯠ ꯀ꯭ꯋꯥꯂꯤꯐꯥꯏꯗ ꯑꯣꯏꯔꯕ ꯁ꯭ꯇꯨꯗꯦꯟꯠꯁꯤꯡꯗ ꯋꯥꯍꯪ ꯈꯔ ꯂꯥꯛꯑꯦ꯫ ꯃꯈꯣꯏꯅ MBBS ꯇꯝꯕꯒꯤ ꯃꯪꯂꯥꯟꯁꯤ ꯃꯪꯐꯥꯎꯅꯔꯣꯏꯗ꯭ꯔꯥ? ꯃꯈꯣꯏꯒꯤꯗꯃꯛ ꯂꯝꯕꯤ ꯑꯃꯠꯇ ꯂꯩꯇ꯭ꯔꯕ꯭ꯔꯥ? ꯂꯥꯏꯔꯕ ꯃꯍꯩꯔꯣꯏꯁꯤꯡꯅ ꯀꯔꯝꯅ MBBS ꯇꯝꯕ ꯌꯥꯒꯅꯤ? ꯐꯣꯔꯦꯟꯗ ꯆꯠꯇꯨꯅ MBBS ꯇꯝꯅꯔꯤꯁꯦ ꯀꯌꯥꯒꯤ ꯃꯇꯤꯛ ꯂꯨꯕꯒꯦ ꯍꯥꯏꯕꯅꯆꯤꯡꯕ ꯋꯥꯍꯪ ꯃꯌꯥꯝ ꯂꯥꯛꯑꯦ꯫ ꯋꯥꯍꯪꯁꯤꯡꯁꯤꯒꯤ ꯄꯥꯎꯈꯨꯝ ꯑꯗꯨ ꯄꯨꯗꯨꯅ ꯂꯥꯛꯆꯔꯦ ꯑꯗꯣꯝꯅ ꯅꯤꯠꯄꯨ ꯀ꯭ꯋꯥꯂꯤꯐꯥꯏꯗ ꯑꯣꯏꯔꯕ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯒꯣꯔꯃꯦꯟ ꯀꯣꯂꯦꯖ ꯀꯌꯥ ꯑꯃꯗ ꯑꯦꯗꯃꯤꯁꯟ ꯇꯧꯕꯒꯤ ꯈꯨꯗꯣꯡꯆꯥꯕ ꯑꯗꯨ ꯄꯨꯗꯨꯅ ꯂꯥꯛꯆꯔꯤ꯫ ꯁꯦꯜꯒꯤ ꯈꯨꯗꯣꯡꯆꯥꯗꯕ ꯃꯍꯩꯔꯣꯏꯁꯤꯡꯅ ꯑꯦꯖꯨꯀꯦꯁꯟ ꯂꯣꯟꯒꯤ ꯃꯇꯦꯡ ꯂꯧꯗꯨꯅ MBBS ꯇꯝꯕꯒꯤ ꯈꯨꯗꯣꯡꯆꯥꯕꯁꯨ ꯂꯩꯖꯒꯅꯤ꯫ ꯆꯍꯤ 20 ꯍꯦꯟꯅ ꯃꯍꯩꯔꯣꯏ ꯂꯤꯁꯤꯡ ꯀꯌꯥ ꯔꯁꯤꯌꯥ, ꯆꯥꯏꯅꯥ, ꯀꯖꯛꯁꯇꯥꯟ, ꯎꯖꯕꯦꯀꯤꯁꯇꯥꯟ ꯑꯃꯗꯤ ꯕꯪꯒ꯭ꯂꯥꯗꯦꯁ ꯌꯥꯎꯅ ꯇꯣꯉꯥꯟ ꯇꯣꯉꯥꯟꯕ ꯂꯩꯕꯥꯛꯁꯤꯡꯗ MBBS ꯑꯦꯗꯃꯤꯁꯟꯗ ꯃꯥꯡꯖꯤꯜ ꯊꯥꯅ ꯃꯇꯦꯡ ꯄꯥꯡꯗꯨꯅ ꯂꯥꯛꯂꯕ JR international education ꯀꯟꯁꯜꯇꯦꯟꯗ ꯂꯦꯡꯁꯤꯟꯕꯤꯔꯣ꯫ FMGE ꯅꯠꯇ꯭ꯔꯒ ꯅꯦꯛ ꯑꯦꯛꯖꯥꯝꯒꯤꯗꯃꯛ ꯐꯥꯎꯟꯗꯦꯁꯟ ꯀꯣꯆꯤꯡ ꯐꯦꯁꯤꯂꯤꯇꯤꯁꯨ ꯂꯩꯒꯅꯤ꯫ ꯑꯗꯨꯒ ꯏꯟꯇꯥꯌꯔ ꯅꯣꯔꯠ ꯏꯁ ꯃꯅꯨꯡꯗ ꯕꯦꯁ FMGE exam results ꯄꯨꯊꯣꯛꯇꯨꯅ ꯂꯥꯛꯂꯤꯕ ꯀꯟꯁꯜꯇꯦꯟꯁꯤ ꯑꯃꯅꯤ꯫ ꯑꯀꯨꯞꯄ ꯗꯤꯇꯦꯜꯒꯤꯗꯃꯛ ꯄꯤꯔꯤꯕ ꯅꯝꯕꯔꯁꯤꯗ ꯀꯣꯟꯇꯦꯛ ꯇꯧꯕꯤꯌꯨ ꯅꯠꯇ꯭ꯔꯒ ꯅꯣꯔꯠ ꯏꯁ ꯋꯤꯟꯗꯣ TV ꯕꯤꯜꯗꯤꯡꯗ ꯂꯦꯡꯁꯤꯟꯕꯤꯔꯣ꯫